ꯃꯊꯥꯏ ꯊꯥꯏꯅ ꯃꯃꯥꯡꯉꯩꯒꯤ ꯋꯥꯔꯤ ꯑꯃꯅꯤ꯫ ꯃꯇꯝ ꯑꯁꯤꯗ ꯇꯣꯂꯦꯟ ꯀꯧꯕ ꯅꯨꯄꯥ ꯑꯃꯒꯤ ꯃꯆꯥꯅꯨꯄꯤ ꯑꯅꯤꯈꯛ ꯂꯩꯔꯝꯃꯤ꯫ ꯃꯆꯥꯅꯨꯄꯤ ꯑꯍꯜꯒꯤ ꯃꯃꯤꯡꯅ ꯂꯤꯛꯂꯥꯏ ꯍꯥꯏꯅ ꯀꯧꯔꯝꯃꯤ, ꯑꯗꯨꯒ ꯑꯇꯣꯝꯕꯤ ꯑꯁꯤꯒꯤ ꯃꯃꯤꯡꯅ ꯂꯩꯁꯤꯔꯦꯜ ꯍꯥꯏꯅ ꯀꯧꯔꯝꯃꯤ꯫ ꯂꯤꯛꯂꯥꯏꯅ ꯆꯍꯤ 3-4ꯃꯨꯛ ꯁꯨꯔꯛꯄ ꯃꯇꯝ ꯑꯗꯨꯋꯥꯏꯗ ꯃꯅꯥꯎꯅꯨꯄꯤ ꯂꯩꯁꯤꯔꯦꯜ ꯑꯁꯤꯕꯨ ꯑꯃꯨꯛ ꯇꯥꯏꯕꯪꯗ ꯐꯥꯎꯔꯔꯦ꯫ ꯂꯩꯁꯤꯔꯦꯜꯕꯨ ꯇꯥꯏꯕꯪ ꯑꯁꯤꯗ ꯐꯥꯎꯍꯜꯂꯝꯂꯒ ꯑꯄꯣꯛꯄꯤ ꯃꯃꯥ ꯃꯍꯥꯛꯇꯤ ꯅꯣꯡꯒꯥꯈ꯭ꯔꯦ꯫ ꯃꯇꯝ ꯑꯁꯤꯗꯒꯤ ꯍꯧꯗꯨꯅ ꯃꯃꯥ ꯌꯥꯎꯗꯅ ꯃꯄꯥ ꯈꯛꯇꯅ ꯅꯥꯎꯈꯣꯟꯕ ꯑꯉꯥꯡ ꯍꯥꯏꯕꯗꯨ ꯃꯆꯤꯟ ꯃꯅꯥꯎ ꯑꯅꯤꯅ ꯑꯣꯏꯔꯛꯂꯤ꯫ ꯃꯈꯣꯏ ꯃꯆꯤꯟ ꯃꯅꯥꯎ ꯑꯅꯤ ꯑꯁꯤ ꯃꯤꯀꯨꯞ ꯑꯃꯠꯇ ꯊꯥꯗꯣꯛꯅꯗꯦ, ꯌꯥꯝꯅ ꯅꯨꯡꯁꯤꯅꯖꯩ꯫ ꯃꯗꯨꯒꯤꯁꯨ ꯃꯊꯛꯇ ꯂꯤꯛꯂꯥꯏꯅ ꯃꯅꯥꯎꯅꯨꯄꯤꯕꯨ ꯂꯨꯅ ꯇꯧꯖꯕꯗꯤ ꯑꯉꯛꯄꯅꯤ꯫ ꯃꯃꯥ ꯃꯁꯛ ꯈꯪꯖꯍꯧꯗ꯭ꯔꯕꯤ ꯂꯩꯁꯤꯔꯦꯜꯅꯁꯨ ꯃꯆꯦ ꯑꯣꯏꯕꯤ ꯃꯉꯣꯟꯗ ꯌꯥꯝꯅ ꯀꯦꯖꯩ, ꯅꯥꯎꯊꯤ ꯁꯥꯖꯩ꯫ ꯅꯣꯡꯃ ꯅꯨꯃꯤꯗꯥꯡ ꯋꯥꯏꯔꯝ ꯑꯃꯈꯛꯅꯤ꯫ ꯈꯨꯜꯒꯤ ꯑꯉꯥꯡ ꯃꯌꯥꯝ ꯑꯃ ꯂꯝꯄꯥꯛ ꯑꯗꯨꯗ ꯁꯥꯟꯅꯗꯨꯅ ꯂꯩꯔꯔꯤ꯫ ꯃꯌꯥꯝ ꯃꯔꯛ ꯑꯗꯨꯗ ꯂꯤꯛꯂꯥꯏ ꯃꯆꯤꯟ ꯃꯅꯥꯎꯁꯨ ꯌꯥꯎꯔꯤ꯫ ꯑꯉꯥꯡ ꯃꯌꯥꯝ ꯑꯗꯨ ꯂꯝꯖꯦꯟ ꯆꯦꯜꯂꯤ꯫ ꯂꯩꯁꯤꯔꯦꯜꯁꯨ ꯆꯦꯜꯂꯤ꯫ ꯂꯤꯛꯂꯥꯏꯅ ꯅꯤꯡꯊꯧ ꯑꯣꯏꯔꯤꯕꯅꯤ ꯍꯥꯏꯗꯨꯅ ꯂꯩꯔꯤ꯫ ꯂꯩꯁꯤꯔꯦꯜ ꯃꯆꯦꯒꯤ ꯃꯅꯥꯛꯇ ꯃꯥꯅ ꯍꯥꯟꯅ ꯌꯧꯅꯅꯕ ꯆꯦꯜꯂꯤ꯫ ꯑꯗꯨꯕꯨ ꯃꯤꯅ ꯍꯥꯟꯈꯤꯒꯗꯧꯔꯦ꯫ ꯂꯩꯁꯤꯔꯦꯜ ꯆꯦꯜꯂꯤꯕꯗꯨ ꯆꯞ ꯂꯦꯞꯄꯤ꯫ ꯂꯤꯛꯂꯥꯏꯁꯨ ꯃꯅꯥꯎꯅ ꯂꯦꯞꯈꯤꯕ ꯑꯗꯨꯗ ꯄ꯭ꯔꯞ ꯄ꯭ꯔꯞ ꯆꯪꯁꯤꯜꯂꯛꯏ꯫ "ꯂꯩꯁꯤ, ꯀꯩꯗꯧꯔꯒꯦ?" ꯂꯩꯁꯤꯔꯦꯜ ꯅꯣꯛꯂꯛꯏ, ꯑꯗꯨꯒ ꯃꯆꯦꯕꯨ ꯐꯠ ꯁꯣꯛꯇꯨꯅ, "ꯑꯩꯅ ꯍꯥꯜꯂꯦ, ꯑꯩꯅ ꯍꯥꯜꯂꯦ꯫ ꯑꯩꯈꯣꯏ ꯆꯦꯗ ꯁꯣꯛꯄ ꯑꯩꯅ ꯍꯥꯜꯂꯦ꯫ ꯂꯝꯖꯦꯜ ꯑꯩꯅ ꯊꯣꯏꯔꯦ꯫" ꯂꯝꯖꯦꯜ ꯆꯦꯟꯃꯤꯟꯅꯔꯤꯕ ꯑꯉꯥꯡ ꯑꯇꯩꯗꯨ ꯁꯥꯎꯔꯛꯏ꯫ "ꯌꯥꯔꯣꯏ, ꯌꯥꯔꯣꯏ, ꯂꯩꯁꯤꯔꯦꯜꯅ ꯀꯗꯔ ꯇꯧꯔꯦ꯫ ꯑꯩꯈꯣꯏꯅ ꯂꯝꯖꯦꯜ ꯌꯥꯡꯕ ꯍꯦꯜꯂꯤ꯫" ꯂꯩꯁꯤꯔꯦꯜꯅ, "ꯅꯣꯏꯅ ꯍꯥꯟꯅ ꯄꯟꯊꯨꯡꯐꯝ ꯌꯧꯈ꯭ꯔꯁꯨ ꯅꯋꯥ ꯂꯧꯗꯦ, ꯑꯩꯅ ꯂꯝꯖꯦꯜ ꯊꯣꯏꯔꯦ꯫" "ꯂꯩꯁꯤ, ꯅꯪ ꯀꯗꯔ ꯇꯧꯒꯅꯨꯀꯣ꯫" "ꯅꯋꯥ ꯂꯧꯗꯦ, ꯅꯤꯡꯊꯧ ꯑꯣꯏꯔꯤꯁꯦ ꯑꯩꯈꯣꯏ ꯆꯦꯆꯦꯅꯤ꯫" ꯂꯤꯛꯂꯥꯏꯅ, "ꯂꯩꯁꯤ, ꯀꯩꯅꯣ ꯅꯪꯅ ꯇꯧꯔꯤꯁꯤꯕꯣ?" "ꯆꯦ, ꯅꯪꯁꯨ ꯃꯣꯏꯒꯤ ꯃꯤꯆꯪ ꯆꯪꯉꯕꯣ?" ꯑꯉꯥꯡ ꯑꯃꯅ, "ꯆꯦ ꯂꯤꯛꯂꯥꯏ, ꯅꯣꯏꯒꯤ ꯂꯩꯁꯤꯔꯦꯜꯁꯦ ꯀꯗꯔ ꯌꯥꯝ ꯇꯧꯏ, ꯃꯥ ꯇꯣꯛꯍꯜꯂꯁꯤ꯫" "ꯌꯥꯔꯣꯏ, ꯌꯥꯔꯣꯏ, ꯑꯩꯅ ꯐꯖꯅ ꯍꯥꯏꯒꯦ꯫ ꯃꯊꯪꯗꯒꯤꯗꯤꯅꯦ ꯃꯥ ꯀꯗꯔ ꯇꯧꯔꯔꯣꯏꯕ꯫ ꯍꯟꯗꯛꯇꯤ ꯃꯥꯅ ꯉꯝꯍꯜꯂꯁꯤꯀꯣ꯫ ꯂꯩꯁꯤ, ꯅꯪꯅ ꯉꯝꯃꯦ꯫ ꯂꯥꯛꯑꯣ, ꯂꯥꯛꯑꯣ, ꯁꯤꯗ ꯂꯩꯔꯨꯔꯣ, ꯂꯥꯛꯑꯣ꯫" ꯂꯩꯁꯤꯔꯦꯜ ꯌꯥꯝꯅ ꯋꯥꯔꯧ ꯆꯥꯎꯕ ꯑꯉꯥꯡ ꯑꯃꯈꯛꯁꯨ ꯑꯣꯏꯔꯝꯃꯤ꯫ ꯑꯗꯨꯅ ꯃꯍꯥꯛ ꯄꯩꯈ꯭ꯔꯦ꯫ "ꯑꯩ ꯇꯣꯛꯑꯦ꯫" "ꯂꯩꯁꯤ, ꯅꯪꯅ ꯉꯝꯂꯁꯤꯗꯤ, ꯁꯥꯎꯔꯅꯨꯕ꯫" "ꯆꯦ, ꯇꯣꯛꯅꯤꯡ ꯇꯣꯛꯆꯁꯅꯨ꯫" ꯂꯩꯁꯤꯔꯦꯜ ꯃꯤꯅ ꯃꯥꯒꯤ ꯃꯆꯦꯗꯒ ꯑꯗꯨꯝꯅ ꯋꯥ ꯍꯥꯏꯕ ꯑꯁꯤꯗ ꯃꯁꯥꯗ ꯌꯥꯝꯅ ꯈꯝꯕꯟꯖꯕ ꯑꯃ ꯐꯥꯎꯏ꯫ "ꯅꯪꯅ ꯑꯩꯈꯣꯏ ꯆꯦꯆꯦꯗ ꯆꯦꯆꯦ ꯀꯧꯏꯗꯣ ꯀꯩꯒꯤꯅꯣ ꯍꯥ? ꯑꯦ, ꯆꯦꯆꯦ ꯀꯧꯕ ꯌꯥꯗ꯭ꯔꯣ ꯍꯥꯏꯁꯦ?" "ꯌꯥꯗꯦ꯫ ꯆꯦꯆꯦꯗꯤ ꯑꯩꯅ ꯈꯛ ꯀꯧꯒꯗꯕꯅꯦ꯫ ꯅꯣꯏꯅꯗꯤ ꯀꯧꯕ ꯌꯥꯗꯦ꯫ ꯀꯧꯔꯁꯨꯅꯦ, ꯆꯦ ꯂꯤꯛꯂꯥꯏ ꯍꯥꯏꯅ ꯀꯧ꯫" ꯑꯉꯥꯡ ꯑꯇꯩꯁꯤꯡ ꯑꯗꯨꯅ, "ꯆꯦ ꯂꯤꯛꯂꯥꯏ, ꯅꯣꯏꯒꯤ ꯂꯩꯁꯤꯔꯦꯜꯁꯤꯗꯤ ꯃꯕꯨꯛ ꯌꯥꯝ ꯐꯠꯇꯦ꯫ ꯍꯌꯦꯡꯈꯩ ꯃꯥ ꯁꯨꯡꯌꯥꯎ ꯌꯥꯎꯍꯜꯂꯣꯏꯁꯤ꯫" ꯂꯤꯛꯂꯥꯏꯅ ꯃꯅꯥꯎꯅꯨꯄꯤꯗ ꯑꯣꯟꯁꯤꯟꯗꯨꯅ, "ꯂꯩꯁꯤ, ꯃꯌꯥꯝ ꯁꯥꯟꯅꯃꯤꯟꯅꯕꯗ ꯅꯪ ꯑꯗꯨꯃꯥꯏꯅ ꯇꯧꯅꯨꯕ꯫" ꯂꯤꯛꯂꯥꯏꯒꯤ ꯋꯥꯉꯥꯡ ꯑꯁꯤꯗ ꯃꯆꯦꯅ ꯃꯥꯒꯤ ꯋꯥꯗꯒꯤ ꯑꯇꯣꯞꯄ ꯋꯥꯅ ꯍꯦꯟꯅ ꯂꯨꯝꯅ ꯂꯧꯈ꯭ꯔꯕꯣꯏ ꯈꯟꯗꯨꯅ ꯄꯩꯊꯣꯛꯇꯨꯅ ꯂꯦꯞꯄꯤ꯫ ꯑꯉꯥꯡ ꯃꯌꯥꯝ ꯑꯗꯨ ꯑꯃꯨꯛ ꯁꯥꯟꯅꯕ ꯍꯧꯈ꯭ꯔꯦ꯫ ꯑꯗꯨꯕꯨ ꯂꯩꯁꯤꯔꯦꯜꯗꯤ ꯌꯥꯎꯔꯛꯎ ꯍꯥꯏꯕ ꯌꯥꯗꯦ꯫ ꯂꯤꯛꯂꯥꯏꯅꯗꯤ ꯃꯅꯥꯎꯅꯨꯄꯤꯅ ꯂꯦꯞꯂꯤꯕꯗꯨ ꯆꯨꯝꯅ ꯂꯦꯞꯂꯤꯕꯣꯏ ꯍꯥꯏꯅ ꯈꯟꯕꯅꯤ꯫ ꯑꯗꯨꯅ ꯉꯥꯏꯍꯥꯛꯇꯤ ꯀꯩꯁꯨ ꯍꯥꯏꯔꯨꯗ꯭ꯔꯦ꯫ ꯑꯁꯨꯝꯅ ꯇꯧꯕ ꯑꯁꯤꯗ ꯋꯥꯔꯧ ꯆꯥꯎꯕꯤ ꯂꯩꯁꯤꯗꯤ ꯃꯄꯤ ꯇꯨꯞ ꯇꯨꯞ ꯇꯥꯗꯨꯅ ꯀꯞꯄ ꯍꯧꯔꯛꯂꯦ꯫ ꯉꯥꯏꯍꯥꯛ ꯂꯩꯔꯒ ꯂꯤꯛꯂꯥꯏꯅ ꯍꯥꯏ, "ꯂꯩꯁꯤ, ꯂꯥꯛꯑꯣ, ꯍꯟꯗꯛꯇꯤꯅꯦ, ꯅꯪ ꯑꯃꯨꯛ ꯅꯤꯡꯊꯧ ꯑꯣꯏꯍꯟꯒꯦꯕ꯫" ꯂꯩꯁꯤꯔꯦꯜ ꯑꯗꯨ ꯈꯨꯝꯂꯛꯇꯦ꯫ ꯂꯤꯛꯂꯥꯏꯅ ꯆꯪꯁꯤꯟꯗꯨꯅ ꯌꯦꯡꯂꯨꯕ ꯃꯇꯝꯗꯗꯤ ꯃꯅꯥꯎꯅꯨꯄꯤꯅ ꯀꯞꯂꯤꯕꯗꯨ ꯎꯔꯦ꯫ "ꯂꯩꯁꯤ, ꯀꯩꯗꯧꯔꯒꯦ?" "ꯅꯪꯅ ꯃꯣꯏꯒꯤ ꯃꯤꯆꯪ ꯆꯪꯉꯤ ꯅꯠꯇ꯭ꯔꯥ?" "ꯀꯥꯏꯗ ꯆꯪꯉꯤꯕ ꯑꯩꯕꯣ?" "ꯑꯗꯨꯗꯤ ꯁꯥꯟꯅꯕ ꯇꯣꯛꯑꯣ꯫" ꯂꯤꯛꯂꯥꯏ ꯁꯥꯟꯅꯕ ꯑꯗꯨ ꯃꯥ ꯌꯥꯝꯅ ꯅꯨꯡꯉꯥꯏꯔꯤ, ꯑꯗꯨꯕꯨ ꯃꯅꯥꯎꯅꯨꯄꯤꯅ ꯀꯞꯄ ꯑꯁꯤꯗ ꯑꯉꯥꯡ ꯑꯇꯩ ꯑꯗꯨꯗ ꯑꯃꯨꯛ ꯑꯣꯟꯁꯤꯟꯗꯨꯅ, "ꯅꯣꯏ ꯃꯌꯥꯝ ꯁꯥꯟꯅꯍꯧꯔꯣꯀꯣ, ꯑꯩ ꯇꯣꯛꯑꯒꯦ꯫" "ꯌꯥꯔꯣꯏ, ꯌꯥꯔꯣꯏ, ꯅꯪ ꯉꯁꯤ ꯍꯦꯛ ꯇꯣꯛꯄꯗ ꯍꯌꯦꯡꯈꯩꯗꯤꯅꯦ ꯁꯥꯟꯅꯕ ꯁꯨꯡꯌꯥꯎ ꯌꯥꯎꯍꯜꯂꯣꯏ꯫" ꯃꯌꯥꯝꯅ ꯍꯥꯏꯔꯤꯕꯗꯨ ꯇꯥꯗꯅ ꯃꯅꯥꯎꯅꯨꯄꯤꯕꯨ ꯃꯈꯨꯠ ꯁꯝꯗꯨꯅ ꯌꯨꯝꯂꯣꯝꯗ ꯂꯥꯛꯏ꯫ ꯍꯧꯖꯤꯛꯇꯗ ꯂꯩꯁꯤꯔꯦꯜ ꯃꯣꯃꯣꯟ ꯅꯣꯛꯂꯛꯏ꯫ ꯂꯩꯍꯧꯔꯤꯕ ꯑꯉꯥꯡꯁꯤꯡ ꯑꯗꯨꯗ ꯑꯃꯨꯛ ꯑꯣꯟꯁꯤꯟꯗꯨꯅ ꯑꯃꯨꯛꯀꯁꯨ ꯁꯨꯒꯠꯂꯤ꯫ ꯑꯁꯨꯝ ꯇꯧꯅ ꯃꯆꯤꯜ ꯃꯅꯥꯎ ꯑꯅꯤꯗꯨ ꯃꯌꯨꯝꯗ ꯍꯟꯖꯤꯜꯂꯛꯂꯦ꯫ ꯃꯥꯡꯒꯣꯜꯗ ꯃꯄꯥ ꯇꯣꯂꯦꯟ ꯑꯗꯨ ꯐꯝꯂꯝꯃꯤ꯫ ꯂꯤꯛꯂꯥꯏꯅ, "ꯄꯥꯕ, ꯑꯩꯈꯣꯏ ꯂꯩꯁꯤꯁꯦ ꯀꯞꯄꯤꯕ꯫" "ꯏꯍꯦ, ꯀꯔꯤꯒꯤ ꯀꯞꯂꯤꯕꯅꯣꯅꯦ ꯏꯆꯥꯗꯤ?" "ꯑꯗꯨꯕꯨꯔꯣ ꯄꯥꯕ, ꯑꯩꯅ ꯂꯝꯖꯦꯜ ꯊꯣꯏꯒꯦ ꯌꯥꯗꯕꯒꯤ꯫" "ꯏꯍꯦ, ꯀꯅꯥꯅ ꯌꯥꯗ꯭ꯔꯤꯕ? ꯏꯄꯥꯅ ꯍꯌꯦꯡ ꯂꯣꯏꯅ ꯐꯨꯔꯒ ꯂꯣꯏꯔꯦꯗꯅ꯫" "ꯄꯥꯕ, ꯑꯩꯈꯣꯏ ꯂꯩꯁꯤꯁꯦ ꯃꯌꯥꯝ ꯁꯥꯟꯅꯃꯤꯟꯅꯕꯗ ꯀꯗꯔ ꯌꯥꯝꯅ ꯇꯧꯏ꯫" "ꯍꯩꯃꯥ, ꯏꯆꯥ ꯇꯣꯝꯕꯤꯕꯨ ꯀꯗꯔ ꯇꯧꯕ꯭ꯔꯅꯦ?" "ꯄꯥꯕ, ꯑꯩꯈꯣꯏ ꯆꯦꯆꯦꯁꯦ ꯑꯩꯒꯤ ꯈꯛꯀꯤꯅꯤꯀꯣ?" "ꯍꯣꯏꯅꯦ, ꯍꯣꯏꯅꯦ, ꯏꯆꯥꯒꯤꯅꯤ꯫ ꯏꯆꯥ ꯈꯛꯇꯒꯤ ꯆꯦꯆꯦꯅꯤꯅꯦ꯫ ꯀꯅꯥꯅ ꯅꯠꯇꯦ ꯍꯥꯏꯔꯤꯅꯣꯅꯦ?" "ꯀꯅꯥꯝ ꯍꯥꯏꯗꯦ꯫ ꯄꯥꯕ, ꯑꯩꯈꯣꯏ ꯂꯩꯁꯤꯒꯤ ꯃꯤꯆꯪ ꯆꯪꯕꯗ ꯑꯩꯗꯤꯅꯦ, ꯁꯥꯟꯅꯕꯒ ꯑꯃꯠꯇ ꯐꯪꯗ꯭ꯔꯕꯅꯤ꯫" "ꯅꯪ ꯁꯥꯟꯅꯅꯤꯡꯉꯗꯤ ꯁꯥꯟꯅꯖꯧꯅ꯫" "ꯅꯪꯅ ꯄꯩꯔꯒ?" "ꯄꯩꯕꯤꯔꯣꯏꯅ꯫" "ꯌꯥꯔꯦ, ꯌꯥꯔꯦ, ꯏꯆꯥ ꯑꯅꯤꯃꯛ ꯇꯣꯛꯂꯁꯤ꯫ ꯂꯥꯛꯑꯣ, ꯂꯥꯛꯑꯣ, ꯏꯄꯥꯒ ꯆꯥꯛ ꯊꯣꯡꯅꯅꯕ ꯇꯧꯔꯨꯔꯁꯤ꯫" "ꯍꯣꯏ ꯄꯥꯕ꯫" "ꯄꯥꯕ, ꯑꯩꯁꯨ ꯏꯟꯖꯥꯡ ꯁꯦꯝꯒꯦ꯫" "ꯍꯣꯏꯅꯦ, ꯍꯣꯏꯅꯦ꯫" "ꯑꯗꯨꯗꯤ ꯑꯩ ꯃꯔꯝ ꯃꯣꯛꯄ꯭ꯔꯥ ꯄꯥꯕ?" "ꯃꯣꯛꯏ, ꯏꯆꯥꯗꯤ ꯃꯔꯝ ꯌꯥꯝꯅ ꯃꯣꯛꯏ꯫" "ꯑꯗꯨꯒ ꯑꯩꯈꯣꯏ ꯆꯦꯆꯦꯗꯤ?" "ꯆꯦꯆꯦꯁꯨ ꯃꯣꯛꯏ꯫ ꯏꯆꯥ ꯑꯅꯤꯃꯛ ꯂꯣꯏꯅ ꯃꯔꯝ ꯃꯣꯛꯏ꯫" ꯋꯥꯐꯝ ꯑꯁꯤꯕꯨ ꯍꯥꯏꯗꯨꯅ ꯇꯣꯂꯦꯟꯅ ꯃꯆꯥ ꯑꯅꯤꯕꯨ ꯄꯨꯁꯤꯟꯗꯨꯅ ꯏꯃꯨꯡꯂꯣꯝꯗ ꯆꯪꯃꯤꯟꯅꯈ꯭ꯔꯦ꯫ ꯅꯨꯃꯤꯗꯥꯡꯒꯤ ꯆꯥꯛ ꯏꯁꯤꯡ ꯊꯣꯡꯗꯣꯛꯇꯨꯅ ꯆꯥꯊꯣꯛꯂꯦ꯫ ꯃꯆꯤꯜ ꯃꯅꯥꯎ ꯑꯅꯤꯗꯨ ꯃꯈꯣꯏꯒꯤ ꯀꯥꯗ ꯆꯪꯂꯛꯏ꯫ ꯂꯩꯁꯤꯔꯦꯜꯅ ꯐꯃꯨꯡ ꯐꯥꯅꯨꯡ ꯑꯗꯨꯕꯨ ꯀꯣꯏꯆꯥꯏ ꯆꯈꯥꯏꯕ ꯃꯈꯩ ꯁꯥꯟꯅꯔꯤ꯫ ꯂꯤꯛꯂꯥꯏꯅ, "ꯂꯩꯁꯤ, ꯅꯪ ꯑꯗꯨꯃꯥꯏꯅ ꯇꯧꯅꯨꯗ꯫ ꯑꯩ ꯂꯣꯏꯁꯤꯟꯕꯗ ꯌꯥꯝ ꯋꯥꯏꯀꯣ꯫" "ꯆꯤꯆꯦ, ꯅꯪꯁꯨ ꯁꯥꯟꯅꯁꯤ ꯂꯥꯛꯑꯣ꯫ ꯇꯨ, ꯃꯁꯤꯒꯤ ꯐꯩꯖꯨꯞ ꯀꯥꯟꯊ ꯑꯆꯧꯕꯁꯦ, ꯑꯁꯤꯗ ꯎꯆꯦꯛ ꯃꯀꯣꯟ ꯁꯥꯔꯒ ꯏꯕꯥꯅꯤ ꯎꯆꯦꯛ ꯄꯥꯏꯕꯤ ꯁꯥꯟꯅꯁꯤ꯫" "ꯂꯩꯁꯤ, ꯊꯦꯡꯉꯦꯕ, ꯍꯌꯦꯡ ꯑꯣꯏꯅ ꯁꯥꯟꯅꯔꯁꯤ꯫ ꯅꯪ ꯇꯥꯕ꯭ꯔꯥ? ꯇꯨ, ꯑꯋꯥꯡꯂꯣꯝꯗ ꯅꯣꯡ ꯈꯣꯡꯕꯒꯤ ꯈꯣꯟꯖꯦꯜ ꯑꯃ ꯂꯥꯞꯅ ꯇꯥꯔꯛꯏꯁꯦ꯫" "ꯑꯗꯨꯗꯤ ꯇꯨꯝꯃꯁꯤ ꯆꯤꯆꯦ, ꯍꯣꯔꯦꯟ ꯈꯥꯛꯄ ꯂꯥꯎꯕ ꯇꯧꯔꯛꯑꯗꯤ ꯑꯩꯗꯤ ꯇꯜꯂꯤ꯫" ꯑꯁꯤ ꯍꯥꯏꯗꯨꯅ ꯂꯩꯁꯤꯔꯦꯜ ꯑꯗꯨ ꯂꯣꯡꯅ ꯐꯠ ꯇꯥꯈꯤ꯫ ꯃꯥꯅ ꯆꯥꯏꯈꯥꯏꯔꯝꯕ ꯐꯩꯖꯨꯞ ꯑꯗꯨꯕꯨ ꯁꯦꯝꯖꯤꯟꯗꯨꯅ ꯂꯤꯛꯂꯥꯏꯅ ꯐꯤ ꯁꯨꯞꯆꯤꯟꯕꯤꯔꯛꯏ꯫ ꯑꯗꯨꯒ ꯂꯤꯛꯂꯥꯏꯗꯤ ꯏꯁꯤꯁꯤꯅ ꯇꯨꯝꯊꯣꯛꯈ꯭ꯔꯦ꯫ ꯂꯩꯁꯤꯔꯦꯜꯗꯤ ꯇꯨꯝꯕ ꯌꯥꯍꯧꯗ꯭ꯔꯦ꯫ ꯃꯥꯅ ꯈ꯭ꯋꯥꯏꯗꯒꯤ ꯀꯤꯖꯕꯁꯤ ꯑꯍꯤꯡꯗ ꯑꯈꯥꯛ ꯑꯔꯥꯎ ꯇꯧꯔꯛꯄ ꯑꯁꯤꯅꯤ꯫ ꯃꯗꯨꯒꯤ ꯋꯥꯈꯜꯗ ꯈꯟꯕꯗ ꯇꯨꯝꯕ ꯌꯥꯗ꯭ꯔꯦ꯫ ꯏꯁꯤꯁꯤꯅ ꯇꯨꯝꯂꯤꯕ ꯃꯆꯦ ꯂꯤꯛꯂꯥꯏꯗ ꯑꯃꯨꯛ ꯑꯣꯟꯁꯤꯟꯗꯨꯅ ꯇꯞꯅ ꯀꯧꯏ, "ꯆꯤꯆꯦ, ꯆꯤꯆꯦ, ꯍꯣ ꯆꯤꯆꯦ꯫" ꯑꯗꯨꯕꯨ ꯇꯥꯗꯦ꯫ ꯌꯥꯝꯅ ꯅꯨꯡꯉꯥꯏꯅ ꯇꯨꯝꯊꯈꯤꯕ ꯃꯇꯥꯡꯅꯤ꯫ ꯂꯩꯁꯤꯔꯦꯜ ꯃꯆꯦꯅ ꯇꯨꯝꯂꯤꯕꯗꯨ ꯀꯥꯏꯍꯟꯕ ꯑꯃꯨꯛ ꯅꯨꯡꯉꯥꯏꯇ꯭ꯔꯗꯨꯅ ꯇꯨꯃꯤꯟꯅ ꯂꯩ꯫ ꯑꯊꯥꯞꯄꯗ ꯈꯣꯡꯂꯝꯕ ꯅꯣꯡ ꯑꯗꯨꯁꯨ ꯈꯖꯤꯛ ꯈꯖꯤꯛꯇꯒꯤ ꯅꯛꯁꯤꯜꯂꯛꯂꯦ꯫ ꯃꯇꯧ ꯑꯁꯤꯗ ꯂꯩꯁꯤꯔꯦꯜꯗꯤ ꯑꯁꯨꯝ ꯑꯁꯨꯝ ꯀꯤꯕ ꯍꯧꯔꯛꯂꯦ꯫ "ꯆꯤꯆꯦ, ꯆꯤꯆꯦ, ꯆꯤꯆꯦ!" ꯂꯤꯛꯂꯥꯏ ꯎꯔꯣꯟ ꯁꯥꯔꯣꯟ ꯈꯨꯝꯂꯛꯏ꯫ "ꯀꯩꯗꯧꯔꯒꯦ ꯂꯩꯁꯤ?" "ꯀꯩꯝ ꯇꯧꯗꯦ, ꯁꯨꯝ ꯀꯧꯕꯅꯦ꯫" "ꯊꯦꯡꯉꯤꯁꯦ, ꯇꯨꯝꯃꯣꯕ꯫" ꯑꯁꯤ ꯍꯥꯏꯗꯨꯅ ꯃꯆꯦ ꯃꯍꯥꯛꯇꯤ ꯇꯨꯝꯊꯈ꯭ꯔꯦ꯫ ꯂꯩꯁꯤꯔꯦꯜ ꯑꯗꯨ ꯃꯃꯤꯠ ꯎꯏꯁꯤꯟꯗꯨꯅ ꯇꯨꯝꯕ ꯊꯦꯝꯃꯤ, ꯑꯗꯨꯕꯨ ꯌꯥꯗꯦ꯫ ꯃꯃꯤꯠ ꯑꯗꯨ ꯑꯃꯨꯛ ꯄꯥꯡꯊꯣꯛꯇꯨꯅ ꯀ꯭ꯔꯣꯛ ꯀ꯭ꯔꯣꯛ ꯑꯣꯠꯂꯤ꯫ ꯃꯇꯥꯡ ꯑꯁꯤꯗ ꯅꯣꯡ ꯆꯨꯕ ꯍꯧꯔꯛꯂꯦ꯫ ꯅꯣꯡꯊꯥꯡꯁꯨ ꯈꯪꯀꯨꯞ ꯈꯪꯀꯨꯞ ꯀꯨꯞꯂꯛꯏ꯫ ꯅꯣꯡꯊꯥꯡꯅ ꯈꯪꯀꯨꯞ ꯀꯨꯞꯂꯛꯄꯒꯤ ꯈꯣꯟꯖꯦꯜ ꯑꯁꯤꯗ ꯂꯩꯁꯤꯔꯦꯜ ꯑꯗꯨ ꯈꯪꯂꯥꯎ ꯂꯥꯎꯏ꯫ "ꯏꯃꯥ!" ꯅꯣꯡ ꯑꯗꯨꯅ ꯀꯟꯅ ꯆꯨꯔꯛꯄꯅ ꯃꯆꯥ ꯑꯇꯣꯝꯕꯤꯅ ꯂꯥꯎꯔꯤꯕꯗꯨ ꯇꯣꯂꯦꯟꯅ ꯇꯥꯗꯦ꯫ ꯂꯤꯛꯂꯥꯏꯁꯨ ꯅꯨꯡꯉꯥꯏꯅ ꯇꯨꯝꯂꯤ꯫ ꯂꯩꯁꯤꯔꯦꯜ ꯃꯥꯅ ꯐꯅ ꯀꯤꯖꯔꯕꯁꯨ ꯃꯆꯦꯅ ꯇꯨꯝꯂꯤꯕ ꯑꯗꯨꯕꯨ ꯀꯥꯏꯍꯟꯕ ꯄꯥꯝꯗ꯭ꯔꯗꯨꯅ ꯃꯆꯦꯒꯤ ꯃꯈꯨꯠ ꯑꯗꯨꯕꯨ ꯆꯦꯠꯅ ꯄꯥꯏꯁꯤꯟꯗꯨꯅ ꯑꯍꯤꯡ ꯑꯗꯨꯃ ꯂꯦꯟꯈ꯭ꯔꯦ꯫ ꯅꯣꯡꯃꯗꯒꯤ ꯅꯤꯅꯤ, ꯅꯤꯅꯤꯗꯒꯤ ꯍꯨꯝꯅꯤ, ꯇꯣꯂꯦꯟꯒꯤ ꯃꯆꯥ ꯑꯅꯤꯗꯨ ꯍꯝ ꯍꯝ ꯆꯥꯎꯔꯛꯂꯤ꯫ ꯃꯇꯝ ꯑꯗꯨ ꯈꯨꯜꯒꯤ ꯂꯥꯏ ꯍꯔꯥꯎꯕ ꯃꯇꯝ ꯑꯃꯈꯛꯅꯤ꯫ ꯇꯣꯂꯦꯟꯅ ꯃꯆꯥ ꯑꯅꯤꯒꯤꯗꯃꯛ ꯂꯥꯏꯕꯨꯡ ꯀꯥꯕꯗ ꯁꯦꯠꯅꯅꯕ ꯏꯟꯅꯅꯕ ꯆꯔꯩ ꯐꯤ ꯂꯩꯔꯨꯅꯕ ꯍꯥꯏꯔꯤ꯫ "ꯏꯆꯥ ꯑꯅꯤꯕꯨ ꯖꯒꯣꯏ ꯁꯥꯕꯗ ꯁꯦꯠꯅ ꯏꯟꯅꯅꯕ ꯆꯔꯩ ꯐꯤ ꯂꯩꯔꯕ꯭ꯔꯥꯅꯦ?" "ꯂꯩꯇ꯭ꯔꯤꯌꯦ ꯄꯥꯕ꯫" "ꯑꯗꯨꯗꯤ ꯅꯃꯥꯟꯅꯕꯤ ꯃꯌꯥꯝꯅ ꯑꯄꯥꯝꯕ ꯈꯟꯗꯨꯅ ꯂꯩꯅꯔꯤꯕꯁꯤ ꯅꯈꯣꯏꯒꯤꯁꯨ ꯈꯜꯂꯨꯔꯣꯗꯅ꯫ ꯁꯦ ꯁꯦ, ꯏꯆꯥꯇꯣꯟꯕꯤ, ꯁꯦꯜꯁꯦ ꯄꯥꯏꯔꯣꯁꯦ꯫" "ꯄꯥꯕ, ꯏꯆꯦꯗ ꯑꯣꯏꯅ ꯄꯤꯕꯤꯔꯣ꯫" "ꯏꯍꯦ, ꯅꯪꯅ ꯄꯥꯏꯔꯣ ꯀꯩꯗꯧꯒꯦ?" "ꯂꯩꯁꯤ, ꯅꯪ ꯑꯗꯨꯝ ꯄꯥꯏꯔꯣ ꯂꯥꯛꯑꯣ, ꯀꯩꯗꯧꯔꯒꯦ?" ꯃꯄꯥꯅ ꯄꯤꯔꯛꯂꯤꯕ ꯁꯦꯜ ꯑꯗꯨ ꯂꯩꯁꯤꯔꯦꯜꯅ ꯄꯥꯏꯗꯨꯅ ꯃꯈꯣꯏ ꯑꯅꯤꯗꯨ ꯀꯩꯊꯦꯜ ꯇꯝꯅ ꯆꯠꯂꯝꯃꯤ꯫ ꯂꯝꯕꯤꯗꯁꯨ ꯆꯠꯅ ꯆꯠꯅ ꯃꯈꯣꯏ ꯑꯅꯤ ꯑꯗꯨ ꯋꯥꯔꯤ ꯇꯧꯔꯤ꯫ "ꯏꯆꯦ, ꯐꯤꯗꯣ ꯆꯞ ꯃꯥꯟꯅꯕ ꯂꯩꯁꯤꯀꯣ?" "ꯎꯝ, ꯂꯩꯁꯤ꯫" ꯑꯁꯨꯝ ꯇꯧꯅ ꯃꯈꯣꯏ ꯑꯅꯤꯗꯨ ꯀꯩꯊꯦꯜ ꯌꯧꯔꯛꯂꯦ꯫ ꯀꯩꯊꯦꯜ ꯐꯝꯕꯤ ꯅꯨꯄꯤ ꯑꯃꯅ ꯑꯁꯨꯝꯅ ꯍꯥꯏ, "ꯅꯈꯣꯏ ꯑꯅꯤꯗꯤ ꯅꯆꯤꯟ ꯅꯅꯥꯎꯔꯣ? ꯅꯁꯛꯅ ꯐꯖꯔꯤꯕ, ꯁꯝꯅ ꯁꯥꯡꯂꯤꯕ?" "ꯃꯥꯅꯦ, ꯏꯅꯦ꯫" ꯂꯩꯁꯤꯔꯦꯜꯅ, "ꯑꯗꯣ ꯏꯅꯦ, ꯆꯔꯩ ꯐꯤ ꯑꯅꯤꯈꯛꯇ ꯌꯦꯡꯒꯦ, ꯂꯥꯏꯕꯨꯡ ꯀꯥꯕꯗ ꯏꯟꯅꯅꯕ꯫" ꯀꯩꯊꯦꯜ ꯐꯝꯂꯤꯕꯤ ꯅꯨꯄꯤ ꯑꯗꯨꯅ ꯆꯔꯩ ꯐꯤꯁꯤꯡ ꯑꯗꯨ ꯇꯤꯡꯊꯣꯛꯇꯨꯅ ꯌꯦꯡꯍꯜꯂꯤ꯫ "ꯌꯦꯡꯉꯨꯁꯦ, ꯌꯦꯡꯉꯨꯁꯦ꯫ ꯏꯅꯦ, ꯃꯁꯤꯒꯤ ꯆꯞ ꯃꯥꯟꯅꯕ ꯐꯤ ꯑꯅꯤꯁꯦ ꯁꯤ ꯑꯣꯏꯅ ꯂꯧꯔꯒꯦ꯫ ꯁꯤ ꯑꯣꯏꯅ ꯂꯧꯔꯁꯤꯀꯣ, ꯆꯦ?" "ꯍꯣꯏ, ꯍꯣꯏ, ꯂꯧꯔꯁꯤ꯫" ꯐꯤ ꯑꯗꯨꯕꯨ ꯂꯧꯗꯨꯅ ꯃꯆꯤꯟ ꯃꯅꯥꯎ ꯑꯗꯨ ꯃꯌꯨꯝꯗ ꯑꯃꯨꯛ ꯍꯜꯂꯛꯂꯤ꯫ ꯃꯊꯪꯒꯤ ꯅꯨꯃꯤꯠ ꯑꯗꯨꯗ ꯂꯤꯛꯂꯥꯏꯅ ꯃꯅꯥꯎꯅꯨꯄꯤꯕꯨ ꯍꯧꯗꯣꯛꯂꯤ꯫ "ꯂꯩꯁꯤ, ꯂꯩꯁꯤ, ꯅꯪꯕꯨ ꯇꯥꯕ꯭ꯔꯣ? ꯂꯩꯁꯤ!" ꯂꯩꯁꯤꯔꯦꯜꯅ ꯏꯇꯟ ꯇꯟꯅ ꯈꯨꯝꯃꯤ꯫ "ꯀꯩ ꯍꯥꯏꯒꯦ, ꯆꯦ?" "ꯊꯦꯡꯉꯦ, ꯍꯧꯒꯠꯂꯣ꯫" "ꯑꯁ, ꯉꯥꯛꯇꯪ ꯇꯨꯝꯈꯤꯒꯦ, ꯆꯦ꯫" "ꯇꯨꯝꯈꯤꯕ ꯌꯥꯔꯔꯣꯏ, ꯍꯧꯒꯠꯂꯣꯕꯁꯦ, ꯊꯦꯡꯉꯦꯕ꯫" ꯍꯥꯏꯕ ꯏꯟꯕ ꯃꯅꯥꯎꯅꯤ ꯀꯨꯏꯅ ꯃꯔꯩ ꯇꯧꯔꯨꯗ꯭ꯔꯦ꯫ ꯂꯩꯁꯤꯔꯦꯜ ꯐꯨꯛ ꯍꯧꯒꯠꯂꯛꯏ꯫ ꯃꯆꯤꯟ ꯃꯅꯥꯎ ꯑꯅꯤꯗꯨ ꯃꯁꯥ ꯃꯎ ꯁꯦꯡꯗꯣꯛꯂꯒ ꯆꯥꯛꯈꯨꯝ ꯆꯪꯗꯨꯅ ꯆꯥꯛ ꯊꯣꯡꯈ꯭ꯔꯦ꯫ ꯆꯥꯛ ꯏꯁꯤꯡ ꯆꯥꯕ ꯂꯣꯏꯔꯦ꯫ ꯅꯨꯡꯊꯤꯜꯒꯤ ꯃꯇꯝꯁꯨ ꯑꯣꯏꯔꯛꯂꯦ꯫ ꯇꯧꯒꯗꯕ ꯃꯊꯧꯗꯨ ꯁꯠ ꯁꯠ ꯂꯣꯏꯁꯤꯟꯅꯩ꯫ ꯃꯗꯨ ꯄꯨꯝꯕ ꯂꯣꯏꯔꯕꯗ ꯂꯥꯏꯕꯨꯡ ꯀꯥꯕ ꯅꯪꯅꯅꯕ ꯃꯀꯦ ꯁꯦꯝꯕ ꯑꯃꯨꯛ ꯍꯧꯈ꯭ꯔꯦ꯫ ꯂꯩꯁꯤꯔꯦꯜꯅ ꯃꯆꯦꯕꯨ ꯌꯦꯡꯗꯨꯅ, "ꯏꯆꯦ, ꯍꯣꯔꯦꯟ ꯖꯒꯣꯏ ꯁꯥꯕꯗ ꯏꯕꯥꯅꯤ ꯊꯪꯅꯁꯤꯀꯣ?" "ꯎꯝ, ꯊꯪꯅꯁꯤ꯫ ꯁꯦ, ꯃꯔꯩ ꯄꯔꯦꯡꯁꯦ ꯑꯝꯇ ꯁꯤꯔꯛꯎꯁꯦ꯫" ꯂꯩꯁꯤꯔꯦꯜꯅ ꯃꯆꯦꯒꯤ ꯉꯛꯁꯝ ꯑꯗꯨꯗ ꯃꯔꯩ ꯄꯔꯦꯡ ꯑꯗꯨ ꯁꯤꯕꯤꯗꯨꯅ, "ꯅꯥꯏꯟ ꯈꯔ ꯆꯥꯎꯕꯁꯤꯁꯨ ꯏꯆꯦ ꯆꯤꯜꯂꯨ꯫ ꯑꯩꯒꯤꯗꯤ ꯄꯤꯛꯇꯛ ꯇꯧꯕꯁꯦ ꯑꯣꯏꯅ ꯄꯥꯝꯖꯔꯦ꯫" "ꯍꯣꯏ, ꯍꯣꯏ꯫ ꯈꯨꯗꯣꯞꯁꯨ ꯅꯪꯒꯤ ꯑꯄꯥꯝꯕ ꯈꯜꯂꯨ꯫" "ꯎꯝ, ꯃꯁꯤꯗꯒꯤ ꯑꯄꯤꯛꯄꯁꯦ, ꯁꯤꯁꯦ꯫ ꯏꯆꯦꯅ ꯑꯍꯟꯅꯤꯅ ꯑꯆꯧꯕꯁꯦ ꯁꯤꯔꯣ꯫ ꯍꯣꯔꯦꯟ ꯃꯤꯅ ꯐꯖꯩ ꯍꯥꯏꯅꯕ꯫" "ꯍꯣꯔꯦꯟ ꯃꯤꯅ ꯑꯩꯕꯨ ꯃꯁꯤꯒꯤ ꯂꯤꯛꯂꯥꯏ ꯍꯥꯏꯕꯤꯁꯤꯅ ꯃꯅꯥꯎ ꯑꯁꯤꯕꯨ ꯀꯩꯝꯇ ꯁꯤꯍꯟꯗꯅ ꯃꯊꯟꯇ ꯁꯤꯌꯦꯅ ꯍꯥꯏꯈꯤꯔꯣꯏꯗ꯭ꯔꯣ?" "ꯍꯥꯏꯔꯣꯏ ꯏꯆꯦ꯫ ꯑꯩꯁꯨ ꯁꯤꯗꯣꯏꯁꯤꯗꯤ꯫ ꯍꯣꯏꯁꯦ, ꯊꯦꯡꯈꯤꯅꯤ꯫ ꯂꯣꯏꯁꯤꯟꯕ ꯂꯣꯏꯔꯁꯤꯀꯣ꯫" ꯑꯅꯤꯗꯨ ꯃꯐꯤ ꯁꯦꯠꯄ ꯂꯣꯏꯁꯤꯜꯂꯤ꯫ ꯑꯗꯨꯒ ꯊꯣꯛꯃꯤꯟꯅꯔꯛꯏ꯫ ꯃꯆꯥ ꯑꯅꯤꯕꯨ ꯌꯦꯡꯗꯨꯅ ꯇꯣꯂꯦꯟꯅ ꯑꯁꯨꯝꯅ ꯍꯥꯏ, "ꯏꯆꯥ ꯑꯅꯤꯕꯨ ꯂꯥꯏꯕꯨꯡ ꯆꯠꯂꯒꯦꯔꯣ?" "ꯍꯣꯏ ꯄꯥꯕ꯫" "ꯄꯥꯕ, ꯇꯨ, ꯑꯋꯥꯡꯕꯗ ꯁꯥꯠꯂꯤꯕ ꯂꯩꯍꯥꯎ ꯂꯩꯔꯦꯜ ꯑꯁꯦ ꯑꯅꯤꯈꯛꯇ ꯍꯦꯛꯄꯤꯌꯣ꯫" ꯇꯣꯂꯦꯟꯅ ꯃꯆꯥ ꯑꯅꯤꯒꯤꯗꯃꯛ ꯂꯩꯍꯥꯎ ꯂꯩꯔꯦꯜ ꯑꯗꯨꯕꯨ ꯍꯦꯛꯇꯨꯅ ꯄꯤ꯫ "ꯁꯦ ꯁꯦ, ꯍꯣꯔꯦꯟ ꯉꯟꯇꯥꯅ ꯍꯜꯂꯛꯎꯀꯣ꯫" "ꯍꯣꯏ ꯄꯥꯕ꯫" ꯑꯁꯤ ꯍꯥꯏꯗꯨꯅ ꯃꯆꯤꯜ ꯃꯅꯥꯎ ꯑꯅꯤꯗꯨ ꯂꯥꯏꯕꯨꯡ ꯇꯝꯅ ꯆꯠꯂꯤ꯫ ꯃꯄꯥꯅ ꯍꯦꯛꯄꯤꯔꯛꯄ ꯂꯩꯍꯥꯎ ꯂꯩꯔꯦꯜ ꯑꯗꯨꯕꯨ ꯋꯥꯏ ꯋꯥꯏ ꯇꯥꯅ ꯅꯤꯡꯗꯨ ꯌꯩꯕ ꯁꯝꯂꯥꯡ ꯑꯗꯨꯗ ꯌꯥꯟꯁꯤꯜꯂꯤ꯫ ꯆꯦꯡꯂꯧ ꯁꯛ ꯍꯦꯟꯅ ꯅꯤꯡꯊꯤꯕꯤ, ꯌꯦꯡꯕꯗ ꯑꯋꯥꯠꯄ ꯂꯩꯇꯕꯤ ꯃꯆꯤꯜ ꯃꯅꯥꯎ ꯑꯅꯤꯗꯨ ꯃꯜꯂꯕ ꯌꯥꯡꯗꯧ ꯂꯝꯕꯤ ꯑꯗꯨꯗ ꯃꯣꯃꯣꯟ ꯅꯣꯛꯅ ꯆꯠꯂꯤ꯫ ꯑꯎꯕ ꯄꯥꯈꯪ ꯀꯅꯥꯒꯤ ꯃꯤꯠꯌꯦꯡꯕꯨ ꯐꯥꯖꯤꯟꯗꯨꯅ ꯊꯝꯕꯒꯨꯝ ꯃꯤꯠꯐꯝ ꯍꯣꯡꯕ ꯉꯝꯗ ꯃꯤꯠꯌꯦꯡ ꯆꯣꯏꯊꯣꯛꯀꯦ ꯉꯝꯗꯦ꯫ ꯐꯖꯕꯗ ꯃꯄꯥ ꯂꯩꯈꯤꯗ꯭ꯔꯦ ꯑꯅꯤꯗꯨ꯫ ꯍꯦꯂꯣꯏ ꯂꯝꯂꯩꯃ ꯃꯆꯤꯜ ꯃꯅꯥꯎꯅꯤ ꯍꯥꯏꯔꯕꯁꯨ ꯃꯈꯣꯏ ꯇꯔꯦꯠ ꯁꯨꯗꯦꯗꯣ꯫ ꯀꯦꯒꯦ ꯃꯣꯏꯔꯥꯡ ꯂꯩꯄꯥꯛꯀꯤ ꯅꯥꯏꯇꯣꯝ ꯊꯣꯏꯕꯤ ꯊꯥꯗꯣꯏꯅꯤꯕꯨ ꯍꯥꯏꯔꯕꯁꯨ ꯃꯣꯏꯔꯥꯡ ꯅꯤꯡꯊꯧ ꯃꯍꯥꯛꯀꯤꯗꯤ ꯃꯃꯣꯝꯗꯤ ꯑꯃꯠꯇꯅꯤꯗꯣ꯫ ꯄꯟꯊꯧꯒꯤ ꯍꯤꯗꯦꯟ ꯃꯇꯥ ꯑꯐꯕꯗ ꯆꯦꯡꯍꯤ ꯁꯝꯕꯥꯜ ꯂꯥꯡꯂꯛꯄꯤ ꯃꯨꯔ ꯁꯝꯂꯥꯡ ꯑꯗꯨꯒꯤ ꯅꯨꯡꯁꯤꯔꯕ ꯆꯦꯡꯍꯤ ꯃꯅꯝꯅ ꯄꯨꯛꯅꯤꯡ ꯃꯔꯥꯡ ꯍꯧꯍꯜꯂꯤ꯫ ꯃꯥꯂꯪꯕꯅ ꯂꯤꯔꯤ ꯍꯨꯝꯂꯛꯄꯗ ꯃꯅꯤꯡ ꯇꯝꯅ ꯖꯒꯣꯏ ꯁꯥꯔꯤꯕꯤ ꯁꯝꯂꯥꯡ ꯑꯗꯨꯒꯤ ꯃꯄꯥꯜꯕꯨ ꯇꯥꯡ ꯅꯨꯔꯥꯏ ꯁꯝꯂꯥꯡꯗ ꯌꯥꯜꯂꯤꯕ ꯂꯩꯍꯥꯎ ꯂꯩꯔꯦꯜꯒꯤ ꯂꯩꯅꯝ ꯑꯗꯨꯅꯁꯨ ꯊꯣꯏꯅ ꯑꯗꯨꯝ ꯄꯨꯛꯅꯤꯡ ꯅꯨꯡꯉꯣꯜꯍꯜꯂꯤ꯫ ꯂꯥꯏ ꯁꯦꯟꯅꯕ ꯂꯥꯏꯕꯨꯡꯒꯤ ꯅꯨꯄꯤ ꯑꯗꯨꯅ ꯑꯁꯨꯝꯅ ꯍꯥꯏ, "ꯅꯆꯤꯟ ꯅꯅꯥꯎ ꯑꯅꯤꯗꯤ ꯑꯣꯟꯊꯣꯛꯅꯁꯨ ꯐꯖꯈ꯭ꯔꯦꯗꯀꯣ꯫ ꯑꯃꯅꯁꯨ ꯍꯦꯟꯗꯦ, ꯑꯃꯅꯁꯨ ꯇꯥꯗꯦ꯫ ꯅꯈꯣꯏ ꯑꯅꯤꯅ ꯂꯥꯛꯄ ꯎꯕꯗ ꯇꯝꯕ ꯄꯥꯈꯪ ꯀꯌꯥꯗꯤ ꯃꯊꯨꯝ ꯃꯔꯥꯡ ꯍꯧꯅꯔꯦꯗꯣ꯫ ꯌꯥꯡꯗꯧ ꯂꯝꯕꯤ ꯑꯁꯦ ꯃꯤꯅ ꯄꯤꯛ ꯊꯟꯈ꯭ꯔꯦ꯫ ꯂꯥꯏꯔꯦꯟꯒꯤ ꯃꯇꯨꯡꯗ ꯉꯥ ꯏꯟꯕ, ꯌꯦꯟꯕꯤꯒꯤ ꯃꯇꯨꯡꯗ ꯌꯦꯟꯅꯥꯎꯅ ꯏꯟꯕꯁꯤ ꯃꯉꯥꯏꯔꯦꯅꯦꯍꯦ꯫" "ꯏꯅꯦ, ꯏꯅꯦꯅ ꯍꯦꯛ ꯄꯪꯊꯥ ꯊꯥꯒꯠꯄꯤꯔꯦ꯫ ꯃꯈꯣꯏꯁꯨ ꯃꯈꯣꯏꯒꯤ ꯊꯕꯛ ꯆꯠꯆꯕ ꯑꯣꯏꯔꯤꯅꯤ꯫" ꯋꯥꯐꯝ ꯑꯁꯤꯕꯨ ꯍꯥꯏꯗꯨꯅ ꯃꯌꯥꯝ ꯖꯒꯣꯏ ꯁꯥꯔꯤꯕ ꯑꯗꯨꯕꯨ ꯌꯥꯎꯈ꯭ꯔꯦ꯫ ꯃꯆꯤꯜ ꯃꯅꯥꯎ ꯑꯅꯤꯅ ꯖꯒꯣꯏ ꯁꯥꯔꯤꯕ ꯑꯗꯨꯕꯨ ꯄꯥꯈꯪ ꯑꯣꯏꯕ ꯂꯣꯌꯨꯝꯕꯅꯁꯨ ꯈꯣꯏꯗꯥꯅ ꯌꯦꯡꯖꯔꯤ꯫ ꯃꯍꯥꯛꯅ ꯌꯦꯡꯂꯤꯕꯁꯤ ꯂꯤꯛꯂꯥꯏꯕꯨꯅꯤ꯫ ꯖꯒꯣꯏ ꯂꯣꯏꯗꯨꯅ ꯊꯣꯔꯛꯄ ꯑꯗꯨꯕꯨ ꯁꯅꯥꯊꯣꯡꯗ ꯂꯦꯞꯇꯨꯅ ꯂꯣꯌꯨꯝꯕꯅ ꯉꯥꯏꯔꯤ꯫ ꯉꯥꯏꯖꯃꯜ ꯑꯗꯨꯕꯨ ꯐꯪꯍꯜꯂꯒꯦ ꯍꯥꯏꯕꯒꯤ ꯃꯇꯥꯗ ꯃꯆꯤꯜ ꯃꯅꯥꯎ ꯑꯅꯤꯗꯨꯁꯨ ꯊꯣꯔꯛꯂꯦ꯫ ꯂꯣꯌꯨꯝꯕꯅ ꯃꯗꯨꯕꯨ ꯎꯕꯗ ꯃꯣꯃꯣꯟ ꯇꯧꯅ ꯑꯁꯨꯝꯅ ꯍꯥꯏ, "ꯅꯆꯤꯜ ꯅꯅꯥꯎ ꯖꯒꯣꯏ ꯂꯣꯏꯔꯕꯣ?" ꯂꯤꯛꯂꯥꯏꯅ ꯈꯨꯝꯃꯤ, "ꯎꯝ, ꯂꯣꯏꯔꯦ꯫ ꯇꯥ ꯂꯣꯌꯨꯝꯕꯗꯤ ꯌꯨꯝꯗ ꯍꯜꯂꯗꯣꯏꯔꯣ?" "ꯎꯝ, ꯍꯜꯂꯅꯤ꯫ ꯂꯥꯛꯑꯣ, ꯅꯆꯤꯟ ꯅꯅꯥꯎꯕꯨ ꯊꯤꯟꯕꯤꯔꯝꯂꯒꯦ꯫" "ꯍꯣꯏ, ꯂꯩꯁꯤ, ꯆꯠꯁꯤ ꯂꯥꯛꯑꯣ꯫" ꯑꯁꯨꯝꯅ ꯂꯣꯌꯨꯝꯕꯅ ꯌꯨꯝ ꯐꯥꯎꯕ ꯊꯤꯟꯕꯤꯔꯝꯂꯒ ꯃꯥꯁꯨ ꯆꯠꯈ꯭ꯔꯦ꯫ "ꯏꯆꯦ꯫" "ꯎꯝ꯫" "ꯇꯥ ꯂꯣꯌꯨꯝꯕꯁꯦ ꯌꯥꯝ ꯐꯩꯀꯣ?" "ꯎꯝ꯫" "ꯏꯆꯦꯕꯨꯁꯨ ꯂꯨꯅ ꯇꯧꯕꯤꯅꯤ꯫" "ꯀꯩꯕꯣ?" "ꯎꯝ?" "ꯅꯪꯁꯦ ꯄꯪꯈ꯭ꯔꯦꯍꯦ꯫ ꯇꯥ ꯂꯣꯌꯨꯝꯕꯅ ꯎꯠꯂꯤꯕ ꯃꯇꯧ, ꯄꯤꯔꯤꯕ ꯏꯪꯒꯤꯠꯁꯤꯕꯨ ꯐꯥꯒꯤꯔꯣ?" "ꯀꯔꯤ ꯏꯪꯒꯤꯠꯅꯣ ꯍꯥꯏꯁꯤꯕꯣ?" "ꯈꯪꯗ꯭ꯔꯒ ꯇꯣ, ꯑꯩꯗꯤ ꯇꯨꯝꯕ ꯆꯪꯉꯦꯀꯣ꯫" ꯑꯁꯤ ꯍꯥꯏꯔꯒ ꯀꯥꯗ ꯆꯪꯈ꯭ꯔꯦ꯫ ꯂꯤꯛꯂꯥꯏꯗꯤ ꯇꯨꯝꯕꯗꯨ ꯆꯪꯂꯛꯇ꯭ꯔꯤ꯫ ꯀꯥꯗꯒꯤ ꯂꯩꯁꯤꯔꯦꯜꯅ ꯑꯃꯨꯛꯀꯁꯨ ꯀꯧꯔꯛꯏ, "ꯆꯦ!" "ꯀꯩꯗꯧꯔꯒꯦ ꯂꯩꯁꯤ?" "ꯂꯥꯛꯑꯣꯃꯦ, ꯀꯥꯡ ꯌꯥꯝ ꯆꯤꯛꯑꯦ꯫" ꯂꯤꯛꯂꯥꯏꯁꯨ ꯆꯪꯂꯛꯏ꯫ ꯂꯩꯁꯤꯔꯦꯜꯅ ꯇꯨꯝꯂꯤꯅꯦ ꯍꯥꯏꯗꯨꯅ ꯇꯧꯔꯤꯕꯗꯨ ꯀꯥꯡꯈꯜꯁꯨ ꯍꯥꯏꯊꯗꯦ, ꯐꯩꯖꯨꯞꯁꯨ ꯆꯤꯡꯈꯠꯇꯦ꯫ "ꯀꯥꯡꯈꯜꯁꯦ ꯊꯥꯔꯗꯤ ꯀꯥꯡꯗꯣ ꯆꯤꯛꯂꯣꯏꯗꯕ꯫ ꯑꯗꯨꯅꯕꯨ ꯆꯦ ꯀꯧꯔꯛꯏꯁꯤꯗꯤ꯫" "ꯅꯪ ꯑꯃꯅꯦ, ꯂꯩꯁꯥꯕꯤ ꯐꯥꯔꯁꯤꯐꯥꯎ ꯀꯦꯕꯅ ꯂꯣꯏꯔꯦ꯫" "ꯏꯆꯦ ꯂꯩꯖꯕꯩꯅꯤꯗ꯫" ꯍꯥꯏꯅ ꯍꯥꯏꯅ ꯂꯤꯛꯂꯥꯏꯅ ꯀꯥꯡꯒꯜ ꯊꯥꯕꯤꯗꯨꯅ ꯐꯩꯖꯨꯞꯁꯨ ꯆꯤꯡꯈꯠꯄꯤꯔꯛꯏ꯫ ꯑꯗꯨꯒ ꯂꯤꯛꯂꯥꯏ ꯑꯗꯨ ꯊꯣꯛꯈꯤꯒꯦ ꯇꯧꯏ꯫ ꯃꯇꯧ ꯑꯗꯨꯗ ꯂꯩꯁꯤꯔꯦꯜꯗꯨ ꯐꯨꯛ ꯍꯧꯒꯠꯂꯛꯏ꯫ "ꯏꯆꯦ, ꯀꯥꯏꯗꯅꯣ?" ꯂꯤꯛꯂꯥꯏꯅ ꯅꯣꯛꯇꯨꯅ, "ꯏꯁꯤꯡ ꯊꯧꯒꯦ ꯇꯧꯕꯅꯤꯕ, ꯅꯪꯁꯤꯗꯤ꯫" "ꯑꯗꯨꯗꯤ ꯏꯆꯦ, ꯑꯩꯒꯤꯁꯨ ꯏꯁꯤꯡꯗꯣ ꯈꯤꯇ ꯄꯨꯕꯤꯔꯛꯑꯣ꯫" "ꯄꯥꯈꯣꯟ ꯁꯤꯕꯗꯤ ꯍꯩꯔꯦꯅꯦ꯫" "ꯁꯨꯝ ꯍꯥꯏꯕꯅꯤꯗ, ꯄꯨꯅꯤꯡꯗ꯭ꯔꯗꯤ ꯌꯥꯔꯦ꯫" "ꯌꯥꯔꯦ, ꯌꯥꯔꯦ, ꯂꯩꯔꯝꯃꯨ, ꯄꯩꯔꯅꯨ ꯈꯤꯠ꯫" ꯑꯁꯤ ꯍꯥꯏꯔꯝꯗꯨꯅ ꯂꯤꯛꯂꯥꯏ ꯊꯣꯛꯈꯤ꯫ ꯂꯩꯁꯤꯔꯦꯜꯁꯨ ꯅꯣꯛꯃꯤ ꯅꯣꯛꯃꯤ ꯂꯩꯍꯧꯔꯤ, ꯃꯕꯨꯛꯇꯁꯨ ꯑꯁꯨꯝꯅ ꯈꯜꯍꯧꯔꯤ, "ꯏꯆꯦ ꯂꯩꯖꯕ, ꯏꯆꯦꯗ ꯀꯦꯖꯕ ꯀꯥꯏꯁꯦ ꯅꯨꯡꯉꯥꯏꯕꯖꯥꯠꯅꯤꯀꯣ꯫ ꯏꯆꯦ ꯈꯛꯇ ꯅꯠꯇꯦꯗ, ꯑꯩꯈꯣꯏ ꯆꯦꯗꯤ ꯏꯃꯥꯗꯒꯤꯁꯨ ꯍꯦꯜꯂꯤ꯫ ꯃꯥꯁꯨ ꯑꯩꯁꯨ ꯆꯞ ꯃꯥꯟꯅꯕ ꯑꯁꯤꯗ ꯃꯥꯅ ꯑꯩꯒꯤꯗꯃꯛ ꯀꯌꯥꯗ ꯋꯥꯕꯤꯔꯤꯕꯅꯣ ꯌꯦꯡꯉꯨ꯫" ꯑꯁꯨꯝꯅ ꯈꯜꯂꯤꯉꯩ ꯃꯆꯦꯗꯣ ꯑꯃꯨꯛ ꯂꯥꯛꯇꯨꯅ, "ꯂꯩꯁꯤ, ꯁꯦ ꯁꯦ, ꯏꯁꯤꯡ ꯊꯛꯎ꯫ ꯆꯦꯗꯤ ꯊꯛꯑꯕꯣ?" "ꯊꯛꯇ꯭ꯔꯤ, ꯅꯪ ꯍꯥꯟꯅ ꯊꯛꯎ꯫" "ꯏꯆꯦꯅ ꯑꯍꯟꯅꯤ, ꯏꯆꯦ ꯍꯥꯟꯅ ꯊꯛꯑꯣ꯫" ꯏꯁꯤꯡ ꯈꯔ ꯑꯗꯨ ꯊꯛꯃꯤꯟꯅꯗꯨꯅ ꯃꯆꯤꯟ ꯃꯅꯥꯎ ꯑꯅꯤꯗꯨ ꯇꯨꯝꯊꯈ꯭ꯔꯦ꯫ ꯃꯊꯪꯒꯤ ꯑꯌꯨꯛꯅꯤ꯫ ꯁꯨꯃꯥꯡ ꯃꯇꯣꯜ ꯑꯗꯨꯗ ꯂꯤꯛꯂꯥꯏꯒ ꯂꯩꯁꯤꯔꯦꯜꯒ ꯐꯧ ꯁꯨꯃꯤꯟꯅꯔꯤ꯫ ꯋꯥꯔꯤ ꯁꯥꯕꯁꯨ ꯁꯨꯡꯂꯦꯞ ꯂꯦꯞꯇꯦ꯫ ꯃꯇꯧ ꯑꯗꯨꯗ ꯃꯄꯥ ꯇꯣꯂꯦꯟꯅ ꯍꯥꯏ, "ꯏꯆꯥ ꯑꯅꯤꯗꯤ ꯀꯗꯥꯏꯗꯒꯤ ꯋꯥꯔꯤꯅꯣ ꯄꯪꯊꯣꯛꯇ ꯊꯣꯛꯄꯖꯥꯠꯅꯤꯗ꯫ ꯀꯨꯏꯅ ꯎꯅꯔꯨꯗ꯭ꯔꯒ ꯉꯁꯤꯗ ꯊꯦꯡꯅꯕꯁꯤ ꯃꯉꯥꯏꯈ꯭ꯔꯦ꯫" ꯂꯩꯁꯤꯔꯦꯜꯅ ꯈꯨꯝꯃꯤ, "ꯕꯥꯕꯥ, ꯌꯥꯝ ꯂꯩꯔꯤꯌꯦ꯫" "ꯐꯩ ꯐꯩ, ꯑꯗꯨꯝꯅ ꯅꯨꯡꯁꯤꯅꯒꯗꯕꯅꯤ ꯏꯆꯥꯁꯤꯗꯤ꯫" ꯂꯤꯛꯂꯥꯏꯅ ꯑꯃꯨꯛ ꯍꯥꯏ, "ꯂꯩꯁꯤ, ꯃꯁꯤ ꯂꯣꯏꯔꯕꯅꯤꯅ ꯏꯁꯤꯡ ꯑꯃꯨꯛ ꯁꯣꯛꯂꯨꯔꯁꯤ꯫" "ꯍꯣꯏ ꯆꯦ꯫" ꯃꯈꯨꯠꯇ ꯏꯁꯤꯡ ꯄꯨꯜ ꯑꯃꯃꯝꯕꯨ ꯄꯥꯏꯗꯨꯅ ꯏꯁꯤꯡ ꯁꯣꯛꯄ ꯑꯃꯨꯛ ꯊꯣꯔꯛꯂꯦ ꯑꯅꯤꯗꯨ꯫ "ꯏꯆꯦ, ꯇꯨ, ꯌꯦꯡꯉꯨꯅꯦ, ꯊꯥꯂꯣꯌꯨꯝꯕꯁꯦ꯫" "ꯀꯩꯗꯧꯔꯒꯦ? ꯏꯆꯦꯕꯨ ꯉꯥꯏꯕ ꯃꯥꯟꯗ꯭ꯔꯣ?" "ꯋꯥꯈꯜ ꯌꯥꯝ ꯁꯥꯒꯠꯂꯦ ꯅꯪꯁꯦ꯫ ꯏꯆꯦꯅ ꯈꯪꯗꯕꯒꯤ ꯋꯥꯅꯤꯀꯣ꯫" "ꯌꯥꯔꯦ, ꯇꯨꯃꯤꯟꯅ ꯂꯩꯔꯣ꯫ ꯇꯥꯈ꯭ꯔꯗꯤ ꯍꯔꯥꯎꯈꯤꯅꯤꯕ꯫" "ꯂꯩꯁꯤ, ꯑꯁ, ꯏꯀꯥꯏꯕꯤꯒ ꯇꯧꯏꯀꯣ ꯏꯆꯦꯁꯦ꯫" "ꯇꯥꯅꯤꯡꯗꯦꯀꯣ ꯂꯩꯁꯤ꯫" ꯍꯥꯏꯅꯔꯤꯉꯩꯗ ꯂꯣꯌꯨꯝꯕꯁꯨ ꯂꯥꯛꯇꯨꯅ ꯋꯥꯍꯪ ꯇꯧꯔꯛꯏ꯫ "ꯀꯔꯤ ꯋꯥꯔꯤꯅꯣ? ꯈꯤꯇ ꯌꯥꯎꯕ ꯌꯥꯕꯖꯥꯠꯂꯣ?" "ꯌꯥꯏ ꯌꯥꯗꯦ ꯍꯥꯏꯕꯗꯨꯅꯤꯗ꯫" "ꯀꯩꯅꯣ ꯌꯥꯏ ꯌꯥꯗꯦ ꯍꯥꯏꯕꯕꯨ ꯂꯩꯁꯤ?" ꯂꯤꯛꯂꯥꯏꯅ ꯃꯅꯥꯎꯗ ꯐꯩꯅ ꯌꯦꯡꯂꯛꯏ꯫ "ꯂꯩꯁꯤ, ꯅꯪꯁꯤꯗꯤ꯫" ꯂꯣꯌꯨꯝꯕꯅ, "ꯅꯈꯣꯏ ꯑꯅꯤꯕꯨ ꯏꯁꯤꯡ ꯁꯣꯛꯀꯦ ꯍꯥꯏꯔꯣ?" "ꯍꯣꯏ ꯇꯥ ꯂꯣꯌꯨꯝꯕ꯫ ꯇꯥ ꯂꯣꯌꯨꯝꯕꯗꯤ ꯀꯗꯣꯝ ꯆꯠꯀꯗꯕꯅꯣ?" "ꯃꯐꯝ ꯁ꯭ꯋꯥꯏꯗ ꯁꯨꯝ ꯀꯣꯏꯊꯣꯛꯂꯛꯑꯝꯕꯅꯦ꯫" ꯑꯁꯨꯝꯅ ꯋꯥꯔꯤ ꯉꯥꯏꯍꯥꯛ ꯇꯧꯏ, ꯑꯗꯨꯒ ꯅꯨꯄꯤ ꯑꯅꯤꯗꯨꯁꯨ ꯏꯁꯤꯡ ꯁꯣꯛꯇꯨꯅ ꯃꯌꯨꯝꯗ ꯍꯜꯂꯛꯏ꯫ ꯂꯣꯌꯨꯝꯕꯁꯨ ꯍꯟꯈ꯭ꯔꯦ꯫ ꯑꯁꯨꯝ ꯇꯧꯅ ꯃꯇꯝꯁꯨ ꯈꯔ ꯍꯧꯖꯤꯟꯈ꯭ꯔꯦ꯫ ꯅꯣꯡꯃ ꯂꯩꯀꯥꯏꯒꯤ ꯃꯃꯥꯟꯅꯕꯤ ꯈꯔꯒ ꯇꯧꯗꯨꯅ ꯂꯤꯛꯂꯥꯏꯅ ꯂꯩꯁꯤꯔꯦꯜꯕꯨ ꯄꯨꯗꯨꯅ ꯂꯥꯏ ꯈꯨꯔꯨꯝꯕ ꯆꯠꯂꯝꯃꯤ꯫ ꯂꯝꯕꯤꯗ ꯆꯠꯅ ꯆꯠꯅ ꯋꯥ ꯀꯌꯥꯁꯨ ꯃꯦꯜꯂꯤ꯫ "ꯂꯩꯁꯤ, ꯍꯣꯔꯦꯟ ꯅꯪꯒꯤ ꯐꯔꯛꯇꯣ ꯇꯧꯕ ꯌꯥꯗꯦꯀꯣ꯫" "ꯇꯧꯔꯣꯏꯕ ꯆꯦ꯫ ꯍꯣꯔꯦꯟ ꯃꯤ ꯇꯤꯜꯂꯒ ꯅꯪꯒꯤ ꯉꯥꯡꯅꯤ ꯉꯥꯡꯉꯣꯏ ꯈꯪꯗꯕꯗꯨꯁꯨ ꯇꯧꯕ ꯌꯥꯗꯦꯀꯣ꯫" "ꯍꯣꯏꯕ, ꯇꯧꯔꯣꯏꯕ ꯏꯆꯦ꯫ ꯑꯩꯕꯨ ꯑꯉꯥꯎꯕꯤꯒ ꯆꯞ ꯃꯥꯟꯅꯩ ꯑꯣꯏꯕ꯫" ꯑꯁꯨꯝꯅ ꯂꯥꯏ ꯈꯨꯔꯨꯝꯕ ꯂꯣꯏꯔꯒ ꯊꯣꯔꯛꯄ ꯃꯇꯝꯗꯅꯤ ꯂꯩꯁꯤꯔꯦꯜꯅ, "ꯏꯆꯦ, ꯇꯨ, ꯑꯥꯗꯒꯤ ꯂꯩꯁꯤꯡꯁꯦ ꯆꯦ ꯊꯣꯏꯅꯨꯒ ꯑꯝꯇ ꯌꯦꯡꯉꯨꯁꯦ꯫" "ꯍꯣꯏ, ꯍꯣꯏ, ꯌꯦꯡꯉꯨꯔꯣ꯫" "ꯏꯇꯥ ꯊꯣꯏꯅꯨ, ꯀꯨꯏꯔꯛꯀꯅꯨꯀꯣ꯫" "ꯍꯣꯏ, ꯏꯇꯥ꯫" ꯑꯁꯤ ꯍꯥꯏꯗꯨꯅ ꯊꯣꯏꯅꯨꯒ ꯂꯩꯁꯤꯔꯦꯜꯒꯅ ꯃꯥꯡ ꯊꯥꯅ ꯆꯠꯂꯤ꯫ ꯇꯟꯖꯥ ꯑꯁꯤꯗ ꯂꯣꯌꯨꯝꯕꯁꯨ ꯂꯥꯛꯇꯨꯅ ꯂꯤꯛꯂꯥꯏꯒꯤ ꯅꯥꯀꯟ ꯑꯗꯨꯗ ꯃꯥꯁꯨ ꯆꯠꯂꯤ꯫ "ꯇꯥ ꯂꯣꯌꯨꯝꯕꯁꯨ ꯂꯥꯛꯏꯕꯣꯏꯔꯦ?" "ꯎꯝ, ꯂꯥꯛꯏꯅꯦ꯫ ꯑꯗꯣ ꯅꯪꯕꯨ ꯀꯔꯤ ꯀꯔꯤ ꯅꯤꯔꯛꯀꯦ?" "ꯌꯥꯝ ꯅꯤꯔꯛꯏꯗ, ꯇꯥ ꯂꯣꯌꯨꯝꯕꯗꯤ꯫" "ꯑꯩꯁꯨ ꯅꯤꯔꯛꯏ꯫ ꯃꯄꯨ ꯃꯉꯣꯟꯗ ꯑꯩꯅ ꯊꯃꯣꯏ ꯁꯦꯡꯅ ꯅꯤꯖꯔꯝꯕꯅꯤ꯫ ꯑꯩꯅ ꯅꯪꯕꯨ ꯊꯃꯣꯏ ꯁꯦꯡꯅ ꯅꯨꯡꯁꯤ꯫ ꯃꯄꯣꯛꯁꯤꯃꯒꯤ ꯅꯪꯁꯦ ꯑꯩꯒꯤ ꯑꯣꯏꯍꯟꯕꯤꯌꯨ ꯍꯥꯏꯗꯨꯅ꯫ ꯃꯄꯣꯛꯁꯤꯃꯈꯛꯀꯤ꯫" ꯃꯇꯥꯡ ꯑꯁꯤꯗ ꯃꯥꯡ ꯊꯥꯅ ꯆꯠꯈꯤꯕ ꯃꯅꯥꯎ ꯂꯩꯁꯤꯔꯦꯜꯅ ꯀꯧꯔꯛꯏ꯫ "ꯏꯆꯦ, ꯊꯦꯡꯉꯦ, ꯈꯔ ꯊꯨꯔꯛꯑꯣ꯫" "ꯊꯦꯡꯉꯦ, ꯆꯠꯂꯣ꯫ ꯑꯗꯣ ꯂꯤꯛꯂꯥꯏ, ꯍꯌꯦꯡ ꯑꯁꯦ ꯅꯪ ꯑꯩ ꯑꯝꯇ ꯎꯅꯁꯦ꯫ ꯅꯈꯣꯏꯒꯤ ꯈꯨꯜꯒꯤ ꯂꯝꯄꯥꯛ ꯃꯌꯥꯗ ꯑꯩ ꯅꯪꯕꯨ ꯉꯥꯏꯔꯝꯒꯦ꯫" ꯂꯣꯌꯨꯝꯕꯅ ꯍꯥꯏꯔꯤꯕꯗꯨ ꯂꯤꯛꯂꯥꯏꯅ ꯄꯥꯎꯈꯨꯝ ꯑꯃꯠꯇ ꯄꯤꯔꯝꯗ ꯑꯗꯨꯃꯛ ꯆꯠꯈꯤ꯫ ꯅꯨꯃꯤꯠ ꯑꯗꯨꯃꯁꯨ ꯍꯧꯖꯤꯟꯈ꯭ꯔꯕ ꯃꯇꯨꯡꯅꯤ꯫ ꯃꯊꯪꯒꯤ ꯅꯨꯃꯤꯠꯀꯤ ꯑꯌꯨꯛ ꯑꯗꯨꯗ ꯂꯤꯛꯂꯥꯏꯅ ꯆꯥꯛ ꯊꯣꯡꯂꯤ, ꯑꯗꯨꯒ ꯂꯩꯁꯤꯔꯦꯜꯅ ꯏꯟꯁꯥꯡ ꯁꯦꯝꯂꯤ꯫ ꯂꯤꯛꯂꯥꯏ ꯋꯥꯈꯜ ꯑꯗꯨ ꯏꯇꯥꯎ ꯇꯥꯎꯏ꯫ ꯇꯧꯔꯤꯕ ꯃꯊꯧ ꯑꯗꯨꯗ ꯃꯍꯥꯛ ꯈꯣꯏꯖꯪꯗꯦ꯫ ꯃꯕꯨꯛ ꯑꯗꯨꯗ ꯇꯨꯃꯤꯟꯅ ꯑꯁꯨꯝꯅ ꯈꯜꯂꯤ, "ꯉꯔꯥꯡ ꯇꯥ ꯂꯣꯌꯨꯝꯕꯅ ꯍꯥꯏꯔꯝꯕꯗꯣ ꯑꯩꯕꯨ ꯊꯣꯛꯂꯨꯒꯗ꯭ꯔꯅꯦ? ꯃꯍꯥꯛ ꯑꯗꯨꯕꯨ ꯇꯁꯦꯡꯅꯃꯛ ꯉꯥꯏꯔꯝꯒꯗꯕ ꯖꯥꯠꯂꯥ? ꯆꯦ, ꯆꯦ, ꯍꯣꯏ ꯆꯦ꯫" ꯂꯩꯁꯤꯔꯦꯜꯅ ꯃꯁꯥ ꯅꯣꯝꯗꯨꯅ ꯀꯧꯔꯛꯄꯅꯤ꯫ ꯂꯤꯛꯂꯥꯏꯅ ꯏꯈꯪ ꯈꯪꯅ, "ꯍꯥꯎ, ꯀꯩꯗꯧꯔꯒꯦ? ꯀꯩꯗꯧꯔꯒꯦ ꯎꯪꯉꯤꯗꯨꯕꯣ?" "ꯀꯩꯁꯨ ꯇꯧꯗꯦ꯫ ꯀꯗꯥꯏ? ꯅꯪꯒꯤ ꯏꯟꯖꯥꯡ ꯁꯦꯝꯂꯤꯕꯗꯨ ꯂꯣꯏꯔꯗꯤ ꯄꯤꯔꯣꯁꯦ꯫" "ꯁꯦ, ꯂꯣꯏꯔꯦ꯫ ꯅꯪꯅ ꯎꯪꯉꯒ ꯂꯩꯔꯒ, ꯏꯆꯦ, ꯅꯪ ꯅꯁꯥ ꯉꯝꯗ꯭ꯔꯕꯣ? ꯑꯩ ꯑꯣꯏꯅ ꯊꯣꯡꯕꯤꯔꯣꯔꯥ?" "ꯌꯥꯅꯤꯌꯦ, ꯑꯩ ꯑꯗꯨꯝ ꯊꯣꯡꯒꯦ꯫ ꯅꯪ ꯑꯗꯨꯝ ꯂꯩꯌꯨꯀꯣ, ꯑꯩ ꯀꯩꯁꯨ ꯇꯧꯗꯦ꯫" ꯑꯁꯨꯝꯅ ꯊꯕꯛ ꯏꯪꯈꯥꯡ ꯂꯣꯏꯁꯤꯜꯂꯦ꯫ ꯆꯥꯛ ꯏꯁꯤꯡ ꯑꯗꯨ ꯆꯥꯊꯣꯛꯂꯦ꯫ ꯑꯁꯨꯝ ꯑꯁꯨꯝ ꯍꯧꯈꯤꯕꯅ ꯂꯣꯌꯨꯝꯕꯅ ꯍꯥꯏꯔꯛꯄ ꯃꯇꯝ ꯑꯗꯨꯁꯨ ꯌꯧꯔꯛꯂꯦ꯫ ꯂꯤꯛꯂꯥꯏ ꯊꯣꯛꯁꯤꯔꯥ ꯊꯣꯛꯂꯣꯏꯁꯤꯔꯥ ꯈꯟꯖꯥꯅꯩ꯫ ꯃꯅꯥꯎꯅꯨꯄꯤꯕꯨ ꯍꯧꯕꯁꯨ ꯃꯥ ꯇꯟꯕ ꯐꯥꯎꯔꯦ ꯃꯇꯥꯡ ꯑꯁꯤꯗꯗꯤ꯫ "ꯑꯩꯕꯨ ꯑꯩꯈꯣꯏ ꯂꯩꯁꯤꯒ ꯊꯣꯛꯎꯁꯤꯔꯅꯦ? ꯑꯉꯥꯡꯗ ꯏꯔꯥꯡ ꯇꯝꯕꯤꯕ ꯑꯣꯏꯅ ꯊꯣꯛꯀꯅꯤ꯫ ꯃꯥ ꯌꯥꯎꯗꯅ ꯑꯩ ꯉꯥꯏꯍꯥꯛ ꯊꯣꯛꯎꯔꯒꯦ꯫" ꯑꯁꯤ ꯈꯟꯗꯨꯅ ꯃꯍꯥꯛ ꯊꯣꯔꯛꯂꯦ꯫ ꯇꯥꯟꯖꯥ ꯑꯁꯤꯗ ꯂꯩꯁꯤꯔꯦꯜꯁꯨ ꯂꯩꯔꯝꯗꯦ꯫ ꯇꯥꯟ ꯆꯥꯔꯦ ꯈꯟꯗꯨꯅ ꯇꯨꯃꯤꯟꯅ ꯊꯣꯔꯛꯏ ꯂꯤꯛꯂꯥꯏꯗꯨ꯫ ꯂꯤꯛꯂꯥꯏꯅ ꯍꯦꯛ ꯊꯣꯛꯈꯤꯕꯒ ꯂꯩꯁꯤꯔꯦꯜꯁꯨ ꯍꯟꯖꯤꯜꯂꯛꯏ꯫ "ꯆꯦ! ꯏꯆꯦ! ꯍꯣꯏ ꯏꯆꯦ!" ꯂꯩꯁꯤꯔꯦꯜ ꯃꯈꯣꯏꯒꯤ ꯀꯥꯗ ꯆꯪꯁꯤꯟꯗꯨꯅ ꯌꯦꯡꯉꯤ꯫ "ꯁꯤꯗꯁꯨ ꯂꯩꯇꯦꯅꯦ꯫ ꯑꯩ ꯈꯪꯍꯟꯗꯅ ꯃꯥꯗꯤ ꯀꯥꯏ ꯆꯠꯂꯤꯕ? ꯀꯩꯝꯇꯁꯨ ꯍꯥꯏꯔꯝꯗꯦ꯫ ꯄꯥꯕ! ꯄꯥꯕ! ꯍꯣ ꯄꯥꯕ!" ꯃꯄꯥ ꯏꯕꯨꯡꯉꯣ ꯇꯣꯂꯦꯟꯁꯨ ꯃꯆꯥꯅ ꯀꯧꯔꯤꯕꯗꯨ ꯇꯥꯔꯗꯨꯅ ꯈꯨꯝꯂꯛꯏ꯫ "ꯍꯥꯏ, ꯀꯩꯗꯧꯔꯒꯦ?" "ꯄꯥꯕ, ꯏꯆꯦ ꯀꯥꯏ ꯆꯠꯈꯤꯒꯦ?" "ꯏꯄꯥꯗꯤ ꯈꯪꯗꯦꯅꯦꯍꯦ꯫ ꯏꯃꯨꯡꯗꯒ ꯂꯩꯇ꯭ꯔꯅꯦ? ꯅꯆꯦꯗꯤ ꯅꯪꯒꯗ ꯂꯩꯕꯗꯥꯏꯅꯦ?" "ꯑꯩꯅ ꯍꯜꯂꯛꯄꯗ ꯂꯩꯔꯝꯗ꯭ꯔꯤꯅꯦ ꯄꯥꯕ꯫" "ꯏꯍꯦ, ꯅꯪꯅ ꯀꯗꯥꯏꯗ ꯆꯠꯂꯨꯔꯒꯦ?" "ꯃꯅꯤꯡꯗ ꯍꯩꯅꯧ ꯍꯦꯛꯎꯕꯅꯦ꯫ ꯏꯆꯦꯒ ꯆꯥꯃꯤꯟꯅꯒꯦꯅ ꯄꯨꯔꯛꯑꯒ ꯃꯥꯗꯤ ꯂꯩꯔꯝꯗ꯭ꯔꯦ꯫" "ꯃꯥꯏꯅ ꯂꯥꯛꯆꯔꯁꯅꯤꯗ꯫" ꯂꯩꯁꯤꯔꯦꯜꯅ ꯃꯃꯥꯏ ꯑꯗꯨ ꯁꯨꯛꯇꯣꯛꯂꯒ, "ꯈꯪꯒꯅꯤꯕ꯫ ꯃꯥ ꯑꯩꯉꯣꯟꯗ ꯍꯥꯏꯔꯝꯗꯅ ꯆꯠꯄꯒꯤ ꯍꯟꯗ ꯍꯜꯂꯛꯈꯤꯁꯅꯣꯕ ꯃꯥ꯫" ꯑꯁꯤ ꯍꯥꯏꯗꯨꯅ ꯂꯩꯁꯤꯔꯦꯜ ꯑꯗꯨ ꯄꯩꯈ꯭ꯔꯦ꯫ ꯑꯗꯨꯒ ꯃꯆꯦꯕꯨ ꯍꯜꯂꯛꯄ ꯉꯥꯏꯗꯨꯅ ꯂꯩꯈ꯭ꯔꯦ꯫ ꯂꯤꯛꯂꯥꯏꯁꯨ ꯃꯌꯨꯝꯗ ꯍꯟꯖꯤꯜꯂꯛꯏ꯫ ꯍꯦꯛ ꯍꯜꯂꯛꯄꯒ ꯃꯅꯥꯎꯅꯨꯄꯤꯕꯨ ꯍꯥꯟꯅ ꯊꯤꯔꯛꯏ꯫ "ꯂꯩꯁꯤ! ꯂꯩꯁꯤ!" ꯂꯩꯁꯤꯔꯦꯜ ꯃꯆꯦꯅ ꯀꯧꯔꯤꯕꯗꯨ ꯃꯍꯥꯛ ꯇꯥꯏ, ꯑꯗꯨꯕꯨ ꯈꯨꯝꯗꯦ꯫ ꯂꯤꯛꯂꯥꯏꯅ ꯃꯈꯣꯏꯒꯤ ꯀꯥ ꯑꯗꯨꯗ ꯆꯪꯂꯛꯇꯨꯅ, "ꯑꯦ, ꯑꯩꯅ ꯉꯁꯥꯏꯗ ꯀꯧꯔꯤꯁꯦ ꯅꯪꯕꯨ ꯇꯥꯗꯕ꯭ꯔꯣ?" "ꯇꯥꯏ꯫ ꯑꯗꯨꯒ ꯈꯨꯝꯗ꯭ꯔꯤ ꯀꯩꯒꯤ? ꯑꯩꯗꯤ ꯀꯌꯥꯗ ꯄꯥꯈꯠꯂꯨꯔꯦ꯫" "ꯑꯩ ꯈꯪꯍꯟꯗꯕꯤꯗ ꯏꯆꯦꯁꯨ ꯀꯗꯥꯏꯗꯅꯣꯃ ꯆꯠꯂꯝꯃꯤ ꯅꯠꯇ꯭ꯔꯣ?" "ꯑꯗꯨꯒꯤ ꯑꯣꯏꯔꯦꯀꯣ ꯅꯪꯅ ꯄꯩꯊꯣꯛꯇꯅ ꯄꯣꯝꯊꯣꯛꯇꯅ ꯂꯩꯔꯝꯃꯤꯁꯤꯗꯤ꯫ ꯏꯆꯦ, ꯅꯪ ꯀꯥꯏ ꯆꯠꯂꯨꯒꯦ?" "ꯀꯩꯁꯨ ꯆꯠꯇꯦꯁꯦ, ꯂꯥꯛꯑꯣ, ꯁꯥꯎꯔꯅꯨꯕ꯫" "ꯁꯥꯎꯈꯤꯅꯤ ꯑꯩꯗꯤ꯫" "ꯍꯣ, ꯑꯩ ꯂꯥꯟꯖꯔꯦꯕ꯫ ꯍꯌꯦꯡꯈꯩꯗꯤꯅꯦ, ꯅꯪ ꯈꯪꯍꯟꯗꯅ ꯀꯩꯝꯇ ꯆꯠꯆꯔꯔꯣꯏ꯫" "ꯍꯦꯛ ꯆꯠꯂꯝꯃꯕ ꯅꯪ ꯀꯩꯗꯧꯒꯦ ꯌꯦꯡꯉꯣ ꯍꯥꯏꯁꯤꯅꯤ꯫" ꯑꯁꯨꯝ ꯇꯧꯅ ꯃꯆꯤꯜ ꯃꯅꯥꯎ ꯑꯅꯤꯗꯨ ꯄꯨꯟꯅ ꯌꯨꯝꯒꯤ ꯊꯕꯛ ꯏꯪꯈꯥꯡ ꯂꯣꯏꯁꯤꯟꯕ ꯍꯧꯈ꯭ꯔꯦ꯫ ꯑꯃꯔꯣꯝꯗ ꯂꯣꯌꯨꯝꯕꯒ ꯂꯤꯛꯂꯥꯏꯒꯁꯨ ꯃꯇꯥꯡ ꯃꯇꯝꯒꯤ ꯃꯇꯨꯡ ꯏꯟꯅ ꯑꯁꯨꯝ ꯑꯁꯨꯝ ꯅꯨꯡꯁꯤꯅꯕ ꯍꯧꯔꯛꯂꯦ꯫ ꯅꯣꯡꯃ ꯅꯨꯡꯊꯤꯜ ꯑꯃꯈꯛꯅꯤ꯫ ꯂꯩꯁꯤꯔꯦꯜꯗꯤ ꯃꯁꯥ ꯉꯝꯗꯗꯨꯅ ꯐꯃꯨꯡꯗ ꯍꯤꯞꯂꯤ꯫ ꯃꯆꯦ ꯂꯤꯛꯂꯥꯏꯅ ꯃꯅꯥꯎꯒꯤ ꯃꯅꯥꯛꯇ ꯆꯪꯂꯛꯇꯨꯅ, "ꯂꯩꯁꯤ, ꯅꯪꯕꯨ ꯅꯁꯥ ꯌꯥꯝꯅ ꯉꯝꯗ꯭ꯔꯕ꯭ꯔꯣ?" "ꯑꯩ ꯌꯥꯝ ꯅꯨꯡꯉꯥꯏꯇ꯭ꯔꯦ ꯏꯆꯦ꯫" "ꯑꯗꯨꯗꯤ ꯅꯪ ꯂꯩꯔꯝꯃꯨꯀꯣ, ꯏꯆꯦ ꯈꯨꯜꯒꯤ ꯄꯨꯈ꯭ꯔꯤꯗꯒꯤ ꯏꯁꯤꯡ ꯄꯨꯝꯅꯃꯛꯇ ꯁꯣꯛꯂꯨꯒꯦ, ꯀꯨꯏꯔꯛꯑꯣꯏ꯫" "ꯍꯣꯏ ꯆꯦ꯫" ꯉꯁꯤꯗꯤ ꯃꯁꯥꯗꯣ ꯉꯝꯗ꯭ꯔꯕꯅꯤꯅ ꯂꯩꯁꯤꯔꯦꯜ ꯃꯔꯩ ꯇꯧꯗꯕꯤ ꯂꯩꯍꯧꯔꯦ꯫ ꯂꯤꯛꯂꯥꯏꯅ ꯏꯁꯤꯡ ꯄꯨꯟ ꯑꯗꯨꯕꯨ ꯄꯨꯗꯨꯅ ꯏꯁꯤꯡ ꯁꯣꯛꯄ ꯈꯨꯜꯒꯤ ꯄꯨꯈ꯭ꯔꯤ ꯇꯝꯅ ꯂꯥꯛꯂꯝꯃꯤ꯫ ꯍꯥꯟꯅꯅ ꯂꯣꯌꯨꯝꯕꯗꯤ ꯂꯩꯔꯝꯃꯤ꯫ ꯂꯤꯛꯂꯥꯏ ꯎꯕꯗ ꯃꯍꯥꯛ ꯅꯣꯛꯐꯦꯠ ꯇꯧꯔꯛꯏ꯫ ꯂꯤꯛꯂꯥꯏ, "ꯇꯥ ꯂꯣꯌꯨꯝꯕ, ꯀꯔꯤꯒꯤ ꯂꯥꯛꯏꯅꯣ? ꯑꯩꯅꯒ ꯂꯥꯛꯄꯁꯤꯕꯨ ꯌꯥꯝ ꯀꯥꯏꯔꯕ꯭ꯔꯅꯦ?" "ꯑꯗꯨꯒꯤ ꯅꯠꯇꯦꯗ꯫" "ꯑꯗꯨꯗꯤ ꯀꯔꯤꯒꯤ?" "ꯇꯥ ꯂꯣꯌꯨꯝꯕ, ꯑꯩ ꯆꯠꯂꯒꯦ꯫" "ꯂꯤꯛꯂꯥꯏ, ꯅꯪꯁꯦ ꯑꯩꯉꯣꯟꯗ ꯃꯇꯝ ꯑꯝꯇ ꯄꯤꯕꯤꯗ꯭ꯔꯤꯁꯦ ꯀꯔꯤꯒꯤꯅꯣ?" "ꯇꯥ ꯂꯣꯌꯨꯝꯕ, ꯉꯁꯤꯒꯤꯗꯤ ꯑꯩ ꯆꯪꯈ꯭ꯔꯒꯦ꯫ ꯅꯣꯡꯃ ꯐꯖꯅ ꯊꯦꯡꯅꯔꯁꯤ꯫" ꯂꯤꯛꯂꯥꯏ꯫ ꯂꯤꯛꯂꯥꯏ ꯃꯌꯨꯝꯗ ꯃꯅꯥꯎꯅꯨꯄꯤꯅ ꯃꯁꯥ ꯉꯝꯍꯧꯗꯕ ꯑꯗꯨꯗ ꯊꯨꯅ ꯑꯗꯨꯃꯛ ꯍꯟꯖꯤꯜꯂꯛꯂꯦ꯫ ꯅꯣꯡꯃ ꯅꯤꯅꯤ ꯂꯩꯔꯕ ꯃꯇꯨꯡꯅꯤ꯫ ꯂꯩꯁꯤꯔꯦꯜꯁꯨ ꯍꯥꯟꯅꯒꯨꯝꯅ ꯀꯔꯤꯁꯨ ꯇꯧꯗ꯭ꯔꯦ꯫ ꯑꯌꯨꯛꯀꯤ ꯀꯣꯔꯧ ꯅꯨꯃꯤꯠꯅ ꯎꯇꯣꯟ ꯋꯥꯇꯣꯟ ꯇꯝꯂꯛꯄ ꯃꯇꯝ ꯑꯗꯨꯋꯥꯏꯗ ꯑꯍꯜ ꯅꯨꯄꯥ ꯑꯅꯤ ꯑꯍꯨꯝ ꯂꯥꯛꯂꯤꯕ ꯑꯗꯨ ꯂꯩꯁꯤꯔꯦꯜꯅ ꯎꯏ꯫ ꯃꯄꯥ ꯇꯣꯂꯦꯟꯕꯨ ꯀꯧꯔꯛꯏ꯫ "ꯕꯥꯕꯥ, ꯃꯤ ꯂꯥꯛꯑꯦ!" ꯇꯣꯂꯦꯟꯁꯨ ꯃꯄꯥꯟꯗ ꯊꯣꯔꯛꯏ꯫ ꯑꯍꯜ ꯅꯨꯄꯥ ꯑꯃꯅ ꯑꯁꯨꯝꯅ ꯍꯥꯏ, "ꯌꯨꯝ ꯑꯁꯤꯕꯨ ꯇꯣꯂꯦꯟꯒꯤ?" "ꯑꯧ, ꯃꯥꯅꯤ꯫ ꯌꯥꯅꯤ, ꯐꯤꯗꯥ ꯁꯣꯝꯗ ꯂꯦꯡꯈꯠꯄꯤꯔꯛꯎ꯫" ꯑꯍꯜꯁꯤꯡ ꯑꯗꯨꯁꯨ ꯃꯥꯡꯒꯣꯜꯗ ꯀꯥꯈꯠꯇꯨꯅ ꯐꯛ ꯊꯥꯔꯤꯕꯗꯨꯗ ꯐꯝꯊꯩ, ꯑꯗꯨꯒ ꯍꯥꯏ, "ꯋꯥꯔꯤꯁꯦ ꯁꯨꯝꯗꯧꯕꯅꯤ꯫ ꯆꯍꯤꯗꯤ ꯑꯩꯅ ꯈꯔ ꯍꯜꯂꯝꯒꯗ꯭ꯔꯥ? ꯏꯁꯦꯟ ꯍꯥꯏꯅ ꯍꯦꯛꯇ ꯀꯧꯖꯔꯒꯦ꯫ ꯏꯁꯦꯟꯒꯤ ꯏꯆꯥꯅꯨꯄꯤ ꯂꯤꯛꯂꯥꯏꯒ ꯑꯩꯒꯤ ꯏꯆꯥꯅꯨꯄꯥ ꯂꯣꯌꯨꯝꯕꯒ ꯃꯈꯣꯏ ꯑꯉꯥꯡ ꯃꯁꯦꯜ ꯑꯁꯦ ꯈꯪꯅ ꯆꯥꯟꯅꯕ ꯑꯣꯏꯔ ꯃꯥꯜꯂꯦ꯫" ꯇꯣꯂꯦꯟꯅ, "ꯋꯥꯐꯝ ꯑꯁꯤꯕꯨ?" ꯂꯩꯁꯤꯔꯦꯜꯅ, "ꯆꯨꯝꯕꯅꯦ ꯄꯥꯕ꯫" ꯑꯁꯤ ꯍꯥꯏꯔꯝꯗꯨꯅ ꯂꯩꯁꯤꯔꯦꯜ ꯏꯃꯨꯡ ꯆꯪꯈꯤ, ꯑꯗꯨꯒ ꯃꯆꯦꯒꯤ ꯃꯅꯥꯛꯇ ꯂꯥꯛꯏ꯫ "ꯏꯆꯦ, ꯅꯀꯨꯕꯣꯛ ꯍꯣꯏꯅꯦ ꯂꯥꯛꯍꯧꯔꯤꯁꯦ꯫" "ꯀꯩꯅꯣ ꯍꯥꯏꯗꯨꯕꯣ?" "ꯍꯣ, ꯃꯄꯥꯟꯗ ꯂꯥꯛꯍꯧꯔꯤꯕꯁꯦ ꯅꯣꯏꯒꯤ ꯇꯥ ꯂꯣꯌꯨꯝꯕꯒꯤ ꯑꯄꯣꯛꯄꯅꯦ ꯍꯥꯏꯕ꯫" "ꯍꯥ? ꯃꯣꯏꯗꯤ ꯀꯩꯒꯤ ꯂꯥꯛꯏꯕ?" "ꯑꯁ, ꯅꯪꯁꯤꯗꯤ ꯄꯪꯃꯟꯈ꯭ꯔꯦ ꯏꯆꯦ꯫ ꯏꯆꯦꯕꯨ ꯃꯃꯧ ꯑꯣꯏꯖꯔꯒꯦꯅ ꯍꯥꯏꯕ ꯂꯥꯛꯏꯅꯤꯗꯅ꯫" "ꯑꯩꯗꯤ ꯄꯦꯜꯂꯕꯅꯤ꯫" ꯂꯩꯁꯤꯔꯦꯜꯗꯨ ꯅꯣꯛꯂꯒ ꯃꯆꯦꯗ ꯌꯦꯡꯂꯛꯏ, ꯑꯗꯨꯒ ꯍꯥꯏ, "ꯌꯥꯗꯦꯀꯣ, ꯃꯤ ꯃꯆꯥꯗꯤ ꯍꯥꯏꯖꯕ ꯆꯪꯉꯛꯑꯦꯀꯣ꯫ ꯂꯩꯁꯤ, ꯇꯥꯅꯤꯡꯗꯦꯀꯣ꯫" "ꯇꯥꯅꯤꯡꯗꯕ ꯁꯥꯔꯒ ꯍꯔꯥꯎꯔꯤꯕꯗꯣ ꯑꯩꯅ ꯂꯣꯏꯅ ꯈꯪꯕꯖꯥꯠꯅꯤꯀꯣ ꯏꯆꯦ꯫" "ꯃꯁꯤꯒꯤ ꯑꯉꯥꯡꯁꯤꯗ ꯐꯨꯔꯒ ꯄꯦꯜꯂꯗꯧꯅꯤ꯫ ꯆꯦꯟꯈꯤꯅꯨ꯫ ꯉꯥꯏꯈꯣꯕ, ꯅꯪ ꯉꯥꯏꯈꯣꯕ ꯅꯪ꯫" ꯑꯁꯨꯝꯅ ꯑꯅꯤꯗꯣ ꯍꯔꯥꯎꯅ ꯅꯣꯛꯃꯤꯟꯅꯩ꯫ ꯂꯤꯛꯂꯥꯏ ꯂꯩꯁꯥ ꯐꯥꯔꯕꯅꯤ꯫ ꯃꯗꯨꯒꯤꯁꯨ ꯃꯊꯛꯇ ꯊꯥꯖ ꯌꯣꯟꯖꯕꯒꯤ ꯃꯇꯝ ꯆꯥꯕ ꯍꯥꯏꯕꯗꯨꯁꯨ ꯑꯣꯏꯕꯅ ꯃꯄꯥ ꯇꯣꯂꯦꯟꯅꯁꯨ ꯃꯆꯥꯕꯨ ꯂꯣꯌꯨꯝꯕꯗ ꯊꯥꯖꯔꯒꯦ ꯈꯜꯂꯝꯃꯤ꯫ ꯃꯇꯝꯅ ꯑꯁꯨꯝ ꯑꯁꯨꯝ ꯍꯧꯈꯤꯕꯅ ꯂꯤꯛꯂꯥꯏꯒ ꯂꯣꯌꯨꯝꯕꯒꯒꯤ ꯂꯨꯍꯣꯡꯕꯒꯤ ꯅꯨꯃꯤꯠꯁꯨ ꯂꯦꯞꯅꯔꯦ꯫ ꯆꯥꯛꯈꯨꯝꯗ ꯃꯆꯤꯜ ꯃꯅꯥꯎ ꯄꯨꯟꯅ ꯆꯥꯛ ꯊꯣꯡꯃꯤꯟꯅꯩ꯫ ꯂꯩꯁꯤꯔꯦꯜꯅ ꯃꯆꯦꯕꯨ ꯌꯦꯡꯗꯨꯅ ꯑꯁꯨꯝꯅ ꯍꯥꯏ, "ꯆꯦ, ꯆꯥꯛꯁꯦ ꯑꯩ ꯊꯣꯡꯉꯨꯔꯥ?" "ꯏꯆꯦ ꯊꯣꯡꯒꯦ꯫" "ꯑꯗꯣ ꯏꯆꯦ, ꯉꯁꯤꯗꯤ ꯉꯟꯇꯥꯅ ꯇꯨꯝꯁꯤꯀꯣ?" "ꯍꯣꯏ, ꯍꯣꯏ꯫" ꯆꯥꯛ ꯏꯁꯤꯡ ꯆꯥꯕ ꯇꯣꯛꯂꯕ ꯃꯇꯨꯡꯅꯤ ꯃꯆꯤꯜ ꯃꯅꯥꯎ ꯑꯅꯤꯒꯤ ꯅꯤꯉꯣꯜ ꯀꯥ ꯑꯗꯨꯗ ꯆꯪꯂꯛꯂꯦ꯫ ꯂꯩꯁꯤꯔꯦꯜ ꯐꯃꯨꯡ ꯃꯊꯛ ꯑꯗꯨꯗ ꯐꯟ ꯆꯣꯡꯈꯠꯂꯤ, ꯑꯗꯨꯒ ꯂꯣꯡꯅ ꯍꯦꯛꯇ ꯇꯥꯏ꯫ "ꯏꯆꯦ, ꯐꯤ ꯁꯨꯞꯄꯛꯑꯣ, ꯏꯪꯉꯦ꯫" ꯂꯤꯛꯂꯥꯏꯅ ꯃꯅꯥꯎꯅꯨꯄꯤꯒꯤ ꯃꯁꯥ ꯑꯗꯨꯕꯨ ꯐꯤ ꯁꯨꯞꯆꯤꯟꯕꯤꯔꯛꯏ, ꯑꯗꯨꯒ ꯍꯥꯏ, "ꯂꯩꯁꯤ, ꯑꯁꯨꯛ ꯌꯥꯝꯅ ꯆꯥꯎꯔꯕ ꯐꯥꯎꯕ ꯅꯪꯁꯦ ꯅꯁꯥꯅ ꯅꯣꯡꯃꯇ ꯐꯤ ꯆꯤꯡꯈꯠꯇꯨꯅ ꯁꯨꯞꯄ ꯍꯩꯇꯦꯀꯣ?" "ꯏꯆꯦ ꯂꯩꯔꯤꯁꯤꯗꯤ꯫" ꯃꯅꯥꯎꯒꯤ ꯋꯥꯐꯝ ꯑꯁꯤꯗ ꯂꯤꯛꯂꯥꯏ ꯇꯨꯃꯤꯟ ꯂꯩꯈꯤ꯫ ꯂꯩꯁꯤꯔꯦꯜꯅ ꯃꯈꯥ ꯑꯃꯨꯛ ꯇꯥꯔꯛꯏ, "ꯅꯪ ꯂꯩꯇ꯭ꯔꯗꯤ ꯑꯩꯁꯦ ꯀꯥꯡꯅ ꯊꯥꯡꯉꯒ ꯄꯨꯕ꯭ꯔꯥ ꯈꯪꯄꯣꯠꯇꯦ, ꯀꯥꯡꯈꯟ ꯊꯥꯕ ꯇꯟꯕꯒꯤ꯫" "ꯑꯗꯨꯝꯅ ꯇꯟꯕ ꯌꯥꯗꯦꯀꯣ ꯂꯩꯁꯤ꯫" ꯀꯗꯣꯝꯗꯒꯤꯅꯣ ꯈꯪꯗꯦ, ꯂꯩꯁꯤꯔꯦꯜꯗꯨ ꯃꯄꯤ ꯇꯥꯔꯛꯂꯦ꯫ ꯃꯍꯥꯛ ꯍꯤꯞꯂꯝꯕꯗꯒꯤ ꯐꯨꯛ ꯍꯧꯒꯠꯂꯛꯏ꯫ ꯂꯤꯛꯂꯥꯏꯅ, "ꯀꯩꯗꯧꯔꯦ?" ꯂꯩꯁꯤꯔꯦꯜꯅ ꯃꯆꯦꯕꯨ ꯌꯦꯡꯗꯨꯅ, "ꯏꯆꯦ, ꯀꯨꯏꯗ꯭ꯔꯦꯀꯣ ꯅꯪ ꯑꯩꯅ ꯑꯁꯨꯝꯅ ꯄꯨꯟꯅ ꯂꯩꯃꯤꯟꯅꯒꯗꯕ ꯃꯇꯝꯁꯦ꯫ ꯅꯪ ꯂꯩꯇ꯭ꯔꯕꯗꯤ ꯑꯩꯗꯤ ꯌꯥꯝꯅ ꯅꯨꯡꯉꯥꯏꯍꯧꯔꯣꯏꯀꯣ ꯏꯆꯦ꯫" ꯂꯤꯛꯂꯥꯏꯅ ꯃꯅꯥꯎꯅꯨꯄꯤꯒꯤ ꯃꯄꯤ ꯑꯗꯨꯕꯨ ꯇꯩꯊꯣꯛꯄꯤꯗꯨꯅ, "ꯂꯩꯁꯤ, ꯊꯦꯡꯉꯦ, ꯇꯨꯝꯃꯨꯁꯤ꯫ ꯏꯆꯦ ꯌꯥꯝ ꯇꯨꯝꯅꯤꯡꯉꯦꯕ, ꯇꯨꯝꯃꯁꯤꯀꯣ꯫" ꯑꯁꯤ ꯍꯥꯏꯗꯨꯅ ꯂꯤꯛꯂꯥꯏ ꯍꯤꯞꯊꯩ꯫ ꯋꯥꯐꯝ ꯑꯗꯨꯕꯨ ꯊꯩꯗꯣꯛꯅꯕ ꯍꯣꯠꯅꯕꯅꯤ ꯃꯆꯦ ꯃꯣꯏꯕꯤ ꯃꯍꯥꯛꯅ꯫ ꯂꯩꯁꯤꯔꯦꯜꯁꯨ ꯈꯪꯂꯤꯕꯅꯤ꯫ ꯑꯗꯨꯅ ꯃꯆꯦꯅ ꯅꯨꯡꯉꯥꯏꯈꯤꯔꯣꯏ ꯈꯟꯗꯨꯅ ꯃꯍꯥꯛꯁꯨ ꯅꯥꯀꯜ ꯑꯃꯔꯣꯝꯗ ꯆꯦꯞꯇꯨꯅ ꯍꯤꯞꯈ꯭ꯔꯦ꯫ ꯃꯤꯀꯨꯞ ꯑꯃꯠꯇ ꯊꯥꯗꯣꯛꯅꯕ ꯌꯥꯗꯕꯤ ꯃꯍꯥꯛꯀꯤ ꯃꯆꯦ ꯑꯁꯤ ꯆꯠꯈꯤꯒꯗꯧꯔꯦꯀꯣ ꯍꯥꯏꯅ ꯈꯜꯂꯨꯕꯗ ꯂꯩꯁꯤꯔꯦꯜ ꯂꯣꯟꯅ ꯂꯣꯟꯅ ꯃꯄꯤ ꯁꯤꯟꯊꯖꯩ꯫ ꯃꯕꯨꯛꯅꯤꯡ ꯑꯗꯨꯁꯨ ꯌꯥꯝꯅ ꯅꯨꯡꯁꯤꯔꯦ꯫ ꯃꯆꯦꯒ ꯂꯥꯞꯅꯔꯅꯤ ꯈꯜꯂꯨꯕꯗ ꯃꯍꯥꯛ ꯀꯤꯖꯕ ꯐꯥꯎꯔꯛꯂꯦ꯫ ꯇꯨꯝꯂꯤꯕꯤ ꯃꯆꯦꯕꯨ ꯑꯃꯨꯛꯁꯨ ꯅꯨꯡꯁꯤꯅ ꯌꯦꯡꯂꯛꯏ꯫ ꯏꯁꯤꯁꯤꯅ ꯇꯨꯝꯂꯝꯂꯤꯕ ꯑꯗꯨ ꯎꯔꯗꯨꯅ, "ꯇꯨꯝꯂ ꯃꯥꯜꯂꯦ ꯏꯆꯦꯁꯦ꯫ ꯌꯨꯝꯒꯤ ꯊꯕꯛꯁꯤꯡ ꯑꯁꯦ ꯍꯣꯠꯅꯕꯗ ꯋꯥꯔꯝꯃꯅꯤꯀꯣ ꯏꯆꯦꯁꯦ꯫" ꯂꯩꯁꯤꯔꯦꯜ ꯃꯆꯦꯒꯤ ꯃꯈꯨꯠ ꯑꯗꯨꯕꯨ ꯆꯦꯠꯅ ꯄꯥꯏꯁꯤꯟꯗꯨꯅ ꯑꯍꯤꯡꯗꯨꯃꯗꯤ ꯃꯥꯁꯨ ꯇꯨꯝꯊꯈ꯭ꯔꯦ꯫ ꯅꯣꯡꯃ ꯅꯤꯅꯤꯁꯨ ꯍꯧꯖꯤꯟꯈ꯭ꯔꯦ꯫ ꯂꯩꯁꯤꯔꯦꯜꯗꯤ ꯃꯆꯦ ꯃꯆꯦ ꯎꯪꯗꯨꯅꯇ ꯂꯩꯈ꯭ꯔꯦ꯫ ꯇꯨꯃꯤꯟ ꯇꯨꯃꯤꯟ ꯀꯞꯆꯕꯅꯁꯨ ꯃꯊꯧ ꯑꯃ ꯑꯣꯏꯔꯛꯂꯦ꯫ ꯂꯩꯁꯤꯔꯦꯜꯅ ꯍꯧꯈ꯭ꯔꯕ ꯄꯨꯟꯁꯤꯒꯤ ꯑꯉꯥꯡ ꯑꯣꯏꯔꯤꯉꯩꯒꯤ ꯊꯧꯗꯣꯛ ꯑꯃ ꯅꯤꯡꯁꯤꯡꯅꯕ ꯍꯣꯠꯅꯩ꯫ ꯂꯤꯛꯂꯥꯏꯅ ꯂꯩꯁꯤꯔꯦꯜꯕꯨ ꯃꯈꯨꯠ ꯁꯝꯕꯤꯗꯨꯅ ꯌꯥꯡꯗꯧ ꯂꯝꯕꯤ ꯑꯗꯨꯗ ꯑꯁꯨꯝ ꯆꯠꯂꯤꯉꯩ, ꯃꯧ ꯅꯨꯄꯤ ꯑꯃꯅ ꯑꯁꯨꯝꯅ ꯍꯥꯏ, "ꯁꯦꯟꯅꯧ, ꯁꯦꯟꯅꯧ, ꯌꯥꯝ ꯆꯦꯛꯁꯤꯟꯅ ꯅꯆꯦꯁꯦ ꯁꯦꯟꯅꯧꯀꯣ ꯂꯩꯁꯤ꯫" ꯂꯩꯁꯤꯔꯦꯜꯅ ꯈꯨꯝꯃꯤ, "ꯑꯩꯗꯤ ꯑꯩꯈꯣꯏ ꯆꯦꯒꯤ ꯃꯇꯨꯡ ꯑꯗꯨꯝ ꯏꯟꯅꯅꯤ꯫ ꯅꯆꯦꯅ ꯃꯌꯨꯝ ꯄꯥꯟꯈ꯭ꯔꯕꯗꯤ ꯅꯪꯗꯤ ꯀꯝꯗꯧꯕ?" ꯋꯥꯐꯝ ꯑꯁꯤꯗ ꯑꯉꯥꯡ ꯑꯣꯏꯔꯤꯕꯤ ꯂꯩꯁꯤꯔꯦꯜ ꯃꯥꯒꯤ ꯊꯃꯣꯏ ꯁꯣꯛꯂꯨꯔ ꯃꯥꯜꯂꯦ꯫ ꯃꯆꯦꯒꯤ ꯃꯈꯨꯠ ꯑꯗꯨꯕꯨ ꯆꯦꯠꯅ ꯄꯥꯏꯗꯨꯅ ꯍꯤꯛ ꯍꯤꯛ ꯀꯞꯊꯣꯔꯛꯏ꯫ "ꯌꯥꯔꯣꯏ, ꯑꯩꯗꯤ ꯑꯩꯈꯣꯏ ꯆꯦꯒ ꯑꯗꯨꯝ ꯂꯩꯗꯣꯏꯅꯦ꯫ ꯆꯦꯆꯦ, ꯅꯪ ꯑꯩ ꯊꯥꯗꯣꯛꯇꯨꯅ ꯆꯠꯀꯅꯨꯀꯣ꯫ ꯑꯩ ꯊꯅꯝꯂꯒ ꯑꯩꯈꯣꯏ ꯆꯦ ꯂꯨꯍꯣꯡꯕ ꯌꯥꯔꯣꯏꯌꯦ꯫" ꯂꯤꯛꯂꯥꯏꯅ, "ꯆꯠꯂꯣꯏꯁꯦ, ꯏꯅꯦꯅ ꯅꯨꯡꯁꯤꯕꯒꯤ ꯂꯛꯅꯔꯤꯅꯦ꯫" ꯂꯩꯁꯤꯔꯦꯜ ꯊꯧꯗꯣꯛ ꯑꯗꯨ ꯅꯤꯡꯁꯤꯡꯂꯒ ꯃꯤꯀꯨꯞ ꯑꯁꯤꯗꯁꯨ ꯃꯄꯤ ꯁꯤꯟꯊꯔꯛꯂꯦ꯫ ꯃꯆꯦꯒꯤ ꯁꯛꯇꯝ ꯑꯗꯨꯕꯨ ꯃꯍꯥꯛꯅ ꯌꯦꯡꯕ ꯉꯝꯂꯛꯇ꯭ꯔꯦ꯫ ꯎꯔ ꯎꯔꯒ ꯑꯁꯨꯝ ꯃꯕꯨꯛꯅꯤꯡ ꯅꯨꯡꯁꯤꯔꯛꯂꯦ꯫ ꯑꯗꯨꯕꯨ ꯄꯨꯝꯅꯃꯛ ꯂꯣꯠꯁꯤꯟꯗꯨꯅ ꯃꯥꯅ ꯀꯣꯏꯆꯦꯟ ꯆꯦꯟꯗꯨꯅ ꯃꯆꯦꯒꯤ ꯁꯤ ꯋꯥꯠꯂꯤ, ꯁꯤ ꯋꯥꯠꯂꯤ ꯍꯥꯏꯗꯨꯅ ꯂꯥꯡꯂꯤ꯫ ꯃꯍꯥꯛꯀꯤ ꯃꯅꯥꯎꯅꯨꯄꯤ ꯑꯗꯨꯅ ꯂꯥꯡꯂꯤꯕ, ꯊꯋꯥꯏ ꯌꯥꯎꯅ ꯍꯣꯠꯅꯔꯤꯕ ꯃꯌꯥꯝ ꯑꯁꯤ ꯎꯔꯒ ꯂꯤꯛꯂꯥꯏꯁꯨ ꯀꯞꯅꯤꯡꯂꯛꯂꯦ꯫ ꯏꯔꯥꯡ ꯂꯥꯡꯂꯤꯕ ꯏꯃꯨꯡ ꯑꯁꯤ ꯃꯍꯥꯛꯀꯤ ꯂꯨꯍꯣꯡꯂꯝꯗꯥꯏꯒꯤ ꯂꯥꯡꯂꯤꯕꯅꯤꯀꯣ ꯈꯜꯂꯨꯔꯒ ꯂꯤꯛꯂꯥꯏꯁꯨ ꯃꯕꯨꯛꯅꯤꯡ ꯑꯗꯨ ꯇꯅꯤꯛꯏ꯫ ꯌꯦꯡꯂꯨꯕ ꯃꯤꯀꯨꯞ ꯈꯨꯗꯤꯡꯗ ꯃꯍꯥꯛ ꯃꯤꯠꯐꯝ ꯍꯣꯡꯅꯤꯡꯗꯦ꯫ ꯇꯣꯏꯅ ꯎꯕ ꯐꯪꯂꯔꯣꯏ ꯍꯥꯏꯕꯒꯤ ꯃꯇꯥꯗ ꯃꯍꯥꯛ ꯃꯊꯃꯣꯏ ꯑꯗꯨ ꯁꯣꯟꯊꯔꯛꯏ꯫ ꯂꯤꯛꯂꯥꯏꯒꯤ ꯃꯄꯨꯛꯅꯤꯡ ꯑꯗꯨꯗ ꯑꯁꯨꯝꯅ ꯈꯜꯂꯤ, "ꯑꯩꯈꯣꯏ ꯂꯩꯁꯤꯁꯦ ꯑꯩꯒꯤꯗꯃꯛ ꯀꯣꯏꯆꯦꯟ ꯆꯦꯟꯖꯕꯗ ꯋꯥꯔꯝꯂꯅꯤꯗꯀꯣ꯫ ꯅꯤꯡꯉꯥꯏ ꯀꯟꯈ꯭ꯔꯕ ꯃꯍꯥꯛ ꯀꯔꯤꯁꯨ ꯍꯥꯏꯗ ꯇꯧꯔꯤꯕ ꯃꯌꯥꯝ ꯑꯁꯦ ꯑꯩꯒꯤꯗꯃꯛꯇꯅꯤꯀꯣ꯫ ꯃꯍꯥꯛꯅꯗꯤ ꯑꯩꯅ ꯎꯈ꯭ꯔꯒ ꯅꯨꯡꯉꯥꯏꯔꯣꯏ ꯍꯥꯏꯅ ꯈꯜꯂꯤꯕ꯫ ꯑꯗꯨꯕꯨ ꯂꯩꯁꯤ, ꯅꯪꯒꯤ ꯊꯃꯣꯏꯗ ꯐꯥꯎꯔꯤꯕ ꯃꯩꯆꯥꯛ ꯑꯗꯣ ꯏꯆꯦꯒꯤ ꯊꯃꯣꯏ ꯑꯁꯤꯗꯁꯨ ꯆꯞ ꯃꯥꯟꯅꯕ ꯃꯑꯣꯡꯗ ꯐꯥꯎꯔꯤ꯫ ꯅꯪꯒ ꯂꯥꯞꯅꯔꯅꯤ ꯈꯜꯂꯨꯕꯗ ꯏꯆꯦꯁꯨ ꯌꯥꯝꯅ ꯋꯥꯏ꯫" ꯍꯌꯦꯡ ꯑꯁꯤꯅ ꯂꯤꯛꯂꯥꯏꯒꯤ ꯂꯨꯍꯣꯡꯕ ꯅꯨꯃꯤꯠꯅꯤ꯫ ꯉꯁꯤꯒꯤ ꯅꯨꯃꯤꯗꯥꯡ ꯑꯁꯤꯗ ꯃꯄꯥ ꯃꯆꯥ ꯑꯍꯨꯝ ꯑꯗꯨ ꯆꯥꯛ ꯄꯨꯟꯅ ꯆꯥꯃꯤꯟꯅꯔꯤ꯫ ꯍꯌꯦꯡꯗꯤ ꯃꯔꯥꯡ ꯃꯔꯥꯡ ꯆꯥꯛ ꯏꯟꯅꯕꯒꯤ ꯊꯧꯔꯝ ꯇꯧꯔꯕꯁꯨ, ꯉꯁꯤꯒꯤ ꯑꯁꯤꯒꯨꯝꯅ ꯏꯪꯅ ꯆꯤꯛꯅ ꯆꯥꯛ ꯆꯥꯃꯤꯟꯅꯕꯗꯤ ꯐꯪꯂꯔꯣꯏ꯫ ꯉꯁꯤꯒꯤ ꯅꯨꯃꯤꯠ ꯑꯁꯤꯅ ꯃꯄꯥ ꯃꯆꯥ ꯑꯍꯨꯝꯒꯤꯗꯤ ꯑꯔꯣꯏꯕ ꯑꯣꯏꯒꯗꯧꯔꯤ꯫ ꯋꯥꯈꯜ ꯑꯁꯤꯕꯨ ꯂꯥꯝꯁꯤꯟꯗꯨꯅ ꯂꯩꯁꯤꯔꯦꯜꯗꯤ ꯆꯥꯛ ꯆꯥꯈꯣꯝ ꯑꯃꯠꯇ ꯍꯨꯛꯇꯨꯅ ꯆꯥꯕ ꯉꯝꯗ꯭ꯔꯦ꯫ ꯃꯅꯥꯎꯅꯨꯄꯤꯅ ꯆꯥꯛꯇꯤ ꯑꯃꯠꯇ ꯆꯥꯗꯅ ꯅꯩꯗꯨꯅ ꯂꯩꯕ ꯑꯗꯨꯗ ꯂꯤꯛꯂꯥꯏꯅ ꯇꯞꯅ ꯍꯪꯉꯤ, "ꯂꯩꯆꯦ, ꯆꯥꯛ ꯆꯥꯗ꯭ꯔꯕꯗꯤ ꯀꯩꯗꯧꯔꯦ?" ꯃꯆꯦꯒꯤ ꯋꯥꯍꯪ ꯑꯁꯤꯗ ꯍꯥꯟꯅꯗꯒꯤ ꯄꯨꯛꯅꯤꯡ ꯅꯨꯡꯁꯤꯗꯨꯅ ꯂꯩꯔꯤꯕ ꯂꯩꯁꯤꯔꯦꯜꯗꯤ ꯃꯄꯤ ꯇꯨꯞ ꯇꯨꯞ ꯇꯥꯕ ꯍꯧꯔꯛꯂꯦ꯫ ꯃꯅꯥꯎꯒꯤ ꯑꯁꯤꯒꯨꯝꯕ ꯃꯇꯧ ꯑꯁꯤꯗ ꯂꯤꯛꯂꯥꯏꯁꯨ ꯊꯃꯣꯏ ꯑꯗꯨꯕꯨ ꯄꯨꯕ ꯉꯝꯂꯛꯇ꯭ꯔꯦ꯫ ꯃꯍꯧꯁꯥꯗꯒꯤ ꯍꯧꯅ ꯂꯩꯁꯤꯔꯦꯜꯅ ꯑꯁꯨꯝꯅ ꯀꯞꯄ ꯑꯁꯤꯕꯨ ꯎꯕ ꯉꯝꯖꯗꯕ ꯃꯆꯦꯅꯤ꯫ ꯉꯁꯤꯒꯤ ꯃꯤꯀꯨꯞ ꯑꯁꯤꯗꯅ ꯑꯃꯨꯛꯀ ꯍꯦꯟꯅ ꯈꯥꯡꯕ ꯉꯝꯂꯛꯇ꯭ꯔꯦ ꯂꯤꯛꯂꯥꯏ꯫ ꯑꯗꯨꯅ ꯃꯥꯁꯨ ꯃꯅꯥꯎꯕꯨ ꯌꯦꯡꯗꯨꯅ ꯀꯞꯂꯛꯏ꯫ ꯆꯥꯛꯂꯨꯛ ꯃꯄꯥꯜ ꯑꯗꯨꯗ ꯐꯝꯗꯨꯅ ꯃꯆꯤꯟ ꯃꯅꯥꯎ ꯑꯅꯤꯗꯨ ꯀꯞꯃꯤꯟꯅꯗꯨꯅ ꯂꯩꯈ꯭ꯔꯦ꯫ "ꯂꯩꯆꯦ, ꯅꯪꯅ ꯑꯁꯨꯝꯅ ꯇꯧꯔꯒ ꯏꯆꯦꯅ ꯀꯔꯝꯅ ꯈꯥꯡꯗꯨꯅ ꯂꯩꯌꯨ ꯍꯥꯏꯕꯅꯣ?" ꯃꯆꯥ ꯑꯅꯤꯒꯤ ꯃꯇꯧ ꯑꯁꯤꯗ ꯇꯨꯃꯤꯟꯅ ꯆꯥꯛ ꯆꯥꯔꯝꯕ ꯇꯣꯂꯦꯟꯁꯨ ꯃꯄꯤ ꯏꯔꯥ ꯆꯦꯜꯂꯛꯂꯦ꯫ ꯑꯗꯨꯕꯨ ꯃꯍꯥꯛꯇꯤ ꯀꯔꯤꯁꯨ ꯇꯧꯗꯕ ꯁꯥꯗꯨꯅ, "ꯏꯍꯦ, ꯀꯔꯤ ꯇꯧꯅꯔꯒꯦꯅꯦ ꯅꯈꯣꯏ ꯑꯅꯤꯕꯣ?" ꯋꯥꯐꯝ ꯑꯁꯤꯗ ꯂꯩꯁꯤꯔꯦꯜꯅ ꯀꯞꯇꯨꯅ ꯍꯥꯏ, "ꯕꯥꯕꯥ, ꯍꯌꯦꯡꯗꯒꯤꯗꯤ ꯑꯩꯈꯣꯏ ꯆꯦꯁꯦ ꯂꯨꯍꯣꯡꯈ꯭ꯔꯅꯤꯀꯣ꯫ ꯏꯄꯥ ꯏꯆꯥ ꯑꯩꯈꯣꯏ ꯑꯍꯨꯝ ꯑꯁꯨꯝꯅ ꯄꯨꯟꯅ ꯄꯨꯟꯅ ꯆꯥꯛ ꯆꯥꯃꯤꯟꯅꯕꯁꯨ ꯐꯪꯉꯔꯣꯏꯀꯣ ꯕꯥꯕꯥ꯫" ꯃꯅꯥꯎꯒꯤ ꯋꯥꯐꯝ ꯑꯁꯤꯗ ꯂꯤꯛꯂꯥꯏꯗꯤ ꯃꯈꯣꯜ ꯊꯣꯛꯅ ꯀꯞꯂꯛꯂꯦ꯫ ꯃꯄꯥ ꯏꯕꯨꯡꯉꯣꯒꯤ ꯊꯤꯡꯖꯤꯟꯗꯨꯅ ꯊꯝꯂꯝꯕ ꯃꯤꯠꯂꯨꯒꯤ ꯄꯤꯔꯥꯡ ꯑꯗꯨꯁꯨ ꯊꯤꯡꯕ ꯉꯝꯂꯛꯇ꯭ꯔꯦ꯫ ꯇꯣꯂꯦꯟꯁꯨ ꯃꯆꯥꯕꯨ ꯌꯦꯡꯗꯨꯅ ꯀꯞꯂꯛꯏ꯫ "ꯏꯄꯥꯒꯤ ꯂꯤꯛꯂꯥꯏ, ꯍꯌꯦꯡꯗꯒꯤꯗꯤ ꯑꯁꯨꯝꯅ ꯏꯄꯥ ꯏꯆꯥ ꯆꯥꯛ ꯆꯥꯃꯤꯟꯅꯕ ꯐꯪꯂꯔꯣꯏꯗ꯫ ꯏꯆꯥꯅ ꯊꯣꯡꯕ ꯆꯥꯛ ꯑꯁꯦ ꯏꯄꯥ ꯆꯥꯕ ꯐꯪꯂꯔꯣꯏ ꯕꯥꯕꯥ꯫" ꯇꯣꯂꯦꯟ ꯃꯥꯒꯤ ꯄꯨꯈꯝꯗꯒꯤ ꯆꯥꯛ ꯈꯔ ꯃꯆꯥ ꯑꯅꯤꯒꯤ ꯄꯨꯈꯝꯗ ꯍꯥꯞꯄꯤꯔꯛꯏ꯫ "ꯁꯦ, ꯁꯦ, ꯏꯄꯥꯅ ꯅꯨꯡꯁꯤꯅ ꯍꯥꯞꯄ ꯆꯥꯛ ꯈꯔꯗ ꯅꯆꯤꯜ ꯅꯅꯥꯎ ꯑꯅꯤꯅ ꯍꯔꯥꯎꯅ ꯆꯥꯕꯗꯣ ꯑꯃꯨꯛ ꯍꯟꯅ ꯎꯕ ꯐꯪꯈꯤꯒꯗ꯭ꯔꯥ? ꯏꯄꯥꯒꯤ ꯃꯤꯠꯇꯗꯤ ꯏꯆꯥ ꯅꯈꯣꯏ ꯑꯅꯤꯃꯛ ꯄꯤꯛꯇ ꯄꯤꯛꯂꯤꯕ ꯑꯉꯥꯡꯒꯨꯝꯅ ꯎꯔꯤꯗꯣ꯫ ꯏꯄꯥꯒꯤ ꯂꯥꯏꯔ ꯈꯥꯡꯄꯣꯛꯀꯨꯝꯂꯕ ꯌꯨꯝ ꯑꯁꯤꯗ ꯏꯆꯥ ꯅꯈꯣꯏ ꯑꯅꯤꯅ ꯅꯨꯃꯤꯠ ꯊꯥꯒꯨꯝꯅ ꯉꯥꯟꯗꯨꯅ ꯏꯄꯥꯕꯨ ꯍꯤꯡꯕꯒꯤ ꯃꯉꯥꯜ ꯄꯤꯗꯨꯅ ꯉꯁꯤ ꯐꯥꯎꯕ ꯂꯥꯛꯂꯤꯕꯅꯤ꯫ ꯑꯗꯨꯕꯨꯗꯤ ꯏꯆꯥ ꯂꯤꯛꯂꯥꯏ, ꯅꯪꯁꯦ ꯃꯄꯨꯡ ꯃꯔꯩ ꯐꯥꯔꯝꯂꯦꯅꯦꯍꯦ꯫ ꯅꯨꯡꯁꯤ ꯍꯥꯏꯗꯨꯅ ꯏꯆꯥꯕꯨ ꯄꯨꯟꯁꯤ ꯆꯨꯞꯄ ꯀꯣꯟꯁꯤꯟꯗꯨꯅ ꯊꯝꯕ ꯌꯥꯔꯝꯗ꯭ꯔꯦꯅꯦꯍꯦ꯫ ꯏꯆꯦ, ꯍꯌꯦꯡꯗꯒꯤꯗꯤ ꯅꯪꯅ ꯊꯣꯡꯕ ꯆꯥꯛꯁꯦ ꯑꯩꯈꯣꯏ ꯆꯥꯕ ꯐꯪꯉꯔꯣꯏꯀꯣ꯫ ꯕꯥꯕꯥ, ꯂꯩꯁꯤ, ꯅꯈꯣꯏꯅ ꯑꯁꯨꯝꯅ ꯇꯧꯔꯒ ꯑꯩꯕꯨ ꯀꯔꯤ ꯍꯥꯏꯌꯣ ꯍꯥꯏꯕꯅꯣ? ꯍꯌꯦꯡꯗꯒꯤꯗꯤ ꯅꯨꯡꯁꯤꯔꯕ ꯌꯨꯝ ꯑꯁꯤꯕꯨ ꯊꯥꯗꯣꯛꯇꯨꯅ ꯑꯩ ꯆꯠꯂꯅꯤ ꯈꯜꯂꯨꯕꯗ ꯑꯩꯒꯤ ꯊꯃꯣꯏꯁꯦ ꯄꯨꯕ ꯉꯝꯗ꯭ꯔꯦ꯫ ꯅꯈꯣꯏꯅ ꯑꯁꯨꯝꯅ ꯇꯧꯔꯒ ꯑꯩꯅ ꯀꯔꯝꯅ ꯏꯈꯣꯡꯁꯦ ꯊꯥꯡꯗꯨꯅ ꯆꯠꯄ ꯉꯝꯗꯣꯏꯅꯣ? ꯑꯩꯁꯨ ꯄꯨꯟꯁꯤ ꯆꯨꯞꯄ ꯈꯣꯏꯔꯤ ꯅꯥꯐꯝ ꯇꯥꯈꯤꯕ ꯃꯐꯝ ꯑꯁꯤꯗ ꯑꯩꯁꯨ ꯂꯩꯅꯤꯡꯉꯤ꯫ ꯑꯗꯨꯕꯨ ꯅꯆꯥ ꯑꯩꯅ ꯅꯤꯡꯉꯣꯜꯒꯤ ꯃꯄꯣꯛꯇ ꯄꯣꯛꯂꯨꯕꯅ ꯏꯄꯥꯒꯤ ꯁꯦꯕꯥꯁꯨ ꯃꯇꯣꯟ ꯂꯣꯝꯅ ꯇꯧꯕ ꯉꯝꯗ꯭ꯔꯦ꯫ ꯄꯥꯕ, ꯅꯆꯥꯕꯨ ꯋꯥꯔꯧꯒꯅꯨꯀꯣ, ꯄꯥꯕ꯫ ꯏꯆꯦ, ꯍꯌꯦꯡꯗꯒꯤꯗꯤ ꯏꯆꯦꯅ ꯆꯥꯛ ꯊꯣꯡꯉꯒ ꯑꯩꯅ ꯅꯅꯥꯛꯇ ꯁꯨꯔꯨ ꯁꯨꯔꯨ ꯅꯩꯗꯨꯅ ꯂꯩꯖꯕ, ꯏꯆꯦ, ꯅꯉꯣꯟꯗ ꯂꯛꯅꯖꯔꯒ ꯅꯣꯛꯆꯕ, ꯑꯁꯨꯝꯅ ꯏꯆꯤꯜ ꯏꯅꯥꯎꯅ ꯆꯥꯛꯂꯨꯛ ꯑꯃꯠꯇꯗ ꯄꯨꯟꯅ ꯆꯥꯃꯤꯟꯅꯕꯗꯣ ꯐꯪꯉꯔꯣꯏꯀꯣ, ꯏꯆꯦ꯫ ꯑꯁꯨꯛ ꯀꯨꯏꯅ ꯑꯩꯈꯣꯏ ꯑꯅꯤꯅ ꯂꯩꯔꯛꯄꯁꯦ ꯑꯁꯤꯒꯨꯝꯕ ꯃꯤꯀꯨꯞ ꯑꯁꯤꯕꯨ ꯂꯥꯛꯀꯅꯤ ꯍꯥꯏꯅ ꯑꯩꯗꯤ ꯈꯜꯂꯨꯗꯤꯌꯦ꯫ ꯅꯪꯒ ꯂꯥꯞꯅꯔꯅꯤ ꯈꯟꯕꯗ ꯑꯩ ꯌꯥꯝ ꯀꯞꯅꯤꯡꯉꯦ, ꯏꯆꯦ꯫ ꯏꯆꯦ, ꯅꯪꯁꯦ ꯑꯩꯈꯣꯏꯒꯤ ꯑꯣꯏꯔꯔꯣꯏꯀꯣ, ꯏꯆꯦ꯫ ꯏꯆꯦꯒꯤ ꯂꯩꯁꯤ, ꯏꯆꯦꯕꯨ ꯀꯔꯤ ꯍꯥꯏꯌꯨ ꯍꯥꯏꯕꯅꯣ? ꯅꯪꯒꯤ ꯅꯇꯧꯁꯦ ꯏꯆꯦ ꯌꯦꯡꯕ ꯉꯝꯗ꯭ꯔꯦ꯫ ꯅꯪꯕꯨ ꯊꯥꯗꯣꯛꯇꯨꯅ ꯑꯩ ꯏꯈꯣꯡꯁꯦ ꯊꯥꯡꯕ ꯉꯝꯂꯣꯏꯌꯦ꯫ ꯉꯁꯤꯒꯤ ꯃꯤꯀꯨꯞ ꯑꯁꯤꯃ ꯑꯗꯨꯃꯛ ꯄꯨꯟꯁꯤ ꯆꯨꯞꯄ ꯂꯩꯕ ꯌꯥꯔꯝꯂꯕꯗꯤ ꯏꯆꯤꯜ ꯏꯅꯥꯎꯁꯦ ꯂꯥꯞꯅꯔꯣꯏꯀꯣ꯫ ꯅꯨꯡꯁꯤꯕꯤ ꯏꯅꯥꯎꯒꯤ ꯅꯇꯧꯁꯦ ꯃꯄꯣꯛꯁꯤꯃ ꯑꯗꯨꯃꯛ ꯏꯆꯦꯅ ꯌꯦꯡꯗꯨꯅ ꯂꯩꯅꯤꯡꯉꯦ, ꯂꯩꯁꯤ꯫ ꯅꯤꯡꯉꯣꯜꯒꯤ ꯃꯄꯣꯛ ꯑꯁꯤꯅ ꯑꯁꯨꯛ ꯌꯥꯝ ꯇꯣꯜꯂꯤꯁꯤꯕꯨ ꯀꯩꯒꯤꯅꯣ? ꯑꯩ ꯏꯈꯣꯡꯁꯦ ꯊꯥꯡꯗꯨꯅ ꯆꯠꯄ ꯉꯝꯒꯅꯤ ꯍꯥꯏꯕ ꯊꯥꯖꯔꯛꯇ꯭ꯔꯦ꯫ ꯃꯤꯀꯨꯞ ꯑꯃꯠꯇꯁꯨ ꯊꯥꯗꯣꯛꯅꯕ ꯌꯥꯗꯕ ꯑꯁꯨꯛ ꯅꯨꯡꯁꯤꯕꯤ ꯑꯩꯒꯤ ꯏꯅꯥꯎꯅꯨꯄꯤ ꯅꯍꯥꯛꯄꯨ ꯊꯥꯗꯣꯛꯇꯨꯅ ꯏꯆꯦ ꯆꯠꯄ ꯉꯝꯒꯅꯤ ꯍꯥꯏꯕ ꯊꯥꯖꯗ꯭ꯔꯦ꯫ ꯑꯩ ꯊꯥꯖꯗ꯭ꯔꯦ, ꯂꯩꯁꯤ꯫ ꯕꯥꯕꯥ, ꯑꯩꯒꯤ ꯂꯨꯍꯣꯡꯕꯁꯦ ꯇꯣꯛꯄꯤꯔꯣ꯫ ꯏꯆꯤꯜ ꯏꯅꯥꯎ ꯂꯥꯞꯅꯕ ꯉꯝꯃꯣꯏꯌꯦ꯫ ꯑꯩꯒꯤ ꯂꯨꯍꯣꯡꯕꯁꯦ ꯇꯣꯛꯄꯤꯔꯣ, ꯄꯥꯕ꯫ ꯑꯩꯒꯤ ꯂꯨꯍꯣꯡꯕꯁꯦ ꯇꯣꯛꯄꯤꯔꯣ꯫" ꯑꯁꯤ ꯍꯥꯏꯗꯨꯅ ꯂꯤꯛꯂꯥꯏ ꯃꯈꯣꯜ ꯊꯣꯛꯅ ꯍꯤꯛ ꯍꯤꯛ ꯀꯞꯄꯤ꯫ ꯂꯩꯁꯤꯔꯦꯜ ꯃꯥꯅ ꯍꯦꯟꯅ ꯀꯞꯆꯩ꯫ ꯄꯣꯛꯄꯗꯒꯤ ꯃꯃꯥ ꯃꯁꯛ ꯈꯪꯖꯔꯛꯇ꯭ꯔꯕꯤ ꯃꯍꯥꯛꯅꯤ꯫ ꯃꯃꯥꯒꯤ ꯃꯐꯝꯗ ꯀꯦꯖꯒꯗꯕ, ꯑꯣꯏꯅꯖꯒꯗꯕ ꯄꯨꯝꯕ ꯃꯥꯒꯤꯗꯤ ꯃꯆꯦꯗ ꯇꯧꯖꯕꯅꯤ꯫ ꯑꯗꯨꯅ ꯃꯍꯥꯛꯇꯤ ꯍꯥꯏꯐꯝ ꯇꯧꯐꯝ ꯑꯃꯠꯇ ꯈꯪꯗꯅ ꯍꯤꯛ ꯍꯤꯛ ꯀꯞꯇꯨꯅ ꯂꯩꯔꯤ꯫ ꯃꯤꯀꯨꯞ ꯑꯃꯠꯇ ꯊꯥꯗꯣꯛꯅꯕ ꯌꯥꯗꯕ ꯃꯆꯤꯜ ꯃꯅꯥꯎ ꯑꯅꯤ ꯑꯗꯨ ꯅꯤꯡꯉꯣꯜꯒꯤ ꯃꯄꯣꯛꯇ ꯄꯣꯛꯂꯝꯕꯅ ꯃꯄꯣꯛꯁꯤꯃꯒꯤ ꯇꯣꯈꯥꯏꯅ ꯍꯤꯡꯅꯕ ꯇꯥꯈ꯭ꯔꯦ꯫ ꯇꯣꯂꯦꯟꯅ, "ꯏꯄꯥꯒꯤ ꯂꯩꯁꯤ, ꯅꯪꯕꯨ ꯇꯣꯛꯑꯣ ꯀꯩꯗꯧꯕꯒꯦ? ꯅꯪꯅ ꯑꯗꯨꯝꯅ ꯇꯧꯔꯗꯤ ꯅꯆꯦꯁꯤꯗꯤ ꯀꯝꯗꯧꯅꯤ?" "ꯕꯥꯕꯥ, ꯀꯞꯄꯔꯣꯏ ꯈꯜꯂꯁꯨ ꯑꯩ ꯉꯝꯗꯤꯌꯦ꯫ ꯀꯩꯒꯤꯅꯣ ꯑꯩꯈꯣꯏꯕꯨ ꯅꯤꯡꯉꯣꯜꯒꯤ ꯃꯄꯣꯛꯇ ꯄꯣꯛꯍꯜꯂꯝꯂꯤꯁꯤꯕꯣ? ꯅꯣꯡꯗꯝꯕꯁꯦ ꯌꯥꯝ ꯐꯠꯇꯦꯀꯣ, ꯕꯥꯕꯥ꯫" ꯇꯣꯂꯦꯟ ꯃꯆꯥ ꯑꯅꯤꯒꯤ ꯃꯇꯧ ꯑꯗꯨ ꯌꯦꯡꯕ ꯉꯝꯂꯛꯇ꯭ꯔ ꯃꯥꯜꯂꯦ꯫ ꯃꯥ ꯐꯨꯛ ꯍꯧꯒꯠꯇꯨꯅ, "ꯐꯔꯦ, ꯐꯔꯦ, ꯊꯦꯡꯂꯦ꯫ ꯂꯣꯏꯁꯤꯜꯂꯨ꯫ ꯑꯗꯨꯒ ꯄꯣꯊꯥꯅꯕ ꯇꯧꯔꯣ꯫ ꯏꯄꯥ ꯍꯧꯒꯠꯂꯝꯂꯒꯦꯀꯣ꯫" ꯑꯁꯤ ꯍꯥꯏꯔꯝꯗꯨꯅ ꯇꯣꯂꯦꯟ ꯊꯣꯛꯈ꯭ꯔꯦ꯫ ꯃꯆꯤꯜ ꯃꯅꯥꯎ ꯑꯅꯤ ꯑꯗꯨ ꯉꯁꯥꯏ ꯃꯈꯩ ꯆꯥꯛꯂꯨꯛ ꯃꯄꯥꯟꯗ ꯐꯝꯖꯕꯒꯤ ꯋꯥꯅꯤ, ꯆꯥꯛꯇꯤ ꯃꯔꯨ ꯑꯃ ꯐꯥꯎꯕ ꯆꯥꯕ ꯅꯠꯇꯦ꯫ ꯂꯩꯁꯤꯔꯦꯜꯅ ꯆꯥꯛ ꯆꯥꯛꯈꯣꯝ ꯑꯃ ꯁꯦꯝꯗꯨꯅ, "ꯏꯆꯦ, ꯉꯁꯥꯏꯗꯒꯤ ꯆꯥꯛ ꯑꯝꯇ ꯆꯥꯗꯦ꯫ ꯄꯨꯛ ꯍꯥꯡꯂꯕꯗꯤ ꯇꯨꯝꯕ ꯌꯥꯔꯔꯣꯏ꯫ ꯑꯍꯤꯡ ꯇꯨꯝꯗ꯭ꯔꯕꯗꯤ ꯍꯌꯦꯡꯗꯤ ꯌꯥꯝ ꯋꯥꯔꯅꯤ꯫ ꯆꯥꯛ ꯈꯤꯇꯪꯁꯦ ꯆꯥꯁꯤꯜꯂꯨ, ꯏꯆꯦ꯫ ꯁꯦ, ꯑꯩ ꯏꯜꯂꯛꯀꯦ꯫ ꯁꯤ ꯆꯥꯎ, ꯏꯆꯦ꯫" ꯑꯁꯤ ꯍꯥꯏꯗꯨꯅ ꯆꯥꯛꯇꯨ ꯏꯟꯕꯤꯔꯦ꯫ ꯂꯤꯛꯂꯥꯏꯁꯨ ꯃꯄꯤ ꯇꯨꯞ ꯇꯨꯞ ꯇꯥꯅ ꯃꯅꯥꯎꯅ ꯏꯜꯂꯛꯂꯤꯕ ꯆꯥꯛ ꯑꯗꯨ ꯆꯥꯔꯦ꯫ ꯑꯗꯨꯒ ꯃꯥꯅꯁꯨ ꯑꯃꯨꯛ ꯍꯥꯏ, "ꯏꯆꯦꯁꯨ ꯅꯪꯕꯨ ꯆꯥꯛ ꯏꯟꯒꯦ ꯂꯩꯁꯤ꯫ ꯏꯆꯦꯅ ꯉꯁꯤ ꯏꯜꯂꯤꯕ ꯆꯥꯛꯈꯣꯝ ꯑꯁꯤꯅ ꯄꯨꯟꯁꯤ ꯆꯨꯞꯄ ꯏꯆꯦꯒ ꯆꯥꯛ ꯆꯥꯃꯤꯟꯅꯕꯅꯤ ꯍꯥꯏꯅ ꯈꯜꯂꯨꯀꯣ꯫ ꯑꯩ ꯂꯩꯇ꯭ꯔꯒ ꯅꯪ ꯆꯥꯛ ꯆꯥꯗꯕꯗꯨ ꯇꯧꯒꯅꯨꯀꯣ꯫ ꯑꯩꯒꯤ ꯏꯅꯥꯎꯅꯨꯄꯤꯗꯤ ꯃꯔꯝ ꯌꯥꯝꯅ ꯃꯣꯛꯄꯅꯤ꯫ ꯃꯆꯦꯅ ꯍꯥꯏꯕ ꯑꯗꯨꯝ ꯏꯟꯕꯅꯤ꯫ ꯁꯦ, ꯏꯆꯦ ꯆꯥꯛ ꯏꯟꯕꯤꯒꯦ꯫" ꯂꯩꯁꯤꯔꯦꯜꯗꯣ ꯆꯥꯛ ꯑꯗꯨ ꯆꯥꯁꯤꯟꯗꯨꯅ, "ꯏꯆꯦ, ꯍꯌꯦꯡꯗꯒꯤꯗꯤ ꯑꯩ ꯏꯊꯟꯇ ꯉꯥꯏꯍꯧꯔꯅꯤꯀꯣ꯫ ꯑꯩꯈꯣꯏ ꯑꯅꯤꯅ ꯅꯨꯡꯇꯤ ꯅꯨꯃꯤꯠ ꯈꯨꯗꯤꯡꯒꯤ ꯆꯥꯛ ꯆꯥꯃꯤꯟꯅꯔꯤꯕ ꯄꯨꯈꯝ ꯑꯁꯤꯗ ꯑꯩ ꯏꯊꯟꯇ ꯆꯥꯍꯧꯔꯅꯤꯀꯣ, ꯏꯆꯦ꯫ ꯑꯁꯨꯝꯅ ꯏꯆꯦꯅ ꯏꯟꯕꯤꯕ ꯆꯥꯛꯁꯦ ꯑꯩꯗꯤ ꯆꯥꯕ ꯐꯪꯉꯔꯣꯏ꯫ ꯏꯆꯦꯗ ꯑꯩꯅ ꯅꯍꯥꯟ ꯃꯈꯩ ꯀꯦꯖꯕ ꯑꯣꯏꯅꯖꯕꯗꯣ ꯉꯁꯤꯅ ꯂꯣꯏꯔꯦꯀꯣ ꯏꯆꯦ꯫ ꯏꯆꯦ ꯂꯩꯇ꯭ꯔꯕꯗꯤ ꯑꯩꯗꯤ ꯌꯥꯝ ꯅꯨꯡꯉꯥꯏꯍꯧꯔꯔꯣꯏꯀꯣ꯫ ꯑꯩꯁꯦ ꯅꯥꯏꯇꯣꯝ ꯇꯥꯍꯧꯔꯅꯤꯀꯣ ꯏꯆꯦ꯫ ꯑꯩꯗꯤ ꯑꯄꯣꯛꯄꯤ ꯏꯃꯥꯒꯤ ꯃꯁꯛꯁꯨ ꯈꯪꯖꯍꯧꯗꯦ꯫ ꯏꯃꯥꯒꯤ ꯃꯤꯅꯨꯡꯁꯤ ꯍꯥꯏꯕꯗꯨꯁꯨ ꯑꯩꯗꯤ ꯈꯪꯗꯦ꯫ ꯏꯃꯥ ꯃꯍꯥꯛ ꯂꯩꯇꯕꯒꯤ ꯑꯋꯥꯠꯄ ꯑꯃꯠꯇꯁꯨ ꯏꯆꯦ, ꯅꯪꯅ ꯑꯩꯒꯤꯗꯤ ꯂꯩꯍꯟꯗꯦ꯫ ꯑꯗꯨꯕꯨ ꯍꯌꯦꯡꯗꯒꯤꯗꯤ꯫ ꯂꯩꯆꯤꯔꯦꯜ ꯋꯥꯗꯨ ꯂꯣꯏꯁꯤꯟꯕ ꯉꯝꯗꯅ ꯀꯞꯇꯨꯅ ꯑꯃꯨꯛ ꯂꯩꯈ꯭ꯔꯦ꯫ ꯆꯥꯛꯈꯨꯝꯃꯥꯡ ꯑꯗꯨꯗ ꯃꯆꯤꯟ ꯃꯅꯥꯎ ꯀꯞꯄ ꯌꯥꯕ ꯀꯞꯃꯤꯟꯅꯩ꯫ ꯊꯕꯛ ꯏꯪꯈꯥꯡ ꯂꯣꯏꯔꯝꯂꯕ ꯃꯇꯨꯡꯗ ꯃꯈꯣꯏꯒꯤ ꯀꯥ ꯑꯗꯨꯗ ꯆꯪꯂꯛꯂꯤ꯫ ꯐꯃꯨꯡ ꯃꯊꯛ ꯑꯗꯨꯗ ꯃꯆꯤꯟ ꯃꯅꯥꯎ ꯑꯗꯨ ꯀꯥꯈꯠꯂꯤ꯫ ꯂꯤꯛꯂꯥꯏꯅ, "ꯂꯩꯁꯤ, ꯇꯨꯝꯃꯨꯁꯤ꯫ ꯏꯆꯦ ꯐꯩꯖꯨꯞ ꯁꯨꯞꯄꯛꯀꯦ꯫" ꯂꯩꯆꯤꯔꯦꯜꯅ, "ꯏꯆꯦ, ꯉꯁꯤꯗꯤ ꯑꯩ ꯐꯩꯖꯨꯞꯁꯦ ꯏꯆꯦꯗ ꯁꯨꯞꯄꯛꯀꯦ꯫ ꯀꯥꯡꯈꯜꯁꯨ ꯊꯥꯔꯒꯦ꯫ ꯀꯥꯡꯁꯨ ꯑꯩꯅ ꯍꯥꯏꯗꯣꯛꯀꯦ꯫ ꯅꯍꯥꯟ ꯃꯈꯩꯗꯤ ꯏꯆꯦꯅ ꯑꯩꯒꯤꯗꯃꯛ ꯇꯧꯕꯤꯕꯗꯣ ꯉꯁꯤꯗꯤ ꯑꯩ ꯑꯣꯏꯅ ꯇꯧꯔꯒꯦ꯫ ꯑꯩꯒꯤꯗꯃꯛ ꯏꯆꯦꯅ ꯋꯥꯕꯤꯔꯛꯄ ꯃꯌꯥꯝꯗꯣ ꯑꯩ ꯀꯥꯎꯗꯦ ꯏꯆꯦ꯫ ꯉꯁꯤꯗꯤ ꯏꯆꯦꯅ ꯇꯨꯝꯕꯁꯨ ꯑꯩꯅ ꯌꯦꯡꯗꯨꯅ ꯂꯩꯔꯒꯦ꯫ ꯑꯍꯤꯡ ꯑꯁꯤꯅ ꯂꯣꯏꯈꯤꯕꯗ ꯌꯨꯝꯅꯥꯛ ꯁꯥꯒꯩ ꯑꯣꯜꯂꯨꯔꯒꯗꯧꯔꯕ ꯏꯆꯦ, ꯅꯪꯒꯤ ꯁꯛꯇꯝꯁꯦ ꯉꯁꯤꯒꯤ ꯑꯔꯣꯏꯕ ꯑꯍꯤꯡ ꯑꯁꯤꯗ ꯑꯩ ꯄꯦꯟꯅ ꯌꯦꯡꯖꯒꯦ ꯏꯆꯦ꯫ ꯑꯍꯤꯡꯗ ꯅꯣꯡꯊꯥꯡꯅ ꯀꯨꯞꯂꯛꯄꯗ ꯑꯩꯅ ꯀꯤꯖꯗꯨꯅ ꯏꯆꯦꯕꯨ ꯆꯦꯠꯅ ꯀꯣꯟꯁꯤꯟꯖꯕꯗꯣ ꯍꯌꯦꯡꯗꯒꯤꯗꯤ ꯐꯪꯉꯔꯣꯏꯀꯣ ꯏꯆꯦ꯫ ꯇꯞꯅ ꯇꯞꯅ ꯏꯆꯦꯅ ꯑꯩꯕꯨ ꯅꯨꯡꯁꯤꯕꯁꯦ ꯁꯨꯝ ꯁꯨꯝ, ꯁꯨꯝ ꯁꯨꯝ ꯀꯥꯎꯈ꯭ꯔꯅꯤꯀꯣ꯫ ꯃꯤ ꯑꯇꯣꯞꯄ ꯀꯅꯥꯅ ꯅꯪꯕꯨ ꯏꯆꯦ ꯍꯥꯏꯅ ꯀꯧꯕꯗ ꯏꯆꯦꯕꯨ ꯈꯝꯕꯟꯖꯕ ꯑꯩꯁꯦ ꯍꯌꯦꯡꯗꯒꯤꯗꯤ ꯏꯆꯦꯒ ꯂꯥꯞꯅꯔꯅꯤꯀꯣ꯫" ꯑꯩꯈꯣꯏ ꯑꯅꯤꯒꯤ ꯅꯤꯉꯣꯜ ꯀꯥꯁꯤꯁꯨ ꯅꯪ ꯂꯩꯇ꯭ꯔꯕꯗꯤ ꯄꯨꯡꯍꯥꯡ ꯍꯥꯡꯉꯅꯤꯀꯣ ꯏꯆꯦ꯫ ꯅꯪꯒꯤ ꯑꯁꯦꯡꯕ ꯁꯥꯒꯩꯗ ꯇꯤꯟꯈ꯭ꯔꯕꯗꯤ ꯑꯩꯕꯨꯁꯨ, ꯑꯩꯕꯨꯁꯨ ꯅꯪꯅ ꯀꯥꯎꯈ꯭ꯔꯅꯤꯀꯣ ꯏꯆꯦ꯫" ꯂꯤꯛꯂꯥꯏꯅ ꯃꯅꯥꯎꯅꯨꯄꯤꯕꯨ ꯆꯦꯠꯅ ꯀꯣꯟꯁꯤꯟꯗꯨꯅ ꯃꯍꯥꯛ ꯄꯦꯟꯅ ꯀꯞꯊꯣꯔꯛꯏ꯫ "ꯏꯆꯦꯒꯤ ꯂꯩꯁꯤ, ꯏꯆꯦꯅ ꯅꯪꯉꯣꯟꯗ ꯍꯥꯏꯒꯗꯕ ꯋꯥꯍꯩ ꯑꯁꯤꯕꯨ ꯀꯔꯤꯅꯣ? ꯏꯆꯦ ꯍꯥꯏꯐꯝ ꯈꯪꯗ꯭ꯔꯦ꯫ ꯑꯩꯅ ꯐꯅ ꯂꯥꯞꯅ ꯂꯩꯔꯕꯁꯨ ꯏꯅꯥꯎꯒꯤ ꯅꯨꯡꯁꯤꯕꯗꯤ ꯏꯆꯦꯒꯤ ꯊꯃꯣꯏꯗ ꯂꯦꯡꯗꯅ ꯑꯗꯨꯃꯛ ꯂꯩꯒꯅꯤꯌꯦ꯫ ꯂꯩꯁꯤ, ꯑꯩ ꯇꯣꯏꯅꯁꯨ ꯂꯥꯛꯀꯅꯤꯌꯦ꯫ ꯅꯪꯒ ꯄꯥꯕꯒ ꯎꯅꯕ ꯏꯆꯦ ꯑꯃꯨꯛ ꯇꯣꯏꯅ ꯂꯥꯛꯇꯣꯏꯅꯦ ꯂꯩꯁꯤ꯫ ꯑꯩ ꯂꯥꯛꯀꯅꯤꯌꯦ, ꯑꯩ ꯂꯥꯛꯀꯅꯤꯌꯦ꯫" ꯑꯁꯨꯝ ꯇꯧꯅ ꯑꯍꯤꯡ ꯑꯗꯨꯃꯁꯨ ꯃꯆꯤꯟ ꯃꯅꯥꯎ ꯃꯈꯣꯏ ꯑꯅꯤꯒꯤ ꯃꯤꯠꯂꯨ ꯄꯤꯔꯥꯡꯂꯛꯇ ꯂꯣꯏꯁꯤꯟꯈ꯭ꯔꯦ꯫ ꯃꯊꯪꯒꯤ ꯅꯨꯃꯤꯠꯅꯤ꯫ ꯉꯁꯤꯗꯤ ꯂꯤꯛꯂꯥꯏꯒꯤ ꯂꯨꯍꯣꯡꯕ ꯅꯨꯃꯤꯠꯅꯤ꯫ ꯑꯌꯨꯛ ꯑꯗꯨꯗ ꯃꯔꯥꯡ ꯃꯔꯥꯡ ꯃꯌꯥꯝꯅ ꯂꯥꯡꯅꯔꯤ꯫ ꯀꯨꯟꯗꯣ ꯂꯦꯡꯕꯒꯤ ꯃꯇꯝ ꯑꯗꯨꯁꯨ ꯌꯧꯔꯛꯇꯨꯅ ꯂꯩꯁꯤꯔꯦꯜꯒ ꯊꯣꯏꯅꯨꯒꯅ ꯅꯥꯀꯜꯗ ꯐꯝꯗꯨꯅ ꯀꯨꯟꯗꯣ ꯑꯗꯨꯕꯨ ꯅꯤꯡꯊꯤꯅ ꯂꯦꯡꯕ ꯍꯧꯔꯛꯂꯤ꯫ ꯄꯟꯊꯧꯒꯤ ꯏꯪꯈꯣꯜꯗ ꯄꯣꯝꯖꯕꯤ ꯀꯨꯟꯗꯣ ꯂꯩꯔꯥꯡ ꯂꯩꯅꯨꯡꯁꯤ ꯃꯥꯟꯖꯀꯥꯗ ꯂꯩꯁꯥ ꯇꯝꯕꯤ ꯁꯤꯡꯉꯦꯜꯅꯤ꯫ ꯅꯨꯔꯥ ꯄꯥꯈꯪ ꯄꯨꯟꯅ ꯂꯩꯅꯤ, ꯅꯨꯡꯁꯤ ꯊꯧꯔꯤ ꯑꯣꯏꯅ ꯂꯩꯅꯤ꯫ ꯅꯤꯡꯉꯣꯜ ꯃꯍꯨꯠ ꯁꯤꯟꯗꯨꯅ ꯊꯃꯣꯏꯒꯤ ꯃꯄꯥꯎꯕꯨ ꯄꯨꯕꯤ ꯂꯩꯔꯥꯡꯅꯤ꯫ ꯄꯥꯝꯃꯨꯕ ꯃꯥꯒꯤꯗꯤ ꯉꯛꯁꯝꯗ ꯃꯈꯨꯠꯃꯛꯅ ꯍꯨꯛꯆꯒꯦ ꯈꯟꯗꯨꯅ ꯃꯣꯃꯣꯟ ꯃꯣꯃꯣꯟ ꯅꯣꯛꯇꯨꯅ ꯀꯨꯟꯗꯣ ꯄꯔꯦꯡ ꯑꯗꯨꯕꯨ ꯈꯣꯏꯗꯥꯖꯅ ꯂꯦꯡꯖꯕ ꯍꯧꯈ꯭ꯔꯦ ꯂꯤꯛꯂꯥꯏ꯫ ꯃꯕꯨꯛꯅꯤꯡ ꯑꯗꯨꯗ ꯇꯨꯃꯤꯟꯅ ꯂꯤꯛꯂꯥꯏꯅ ꯈꯟꯖꯩ, "ꯂꯩꯔꯥꯡꯂꯛꯇꯒꯤ ꯑꯊꯣꯏꯕꯤ, ꯍꯥꯗ ꯁꯤꯡꯉꯦꯜ ꯂꯩꯅꯨꯡꯁꯤ, ꯄꯟꯊꯧꯒꯤ ꯏꯪꯈꯣꯜꯗ ꯄꯣꯝꯖꯕꯤ, ꯀꯨꯟꯗꯣ ꯂꯩꯔꯥꯡ ꯅꯤꯡꯊꯤꯕꯤ, ꯅꯤꯡꯉꯣꯜ ꯑꯩꯒꯤ ꯏꯄꯥꯎ ꯑꯁꯤꯕꯨ ꯄꯥꯝꯃꯨꯕ ꯃꯥꯒꯤ ꯃꯐꯝꯗ ꯇꯝꯕꯤꯌꯨ꯫ ꯊꯃꯣꯏ ꯑꯅꯤꯒꯤ ꯅꯨꯡꯁꯤꯕꯕꯨ ꯅꯪꯅ ꯆꯦꯠꯅ ꯀꯤꯁꯤꯟꯕꯤꯌꯨ꯫ ꯁꯥꯕꯤ ꯁꯥꯅꯧ ꯄꯨꯟꯅ ꯂꯩ, ꯍꯥꯗ ꯏꯇꯥ ꯀꯨꯟꯗꯣꯔꯩ꯫ ꯄꯥꯝꯃꯨꯕ ꯃꯍꯥꯛꯀꯤ ꯊꯃꯣꯏꯕꯨ ꯂꯩꯔꯥꯡ ꯅꯪꯅ ꯆꯦꯠꯅ ꯄꯨꯟ, ꯏꯅꯥꯛꯇ ꯑꯗꯨꯃꯛ ꯊꯝꯕꯤꯌꯨꯀꯣ ꯏꯇꯥ꯫" ꯇꯣꯂꯦꯟ ꯃꯆꯥꯅꯨꯄꯤꯅ ꯀꯨꯟꯗꯣ ꯂꯦꯡꯂꯤꯕ ꯑꯗꯨꯕꯨ ꯅꯨꯡꯁꯤꯅ ꯌꯦꯡꯂꯤ꯫ ꯋꯥꯈꯜ ꯑꯗꯨꯅꯗꯤ ꯃꯍꯥꯛꯀꯤ ꯃꯆꯥ ꯑꯁꯤꯗ ꯍꯥꯟꯅꯒꯨꯝꯅ ꯄꯤꯛꯇ ꯄꯤꯛꯂꯤꯕꯣꯏ ꯍꯥꯏꯅ ꯈꯟꯗꯨꯅ ꯃꯃꯤꯠ ꯑꯗꯨꯗ ꯎꯔꯛꯏ꯫ ꯇꯣꯂꯦꯟ ꯃꯄꯤ ꯏꯔꯥ ꯆꯦꯜꯂꯛꯏ꯫ ꯑꯁꯨꯝ ꯇꯧꯅ ꯀꯨꯟꯗꯣ ꯂꯦꯡꯕꯁꯨ ꯂꯣꯏꯁꯤꯟꯈ꯭ꯔꯦ꯫ ꯃꯈꯣꯏ ꯄꯨꯟꯅ ꯆꯥꯛ ꯏꯟꯅꯗꯨꯅ ꯑꯃꯨꯛ ꯀꯞꯃꯤꯟꯅꯩ꯫ ꯇꯣꯂꯦꯟꯅ ꯃꯆꯥꯅꯨꯄꯤꯕꯨ ꯆꯥꯛ ꯏꯟꯕꯤꯗꯨꯅ ꯀꯞꯆꯩ꯫ ꯂꯤꯛꯂꯥꯏꯅꯁꯨ ꯃꯄꯥꯕꯨ ꯆꯥꯛ ꯏꯟꯕꯤ꯫ ꯑꯗꯨꯒ ꯃꯆꯤꯜ ꯃꯅꯥꯎꯁꯨ ꯑꯃꯨꯛ ꯏꯟꯅꯗꯨꯅ ꯀꯞꯃꯤꯟꯅꯩ꯫ ꯃꯆꯤꯜ ꯃꯅꯥꯎꯅ ꯆꯥꯛ ꯏꯟꯅꯕꯒꯤ ꯃꯇꯧ ꯑꯗꯨ ꯀꯅꯥꯅꯁꯨ ꯌꯦꯡꯕ ꯉꯝꯅꯗꯦ꯫ ꯂꯩꯁꯤꯔꯦꯜ ꯃꯥꯒꯤ ꯃꯆꯦꯕꯨ ꯆꯥꯛꯅ ꯌꯦꯡꯖꯕ ꯃꯇꯧ ꯑꯗꯨꯅ ꯃꯄꯥ ꯏꯕꯨꯡꯉꯣ ꯃꯥꯒꯤ ꯊꯃꯣꯏ ꯑꯗꯨꯗꯤ ꯄꯨꯕ ꯉꯝꯗ꯭ꯔꯦ꯫ ꯃꯆꯤꯜ ꯃꯅꯥꯎꯒꯤ ꯃꯇꯧ ꯑꯗꯨ ꯎꯔꯒ ꯂꯩꯀꯥꯏꯒꯤ ꯅꯨꯄꯤ ꯈꯔꯅ ꯑꯁꯨꯝꯅ ꯍꯥꯏꯅꯩ, "ꯅꯨꯡꯁꯤꯗꯀꯣ, ꯅꯨꯄꯤ ꯑꯩꯈꯣꯏꯒꯤ ꯃꯄꯣꯛ ꯑꯁꯦ, ꯅꯨꯡꯁꯤꯔꯕ ꯏꯄꯥꯝ ꯂꯝꯗꯝ ꯑꯁꯦ ꯅꯤꯡꯉꯣꯜ ꯑꯣꯏꯅ ꯄꯣꯛꯂꯕꯗꯤ ꯅꯣꯡꯃ ꯁꯣꯏꯗꯅ ꯊꯥꯗꯣꯛꯂꯝꯒꯗꯧꯔꯤꯕꯅꯤ꯫ ꯂꯩꯁꯤꯔꯦꯜ ꯑꯁꯦ ꯃꯆꯦꯕꯨ ꯎꯗ꯭ꯔꯕꯗꯤ ꯂꯩꯕ ꯉꯝꯗꯦ ꯍꯥꯏꯗꯅ ꯁꯨꯡꯊꯥ ꯊꯥꯗꯣꯛꯅꯗꯕꯅꯤ ꯑꯅꯤꯁꯦ꯫ ꯃꯇꯧ ꯑꯁꯤꯕꯨ ꯌꯦꯡꯕ ꯉꯝꯗ꯭ꯔꯦꯗ꯫ ꯑꯩ ꯑꯣꯏꯅ ꯑꯗꯨꯝ ꯊꯃꯣꯏ ꯀꯥꯏꯔꯦꯗ꯫" ꯑꯃꯅ ꯑꯃꯨꯛ ꯍꯥꯏ, "ꯃꯅꯥꯎꯅꯨꯄꯤ ꯑꯁꯤꯕꯨ ꯂꯤꯛꯂꯥꯏꯅ ꯂꯨꯅ ꯇꯧꯖꯕꯒꯤ ꯆꯥꯡꯁꯤꯗꯤꯅꯦ, ꯀꯅꯥꯒꯁꯨ ꯆꯥꯡꯗꯝꯅꯕ ꯌꯥꯔꯣꯏꯀꯣ꯫ ꯑꯩꯅ ꯑꯩꯒꯤ ꯏꯆꯥ ꯁꯦꯟꯅꯕꯗꯒꯤ ꯍꯦꯟꯅ ꯃꯥꯅ ꯃꯥꯒꯤ ꯃꯅꯥꯎꯅꯨꯄꯤꯕꯨ ꯁꯦꯟꯅꯖꯔꯤꯕꯅꯤ꯫" ꯑꯁꯨꯝꯅ ꯉꯥꯏꯍꯥꯛꯀꯤ ꯃꯇꯨꯡꯗꯗꯤ ꯂꯤꯛꯂꯥꯏ ꯀꯦꯕ ꯍꯧꯈ꯭ꯔꯦ꯫ ꯉꯁꯤꯗꯤ ꯂꯤꯛꯂꯥꯏ ꯑꯗꯨ ꯐꯖꯕꯗ ꯃꯄꯥ ꯂꯩꯈꯤꯗ꯭ꯔꯦ꯫ ꯃꯌꯥꯝꯅꯁꯨ ꯉꯁꯤꯗꯤ ꯂꯤꯛꯂꯥꯏ ꯑꯁꯤ ꯂꯥꯏꯒꯤ ꯃꯆꯥꯕꯨ ꯃꯥꯜꯂꯦ ꯍꯥꯏꯅ ꯍꯥꯏꯅꯩ꯫ ꯋꯥꯐꯝꯁꯤꯡ ꯑꯁꯤꯕꯨ ꯇꯥꯔꯒ ꯂꯩꯁꯤꯔꯦꯜꯗꯤ ꯍꯔꯥꯎꯖꯩ꯫ ꯂꯩꯁꯤꯔꯦꯜꯅ ꯈ꯭ꯋꯥꯏꯗꯒꯤ ꯇꯥꯕꯗ ꯍꯔꯥꯎꯖꯕ ꯄꯦꯟꯖꯕ ꯑꯁꯤ ꯃꯤꯅ ꯃꯥꯒꯤ ꯃꯆꯦꯕꯨ ꯊꯥꯒꯠꯄꯤꯕ ꯑꯁꯤꯅꯤ꯫ ꯃꯇꯝ ꯆꯨꯞꯄꯗ ꯃꯍꯥꯛꯅ ꯃꯥꯒꯤ ꯃꯆꯦ ꯂꯤꯛꯂꯥꯏꯒꯤ ꯑꯐꯕ ꯋꯥꯔꯤ ꯈꯛꯇꯃꯛ ꯂꯩꯀꯥꯏ ꯃꯤꯌꯥꯝꯗ ꯇꯝꯖꯩ꯫ ꯑꯁꯨꯝ ꯇꯧꯅ ꯃꯤꯀꯨꯞ ꯈꯔꯒꯤ ꯃꯇꯨꯡꯗꯗꯤ ꯂꯨꯍꯣꯡꯕ ꯑꯗꯨ ꯅꯤꯡꯊꯤꯅ ꯄꯥꯡꯊꯣꯛꯂꯦ꯫ ꯂꯩ ꯀꯣꯏꯕ ꯂꯣꯏꯔꯦ, ꯀꯨꯟꯗꯣ ꯍꯨꯛꯄꯁꯨ ꯂꯣꯏꯔꯦ, ꯂꯨꯍꯣꯡꯕ ꯑꯗꯨ ꯂꯣꯏꯁꯤꯜꯂꯦ꯫ ꯀ꯭ꯋꯥ ꯂꯥꯟꯅꯔꯦ, ꯊꯣꯏꯗꯤꯡ ꯏꯟꯅꯔꯦ꯫ ꯄꯨꯝꯅꯃꯛ ꯂꯣꯏꯔꯕ ꯑꯁꯤꯗ ꯂꯣꯌꯨꯝꯕ ꯌꯨꯝꯗ ꯍꯟꯒꯗꯕꯒꯤ ꯊꯣꯔꯛꯂꯦ꯫ ꯆꯠꯂꯝꯗꯥꯏ ꯑꯗꯨꯗ ꯊꯣꯏꯅꯨꯅ ꯂꯣꯌꯨꯝꯕꯒꯤ ꯅꯪꯒꯟꯗ ꯈꯨꯄꯥꯛꯅ ꯁꯦꯠ ꯂꯥꯎꯅ ꯊꯥꯔꯛꯏ꯫ "ꯁꯤꯅꯅꯦ, ꯅꯨꯄꯤꯅ ꯉꯝꯅꯅꯕ ꯐꯨꯔꯤꯅꯤꯀꯣ, ꯑꯩꯈꯣꯏ ꯏꯇꯥꯅ ꯉꯝꯗꯕ ꯌꯥꯗꯦ꯫" ꯂꯣꯌꯨꯝꯕꯒꯤ ꯃꯃꯥꯟꯅꯕ ꯅꯤꯡꯊꯦꯝꯅ ꯑꯁꯨꯝꯅ ꯍꯥꯏ, "ꯂꯣꯏꯔꯦꯍꯦ, ꯃꯃꯥꯟꯅꯕꯤꯁꯤꯗꯤ ꯍꯌꯦꯡꯋꯥꯏ ꯅꯨꯄꯥ ꯐꯨꯒꯗꯕ ꯅꯨꯄꯤꯅꯤꯅꯦ ꯃꯁꯦ꯫" ꯑꯁꯨꯝꯅ ꯂꯣꯌꯨꯝꯕꯗꯤ ꯃꯌꯨꯝ ꯌꯧꯈ꯭ꯔꯦ꯫ ꯂꯤꯛꯂꯥꯏꯁꯨ ꯃꯃꯥꯟꯅꯕꯤꯁꯤꯡꯅ ꯊꯤꯟꯗꯣꯛꯅꯕ ꯁꯦꯝ ꯁꯥꯕ ꯍꯧꯔꯛꯂꯦ꯫ ꯃꯍꯥꯛꯅ ꯃꯃꯤꯠꯇꯨ ꯀꯣꯔꯣꯛ ꯀꯣꯔꯣꯛ ꯑꯣꯠꯇꯨꯅ ꯃꯅꯥꯎꯅꯨꯄꯤ ꯂꯩꯁꯤꯔꯦꯜꯕꯨ ꯌꯦꯡꯂꯛꯏ꯫ ꯑꯗꯨꯕꯨ ꯂꯩꯕ ꯎꯗ꯭ꯔꯦ꯫ ꯂꯤꯛꯂꯥꯏ ꯃꯄꯥꯕꯨ ꯈꯨꯔꯨꯝꯃꯤ꯫ "ꯕꯥꯕꯥ!" ꯗꯣꯂꯦꯟꯅ ꯃꯆꯥꯕꯨ ꯍꯧꯒꯠꯄꯤꯗꯨꯅ, "ꯏꯄꯥꯒꯤ ꯏꯕꯦꯝꯃ, ꯅꯨꯡꯉꯥꯏꯅ ꯄꯥꯜꯂꯨꯀꯣ ꯏꯆꯥꯁꯤꯗꯤ꯫ ꯅꯃꯥ ꯌꯥꯎꯗꯅ ꯌꯣꯛꯂꯛꯄꯅ ꯋꯥꯔꯛ ꯋꯥꯌꯦꯜ ꯊꯨꯡꯗꯦ ꯍꯥꯏꯅꯈꯤ꯫ ꯍꯩꯅ ꯁꯤꯡꯅ ꯆꯠꯂꯨꯀꯣ ꯏꯄꯥꯒꯤ ꯂꯤꯛꯂꯥꯏ꯫ ꯌꯦꯡꯉꯣꯏ, ꯌꯨꯝ ꯑꯃ ꯄꯥꯟꯕ ꯍꯥꯏꯕꯁꯦ ꯇꯨꯔꯦꯜꯒꯤ ꯂꯩꯉꯣꯏꯗꯒꯤ ꯍꯦꯟꯅ ꯀꯨꯞꯄꯦ ꯍꯥꯏꯅꯔꯤꯕꯅꯤ꯫ ꯅꯅꯦꯝ ꯅꯀꯨ, ꯅꯄꯨꯔꯣꯏꯕꯒꯤ ꯊꯧꯒꯜ ꯀꯥꯏꯗꯅ ꯇꯧꯒꯗꯕꯅꯤ꯫ ꯅꯨꯄꯤ ꯍꯥꯏꯕꯁꯤꯗꯤ ꯂꯥꯏꯖ ꯏꯁꯤꯡꯒꯁꯨ ꯄꯥꯡꯈꯛꯅꯤꯗꯣ꯫ ꯅꯪꯅ ꯂꯩꯔꯨꯕ, ꯍꯥꯞꯂꯨꯕ ꯄꯥꯇ꯭ꯔ ꯑꯗꯨꯒꯤ ꯃꯑꯣꯡ ꯏꯟꯗꯨꯅ ꯃꯆꯨ ꯐꯥꯎꯕ ꯑꯣꯜꯂꯤ ꯍꯥꯏꯅꯔꯤꯕꯅꯤ꯫ ꯃꯈꯣꯏꯒꯤ ꯏꯃꯨꯡꯒꯤ ꯀꯥꯡꯂꯣꯟ ꯑꯗꯨꯕꯨ ꯉꯝꯅꯅꯕ ꯍꯣꯠꯅꯗꯨꯅ ꯌꯨꯝꯕꯨꯔꯦꯝꯕꯤ ꯑꯣꯏꯌꯨꯀꯣ, ꯏꯆꯥ ꯂꯤꯛꯂꯥꯏ꯫ ꯕꯥꯕꯥ, ꯅꯣꯏ ꯌꯥꯝ ꯅꯨꯡꯉꯥꯏꯅ ꯂꯩꯌꯨꯀꯣ꯫ ꯍꯩ, ꯀꯞꯀꯅꯨꯅꯦ, ꯑꯉꯥꯎꯕꯤꯁꯤꯗꯤ꯫ ꯑꯁꯤ ꯍꯥꯏꯔꯝꯂꯒ ꯇꯣꯂꯦꯟ ꯃꯆꯥꯕꯨ ꯅꯨꯄꯥ ꯃꯌꯨꯝꯗ ꯊꯤꯟꯕꯒꯤ ꯑꯍꯜ ꯈꯔꯒ ꯋꯥꯔꯤ ꯁꯥꯗꯨꯅ ꯂꯩꯈ꯭ꯔꯦ꯫ ꯂꯤꯛꯂꯥꯏꯅ ꯃꯇꯥ ꯊꯣꯏꯅꯨꯗ ꯑꯣꯟꯁꯤꯟꯗꯨꯅ, "ꯏꯇꯥ, ꯑꯩꯒꯤ ꯏꯅꯥꯎ ꯂꯩꯁꯤꯗꯣ, ꯃꯍꯥꯛꯄꯨ ꯃꯐꯝ ꯀꯥꯏꯗ ꯂꯩꯈ꯭ꯔꯒꯦ? ꯃꯥꯕꯨ ꯎꯗꯅ ꯑꯩ ꯈꯣꯡꯁꯦ ꯊꯥꯡꯕ ꯉꯝꯂꯣꯏ꯫ ꯃꯍꯥꯛꯄꯨ ꯑꯝꯇ ꯀꯧꯕꯤꯔꯣ ꯏꯇꯥ꯫ ꯏꯆꯤꯜ ꯏꯅꯥꯎ ꯄꯨꯛꯃꯦꯟ ꯄꯥꯎꯃꯦꯟꯅꯒꯦꯕ꯫ ꯏꯇꯥ꯫" ꯁꯣꯝꯗꯅ ꯂꯩꯁꯤꯔꯦꯟ ꯃꯆꯦꯅ ꯌꯨꯝ ꯊꯥꯗꯣꯛꯂꯝꯗꯥꯏ ꯑꯗꯨꯕꯨ ꯌꯦꯡꯕ ꯉꯝꯖꯗꯦ꯫ ꯌꯦꯅꯈꯥꯒꯤ ꯑꯃꯝꯕ ꯃꯔꯛ ꯑꯗꯨꯗ ꯀꯞꯆꯔꯤ꯫ "ꯏꯆꯦ, ꯅꯪꯅ ꯌꯨꯝ ꯊꯥꯗꯣꯛꯇꯨꯅ ꯆꯠꯈꯤꯕꯗꯣ ꯑꯩ ꯌꯦꯡꯕ ꯉꯝꯃꯣꯏ꯫ ꯅꯤꯉꯣꯜ ꯑꯣꯏꯕꯤ ꯈꯨꯗꯤꯡꯃꯛ ꯑꯁꯨꯝꯅ ꯂꯣꯏꯅ ꯇꯧꯔꯝꯒꯗ꯭ꯔꯥ? ꯅꯪꯅ ꯆꯠꯈ꯭ꯔꯒ ꯑꯩꯕꯨ ꯀꯅꯥꯗꯅꯣ ꯀꯧ ꯍꯥꯏꯕꯅꯣ? ꯏꯆꯦ, ꯅꯪꯗꯤ ꯑꯩꯒꯤ ꯄꯨꯝꯅꯃꯛꯅꯤ꯫ ꯑꯩ ꯅꯪꯕꯨ ꯌꯥꯝ ꯅꯨꯡꯁꯤꯌꯦ, ꯏꯆꯦ꯫" ꯊꯣꯏꯅꯨꯅ ꯂꯩꯁꯤꯔꯦꯜꯕꯨ ꯊꯤꯕ ꯂꯥꯛꯄꯗ ꯊꯦꯡꯅꯔꯗꯨꯅ ꯑꯁꯨꯝꯅ ꯍꯥꯏ, "ꯂꯩꯁꯤ꯫" ꯂꯩꯁꯤ ꯃꯄꯤ ꯑꯗꯨꯕꯨ ꯐꯠ ꯐꯠ ꯇꯩꯊꯣꯛꯂꯒ, "ꯏꯆꯦ ꯊꯣꯏꯅꯨ, ꯑꯩꯈꯣꯏ ꯏꯆꯦꯗꯣ ꯃꯥꯕꯨ ꯆꯠꯈ꯭ꯔꯕꯣ?" "ꯆꯠꯇꯦ꯫ ꯀꯔꯤꯒꯤꯅꯣ ꯅꯪꯅ ꯂꯣꯠꯂꯤꯕꯗꯨꯕꯣ?" "ꯅꯪ ꯎꯗꯅ ꯅꯈꯣꯏ ꯆꯦꯗꯣ ꯅꯨꯄꯥ ꯃꯌꯨꯝꯗ ꯆꯠꯄ ꯉꯝꯂꯣꯏ꯫ ꯅꯪꯒ ꯋꯥꯔꯤ ꯁꯥꯟꯅꯒꯦ ꯍꯥꯏꯗꯨꯅ ꯑꯩꯅ ꯅꯪꯕꯨ ꯊꯤꯕ ꯂꯥꯛꯂꯤꯕꯅꯤ꯫ ꯂꯥꯛꯑꯣ, ꯏꯆꯦꯕꯨ ꯊꯤꯟꯗꯣꯛꯂꯔꯣ ꯂꯩꯁꯤ꯫" "ꯏꯆꯦ ꯊꯣꯏꯅꯨ, ꯑꯩ ꯉꯝꯃꯣꯏꯌꯦ꯫ ꯑꯩ ꯉꯝꯃꯣꯏꯌꯦ, ꯏꯆꯦ꯫" "ꯍꯩ, ꯅꯪꯒꯤ ꯏꯆꯦꯅ ꯅꯪꯕꯨ ꯋꯥꯔꯧꯈꯤꯕꯗꯨꯔꯣ ꯅꯪꯅ ꯄꯥꯝꯂꯤꯕꯁꯦ?" "ꯏꯆꯦ ꯊꯣꯏꯅꯨ꯫" ꯊꯣꯏꯅꯨꯅ ꯂꯩꯁꯤꯔꯦꯜꯕꯨ ꯃꯆꯦꯒꯤ ꯃꯅꯥꯛ ꯇꯝꯅ ꯄꯨꯔꯛꯂꯝꯃꯤ꯫ ꯂꯤꯛꯂꯥꯏ ꯃꯅꯥꯎꯅꯨꯄꯤꯕꯨ ꯆꯦꯠꯅ ꯀꯣꯟꯁꯤꯟꯗꯨꯅ, "ꯏꯆꯦꯒꯤ ꯂꯩꯁꯤ, ꯅꯪꯕꯨ ꯉꯁꯥꯏ ꯃꯈꯩ ꯀꯥꯏ ꯆꯠꯂꯨꯒꯦ? ꯅꯪ ꯏꯆꯦꯕꯨ ꯎꯗꯅꯕ ꯂꯣꯜꯂꯤꯔꯣ? ꯀꯩꯒꯤꯅꯣꯕ? ꯍꯥ? ꯅꯪꯅ ꯂꯣꯜꯂꯨꯔꯤꯕꯗꯣ ꯀꯩꯒꯤꯅꯣꯕ? ꯅꯪ ꯏꯆꯦꯕꯨ ꯌꯥꯝ ꯅꯨꯡꯁꯤ ꯍꯥꯏꯗꯥꯏꯅꯦ? ꯑꯗꯨꯒ ꯀꯩꯒꯤ ꯂꯣꯜꯂꯤꯅꯣ? ꯑꯩ ꯊꯥꯖꯗꯦ꯫ ꯅꯪꯅ ꯏꯆꯦꯕꯨ ꯅꯨꯡꯁꯤ ꯍꯥꯏꯕꯗꯣ ꯑꯩ ꯊꯥꯖꯗꯦ꯫ ꯑꯩ ꯁꯨꯛꯊꯥ ꯊꯥꯖꯗꯤꯌꯦ꯫" ꯂꯩꯁꯤꯔꯦꯜꯁꯨ ꯄꯦꯟꯅ ꯀꯞꯆꯗꯨꯅ, ꯏꯆꯦ, ꯑꯩ ꯅꯪꯕꯨ ꯌꯥꯝ ꯅꯨꯡꯁꯤꯌꯦ꯫ ꯀꯩꯒꯤ ꯑꯗꯨꯝꯅ ꯍꯥꯏꯅꯣ? ꯏꯆꯦꯅ ꯌꯨꯝ ꯊꯥꯗꯣꯛꯇꯨꯅ ꯆꯠꯈꯤꯕꯗꯣ ꯑꯩ ꯌꯦꯡꯗꯨꯅ ꯂꯩꯍꯧꯕ ꯉꯝꯂꯣꯏ ꯈꯟꯗꯨꯅ ꯑꯩ ꯎꯗꯅꯕ ꯂꯣꯠꯄꯅꯦ ꯏꯆꯦ꯫ ꯑꯩ ꯅꯪꯕꯨꯗꯤ ꯌꯥꯝ ꯅꯨꯡꯁꯤꯌꯦ ꯏꯆꯦ꯫ ꯁꯦ, ꯀꯞꯀꯅꯨꯁꯦ꯫ ꯏꯅꯥꯎꯗꯤ ꯃꯔꯝ ꯃꯣꯛꯄꯅꯤ꯫ ꯃꯆꯦꯅ ꯍꯥꯏꯕꯗ ꯏꯟꯕꯤꯅꯤ꯫ ꯏꯆꯦ ꯇꯣꯏꯅ ꯅꯪꯕꯨ ꯎꯅꯕ ꯂꯥꯛꯀꯦ꯫ ꯀꯞꯀꯅꯨ ꯏꯆꯦꯒꯤ ꯂꯩꯁꯤ꯫ ꯄꯥꯕꯅ ꯍꯥꯏꯕ ꯏꯜꯂꯨꯀꯣ꯫ ꯏꯆꯦꯅ ꯂꯩꯇ꯭ꯔꯕꯁꯨ ꯅꯪ ꯆꯥꯛ ꯆꯥꯎꯀꯣ꯫ ꯏꯆꯦ, ꯅꯪꯁꯨ ꯌꯥꯝ ꯅꯨꯡꯉꯥꯏꯅ ꯂꯩꯌꯨꯀꯣ꯫ ꯇꯨꯝꯂꯝꯗꯥꯏꯗꯁꯨ, ꯆꯥꯔꯝꯗꯥꯏꯗꯁꯨ ꯑꯩꯕꯨ ꯑꯗꯨꯝ ꯅꯤꯡꯁꯤꯡꯉꯨꯀꯣ ꯏꯆꯦ꯫ ꯂꯩꯁꯤ, ꯏꯆꯦ ꯅꯪꯕꯨ ꯀꯥꯎꯔꯣꯏ꯫ ꯅꯤꯉꯣꯜ ꯃꯄꯣꯛ ꯑꯁꯤꯗ ꯄꯣꯛꯂꯨꯕꯅ ꯏꯆꯤꯜ ꯏꯅꯥꯎ ꯂꯥꯞꯅꯔꯕꯁꯨ ꯅꯪꯕꯨꯗꯤ ꯑꯩꯅ ꯀꯥꯎꯔꯣꯏꯌꯦ ꯂꯩꯁꯤ꯫ ꯏꯆꯦꯒꯤ ꯂꯩꯁꯤ꯫ ꯃꯆꯤꯜ ꯃꯅꯥꯎ ꯑꯅꯤꯗꯨ ꯀꯣꯟꯁꯤꯟꯅꯗꯨꯅ ꯄꯦꯟꯅ ꯀꯞꯃꯤꯟꯅꯔꯤ꯫ ꯃꯇꯧ ꯑꯗꯨꯗ ꯊꯣꯏꯅꯨꯅ ꯑꯁꯨꯝꯅ ꯍꯥꯏ, "ꯏꯇꯥ, ꯇꯣꯛꯑꯁꯦ꯫ ꯂꯩꯁꯤ, ꯇꯣꯛꯑꯁꯦ꯫ ꯅꯪꯅ ꯑꯗꯨꯝꯅ ꯇꯧꯔꯒ ꯏꯆꯦꯅ ꯀꯃꯥꯏꯅ ꯍꯔꯥꯎꯅ ꯈꯣꯡ ꯊꯥꯡꯍꯧꯒꯅꯤ? ꯇꯣꯛꯑꯁꯦ꯫" ꯂꯤꯛꯂꯥꯏ ꯃꯅꯥꯎꯕꯨ ꯀꯣꯟꯁꯤꯜꯂꯤꯕ ꯑꯗꯨ ꯊꯥꯗꯣꯛꯇꯨꯅ ꯃꯄꯤ ꯑꯗꯨ ꯇꯩꯊꯣꯔꯛꯏ, ꯑꯗꯨꯒ ꯊꯣꯏꯅꯨꯗ ꯑꯃꯨꯛ ꯑꯣꯟꯁꯤꯟꯗꯨꯅ, "ꯏꯇꯥ, ꯑꯩꯅ ꯂꯩꯇ꯭ꯔꯕꯁꯨ ꯑꯩꯈꯣꯏ ꯄꯥꯕꯒ ꯂꯩꯁꯤꯒꯁꯦ ꯅꯪꯅ ꯈꯔ ꯈꯔ ꯌꯦꯡꯁꯤꯟꯕꯤꯌꯨꯀꯣ꯫" "ꯀꯔꯤꯒꯤ ꯌꯦꯡꯁꯤꯜꯂꯣꯏꯗꯣꯏꯅꯣ ꯏꯇꯥ? ꯑꯩ ꯂꯩꯔꯤꯁꯤꯗꯤ꯫" ꯑꯁꯨꯝ ꯇꯧꯅ ꯂꯤꯛꯂꯥꯏꯕꯨ ꯊꯤꯟꯗꯣꯛꯄꯤꯔꯛꯂꯦ꯫ ꯅꯨꯡꯁꯤ ꯅꯨꯡꯁꯤꯅ ꯊꯥꯗꯣꯛꯂꯝꯕ ꯇꯥꯔꯦ ꯃꯄꯥꯝ ꯂꯝꯗꯝ ꯅꯨꯡꯁꯤꯕꯤ꯫ ꯃꯇꯥꯔꯣꯏ ꯀꯌꯥꯁꯨ ꯇꯥꯝꯅꯔꯅꯤ, ꯑꯄꯣꯛꯄ ꯃꯍꯥꯛꯁꯨ ꯂꯥꯞꯅꯔꯅꯤ꯫ ꯅꯨꯡꯁꯤꯔꯕꯤ ꯃꯅꯥꯎꯅꯨꯄꯤꯕꯨꯁꯨ ꯊꯥꯗꯣꯛꯂꯅꯤ꯫ ꯂꯤꯛꯂꯥꯏ ꯃꯇꯥ ꯊꯣꯏꯅꯨ ꯑꯃꯗꯤ ꯃꯅꯥꯎꯅꯨꯄꯤ ꯂꯩꯁꯤꯔꯦꯜꯕꯨ ꯎꯔꯒ ꯃꯈꯣꯡ ꯑꯗꯨ ꯊꯥꯡꯕ ꯉꯝꯖꯗꯦ꯫ ꯑꯗꯨꯕꯨ ꯊꯥꯗꯣꯛꯂꯝꯕ ꯇꯥꯔꯦ ꯅꯨꯡꯁꯤꯔꯕ ꯃꯄꯥꯝ ꯂꯝꯗꯝ꯫ ꯂꯤꯛꯂꯥꯏ ꯊꯥꯡꯅꯤꯡꯗ ꯊꯥꯡꯅꯤꯡꯗ ꯃꯈꯣꯡ ꯑꯗꯨ ꯊꯥꯡꯗꯨꯅ ꯆꯠꯈ꯭ꯔꯦ꯫ ꯃꯍꯥꯛ ꯅꯨꯄꯥ ꯃꯌꯨꯝ ꯌꯧꯈ꯭ꯔꯦ꯫ ꯑꯁꯨꯝꯅ ꯂꯤꯛꯂꯥꯏꯒꯤ ꯂꯨꯍꯣꯡꯕ ꯑꯗꯨ ꯃꯄꯨꯡ ꯐꯥꯅ ꯅꯤꯡꯊꯤꯅ ꯄꯥꯡꯊꯣꯛꯇꯨꯅ ꯂꯣꯏꯁꯤꯟꯈ꯭ꯔꯦ꯫ ꯅꯨꯃꯤꯠ ꯑꯗꯨꯁꯨ ꯍꯧꯈ꯭ꯔꯦ꯫ ꯃꯆꯦ ꯑꯣꯏꯕꯤ ꯃꯍꯥꯛꯅ ꯂꯩꯇ꯭ꯔꯕꯗ ꯂꯩꯁꯤꯔꯦꯜꯗꯤ ꯏꯍꯥꯡꯇ ꯍꯥꯡꯂꯕꯣꯏ ꯅꯤꯡꯂꯛꯂꯦ꯫ ꯑꯁꯨꯝꯅ ꯑꯁꯨꯝ ꯅꯨꯃꯤꯠ ꯅꯤꯅꯤ ꯍꯨꯝꯅꯤ ꯍꯧꯈ꯭ꯔꯦ꯫ ꯂꯩꯁꯤꯔꯦꯜ ꯆꯥꯛꯈꯨꯝ ꯑꯗꯨꯗ ꯃꯇꯣꯝꯇ ꯆꯥꯛ ꯊꯣꯡꯅꯅꯕ ꯇꯧꯔꯤ꯫ ꯅꯤꯡꯁꯤꯡꯂꯛꯏ ꯂꯩꯁꯤꯔꯦꯜꯅ ꯃꯍꯧꯁꯥ ꯃꯆꯦꯒ ꯃꯥꯒꯅ ꯄꯨꯟꯅ ꯄꯨꯟꯅ ꯆꯥꯛ ꯊꯣꯡꯃꯤꯟꯅꯈꯤꯕ, ꯋꯥꯔꯤ ꯀꯌꯥꯕꯨ ꯂꯤꯅꯗꯨꯅ ꯅꯣꯛꯃꯤꯟꯅꯈꯤꯕ ꯑꯗꯨ꯫ ꯂꯩꯁꯤꯔꯦꯜ ꯃꯄꯨꯛꯅꯤꯡ ꯅꯨꯡꯁꯤꯔꯛꯏ, ꯃꯆꯦꯕꯨꯁꯨ ꯃꯍꯥꯛꯅ ꯌꯥꯝꯅ ꯅꯤꯡꯁꯤꯡꯂꯛꯏ꯫ "ꯏꯆꯦ, ꯉꯁꯤꯗꯤ ꯆꯥꯛꯈꯨꯝ ꯑꯁꯤꯗ ꯑꯩ ꯈꯛꯇ ꯉꯥꯏꯔꯦꯀꯣ꯫ ꯅꯪꯕꯨ ꯎꯕ ꯐꯪꯗ꯭ꯔꯒꯅ ꯅꯪꯕꯨ ꯅꯤꯡꯁꯤꯡꯕ ꯑꯁꯨꯝ ꯑꯁꯨꯝ ꯍꯦꯜꯂꯛꯏ꯫" ꯇꯥꯟꯖꯥ ꯑꯁꯤꯗ ꯃꯄꯥꯇꯣꯂꯦꯟꯁꯨ ꯆꯪꯂꯛꯇꯨꯅ, "ꯆꯥꯇꯣꯝꯕꯤ꯫" "ꯕꯥꯕꯥ꯫" "ꯂꯣꯏꯁꯤꯜꯂꯣ, ꯂꯣꯏꯁꯤꯜꯂꯣ ꯆꯥꯛꯇꯣ꯫ ꯅꯣꯡꯂꯩ ꯅꯨꯡꯁꯤꯠ ꯇꯧꯒꯗꯧꯔꯤꯕ ꯃꯥꯜꯂꯤ꯫ ꯆꯥꯛ ꯉꯟ ꯆꯥꯍꯧꯔꯁꯤꯀꯣ꯫" "ꯍꯣꯏ ꯕꯥꯕꯥ꯫" ꯋꯥꯐꯝ ꯑꯁꯤꯕꯨ ꯍꯥꯏꯗꯅ ꯂꯩꯁꯤꯔꯦꯜ ꯑꯗꯨꯁꯨ ꯆꯥꯛ ꯂꯣꯏꯁꯤꯜꯂꯤ꯫ ꯆꯥꯛ ꯏꯁꯤꯡ ꯑꯗꯨꯕꯨ ꯍꯥꯞꯂꯕ ꯃꯇꯨꯡꯗ ꯂꯩꯁꯤꯔꯦꯜꯅ ꯆꯥꯛ ꯊꯥꯡꯗꯣꯔꯛꯂꯦ꯫ ꯃꯄꯥꯇꯣꯂꯦꯟꯗꯤ ꯊꯕꯛ ꯋꯥꯅ ꯁꯨꯔꯨꯕꯅ ꯆꯥꯛ ꯑꯗꯨ ꯀꯤꯠ ꯀꯤꯠ ꯅꯝꯗꯨꯅ ꯆꯥꯔꯤ꯫ ꯂꯩꯁꯤꯔꯦꯜ ꯃꯆꯦꯒ ꯃꯥꯒꯅ ꯍꯦꯛ ꯃꯤꯔꯣꯜ ꯇꯥꯔꯛꯄꯗꯒꯤ ꯆꯥꯃꯤꯟꯅꯗꯨꯅ ꯂꯥꯛꯂꯕ ꯃꯆꯤꯜ ꯃꯅꯥꯎꯒꯤ ꯄꯨꯈꯝ ꯑꯗꯨꯗ ꯃꯇꯣꯝꯇꯒꯤ ꯆꯥꯛ ꯊꯤꯗꯨꯅ ꯃꯥꯡꯗ ꯊꯝꯂꯤ꯫ ꯂꯩꯁꯤꯔꯦꯜꯅ ꯆꯥꯛ ꯆꯥꯛꯈꯣꯝ ꯑꯃ ꯍꯨꯛꯀꯦ ꯍꯥꯏꯅ ꯍꯦꯛ ꯊꯥꯡꯒꯠꯂꯛꯄꯒ, ꯑꯗꯨꯉꯩ ꯃꯆꯦꯒ ꯃꯥꯒꯅ ꯍꯔꯥꯎꯅ ꯆꯥꯃꯤꯟꯅꯈꯤꯕ ꯃꯤꯀꯨꯞ ꯀꯌꯥ ꯑꯗꯨ ꯅꯤꯡꯁꯤꯡꯂꯛꯏ꯫ ꯂꯩꯁꯤꯔꯦꯜ ꯆꯥꯛ ꯑꯗꯨ ꯍꯨꯛꯄ ꯉꯝꯗꯦ꯫ ꯃꯄꯤ ꯏꯔꯥ ꯆꯦꯟꯗꯨꯅ ꯑꯇꯣꯠꯄ ꯆꯥꯛ ꯑꯗꯨꯕꯨ ꯃꯨꯟꯅ ꯌꯦꯡꯗꯨꯅ ꯂꯩꯈ꯭ꯔꯦ꯫ "ꯑꯩ ꯆꯥꯔꯔꯣꯏꯗ꯫" ꯃꯆꯥꯒꯤ ꯃꯇꯧ ꯑꯗꯨꯕꯨ ꯎꯔꯗꯨꯅ ꯇꯣꯂꯦꯟꯅ ꯍꯪꯂꯛꯏ, "ꯏꯍꯦ, ꯏꯆꯥꯇꯣꯝꯕꯤ, ꯅꯪꯗꯤ ꯀꯔꯤ ꯇꯧꯔꯤ? ꯆꯥꯛ ꯑꯃꯠꯇ ꯆꯥꯗ꯭ꯔꯕꯗꯤ?" "ꯆꯥꯏꯌꯦ ꯄꯥꯕ꯫" "ꯐꯔꯦ ꯐꯔꯦ, ꯂꯣꯏꯁꯤꯜꯂꯣ꯫ ꯏꯄꯥ ꯍꯧꯒꯠꯂꯒꯦꯀꯣ꯫" "ꯍꯣꯏ ꯄꯥꯕ꯫" ꯇꯣꯂꯦꯟ ꯍꯧꯒꯠꯈ꯭ꯔꯦ꯫ ꯂꯩꯁꯤꯔꯦꯜꯁꯨ ꯊꯕꯛ ꯏꯪꯈꯥꯡ ꯂꯣꯏꯁꯤꯜꯂꯤ꯫ ꯃꯆꯦꯅꯇ ꯇꯧꯔꯝꯕ ꯊꯕꯛ ꯀꯌꯥ ꯑꯗꯨ ꯉꯁꯤꯗꯤ ꯃꯊꯟꯇꯅ ꯇꯧꯔꯕꯅꯤ ꯂꯩꯁꯤꯔꯦꯜ꯫ "ꯅꯪ ꯄꯣꯊꯥꯔꯣ, ꯏꯆꯦ ꯑꯗꯨꯝ ꯇꯧꯕꯤꯔꯒꯦ꯫" ꯃꯆꯦꯅ ꯍꯥꯏꯔꯝꯕ ꯋꯥꯍꯩ ꯈꯨꯗꯤꯡꯕꯨ ꯃꯔꯤ ꯃꯔꯤ ꯅꯤꯡꯁꯤꯡꯂꯤ ꯂꯩꯁꯤꯔꯦꯜ ꯃꯍꯥꯛꯅ꯫ ꯊꯕꯛꯁꯤꯡ ꯑꯗꯨ ꯂꯣꯏꯁꯤꯜꯂꯝꯂꯕ ꯃꯇꯨꯡꯗ ꯃꯈꯣꯏꯒꯤ ꯅꯤꯉꯣꯜ ꯀꯥ ꯑꯗꯨꯗ ꯃꯍꯥꯛ ꯆꯪꯂꯛꯏ꯫ ꯌꯦꯡꯂꯨꯕ ꯃꯤꯠꯐꯝ ꯈꯨꯗꯤꯡ ꯏꯍꯥꯡ ꯍꯥꯡꯂꯤ꯫ ꯂꯩꯁꯤꯔꯦꯜ ꯃꯥꯁꯨ ꯃꯁꯥꯗꯨ ꯏꯍꯩ ꯍꯩꯅꯤꯡꯗꯅ ꯐꯝꯖꯥꯎ ꯑꯗꯨꯗ ꯀꯥꯈꯠꯂꯤ꯫ ꯑꯗꯨꯒ ꯃꯕꯨꯛꯅꯤꯡ ꯑꯗꯨꯕꯨ ꯅꯨꯡꯁꯤꯅ ꯀꯞꯂꯝꯕꯗꯒꯤ ꯃꯍꯥꯛ ꯇꯨꯝꯊꯈ꯭ꯔꯦ꯫ ꯑꯁꯨꯝꯅ ꯃꯤꯀꯨꯞ ꯈꯔꯒꯤ ꯃꯇꯨꯡꯗꯗꯤ ꯅꯣꯡꯂꯩ ꯅꯨꯡꯁꯤꯠ ꯇꯧꯕ ꯍꯧꯔꯛꯂꯤ꯫ ꯅꯨꯡꯁꯤꯠꯅ ꯀꯟꯅ ꯀꯟꯅ ꯁꯤꯜꯂꯛꯄ ꯑꯁꯤꯗ ꯂꯩꯁꯤꯔꯦꯜꯒꯤ ꯃꯁꯥꯗ ꯑꯏꯪꯕ ꯐꯥꯎꯔꯛꯇꯨꯅ ꯃꯁꯥ ꯑꯗꯨ ꯊꯨꯞꯆꯤꯟꯗꯨꯅ ꯈꯥꯡꯂꯤ꯫ ꯂꯩꯁꯤꯔꯦꯜ ꯎꯏꯔꯨꯝ ꯁꯥꯔꯨꯝ ꯇꯧꯊꯔꯨꯔꯕꯅ ꯃꯤꯀꯨꯞ ꯑꯁꯤꯗ ꯃꯍꯥꯛꯀꯤ ꯃꯆꯦ ꯂꯤꯛꯂꯥꯏꯒ ꯇꯨꯝꯂꯤꯕꯣꯏ ꯍꯥꯏꯅ ꯅꯤꯡꯂꯗꯨꯅ ꯃꯃꯤꯠꯇꯤ ꯄꯥꯡꯗꯅ ꯑꯁꯨꯝꯅ ꯐꯠ ꯃꯆꯤꯟ ꯑꯗꯨꯗꯒꯤ ꯍꯥꯏꯗꯣꯛꯂꯨꯔꯤ꯫ "ꯏꯆꯦ, ꯏꯪꯉꯤ, ꯐꯩꯖꯨꯞ ꯁꯨꯞꯆꯤꯜꯂꯛꯑꯣꯕ꯫" ꯈꯪꯍꯧꯗꯦ, ꯑꯍꯤꯡ ꯑꯗꯨꯗ ꯅꯣꯡꯊꯥꯡꯅ ꯈꯪꯀꯨꯞ ꯀꯨꯞꯂꯛꯄꯗꯣ ꯂꯩꯁꯤꯔꯦꯜ ꯈꯪꯄ꯭ꯔꯦꯛ ꯈꯪꯅ ꯈꯪꯂꯥꯎ ꯂꯥꯎꯔꯛꯏ꯫ "ꯏꯆꯦ!" ꯋꯥꯍꯩ ꯑꯁꯤꯒ ꯂꯣꯏꯅꯅ ꯃꯍꯥꯛ ꯃꯤꯀꯞ ꯊꯣꯔꯛꯂꯦ꯫ ꯃꯆꯦ ꯌꯥꯎꯗꯅ ꯃꯇꯣꯝꯇ ꯇꯨꯝꯂꯝꯂꯤꯕ ꯑꯗꯨꯗ ꯃꯥ ꯋꯥꯈꯜ ꯇꯥꯔꯛꯂꯦ꯫ ꯃꯍꯧꯁꯥꯅ ꯅꯣꯡꯊꯥꯡꯅ ꯀꯨꯞꯄ ꯑꯁꯤꯕꯨ ꯌꯥꯝꯅ ꯀꯤꯖꯕꯅꯤ ꯂꯩꯁꯤꯔꯦꯜ꯫ ꯉꯁꯤꯒꯤ ꯑꯍꯤꯡ ꯑꯁꯤꯗ ꯃꯆꯦꯒ ꯇꯨꯝꯂꯝꯂꯕꯗꯤ ꯄꯦꯟꯖꯒꯅꯤ ꯅꯤꯡꯗꯨꯅ ꯐꯩꯖꯨꯞ ꯑꯗꯨꯕꯨ ꯃꯍꯥꯛ ꯃꯁꯥꯅ ꯁꯨꯞꯆꯤꯟꯖꯩ꯫ ꯀꯥꯡꯈꯜ ꯑꯗꯨꯁꯨ ꯊꯥꯖꯤꯟꯗꯨꯅ ꯍꯤꯞꯊꯈ꯭ꯔꯦ꯫ ꯑꯗꯨꯕꯨ ꯂꯩꯁꯤꯔꯦꯜ ꯃꯆꯦ ꯂꯤꯛꯂꯥꯏꯕꯨ ꯅꯤꯡꯁꯤꯡꯗꯨꯅ ꯃꯄꯤꯗꯤ ꯑꯗꯨꯃꯛ ꯁꯤꯟꯊꯔꯤ꯫ "ꯏꯆꯦ, ꯅꯪꯁꯨ ꯑꯩꯕꯨ ꯅꯤꯡꯁꯤꯡꯕ꯭ꯔꯥ? ꯑꯩꯒꯨꯝꯅ ꯅꯪꯁꯨ ꯀꯞꯄ꯭ꯔꯥ ꯏꯆꯦ? ꯅꯪ ꯂꯩꯇꯕꯗ ꯑꯩꯗꯤ ꯆꯥꯕꯁꯨ ꯌꯥꯗꯦ, ꯇꯨꯝꯕꯁꯨ ꯌꯥꯗꯦ꯫ ꯅꯪꯇꯕꯨ ꯅꯤꯡꯁꯤꯡꯗꯨꯅ ꯂꯩꯌꯦ ꯏꯆꯦ꯫" ꯑꯁꯣꯝꯗꯁꯨ ꯅꯣꯡꯊꯥꯡ ꯀꯨꯞꯈꯤꯕꯒꯤ ꯃꯈꯣꯜ ꯑꯗꯨꯅ ꯂꯤꯛꯂꯥꯏ ꯇꯨꯝꯊꯕ ꯌꯥꯈꯤꯗ꯭ꯔꯦ꯫ ꯃꯅꯥꯎꯅꯨꯄꯤꯕꯨ ꯅꯤꯡꯁꯤꯡꯗꯨꯅ ꯃꯍꯥꯛꯁꯨ ꯀꯞꯂꯤ꯫ "ꯏꯆꯦꯒꯤ ꯂꯩꯁꯤ, ꯅꯪꯕꯨ ꯇꯨꯝꯂꯕ꯭ꯔꯣ? ꯑꯩ ꯂꯩꯇ꯭ꯔꯕꯅꯤꯅ ꯅꯪ ꯅꯊꯟꯇ ꯇꯨꯝꯃꯝꯃꯅꯤꯀꯣ꯫ ꯅꯪꯒꯤ ꯀꯥꯡꯈꯜ ꯑꯗꯨꯕꯨ ꯀꯅꯥꯅ, ꯀꯅꯥꯅ ꯍꯣꯏꯗꯣꯛꯄꯤꯔꯝꯒꯅꯤ? ꯀꯅꯥꯗ ꯑꯣꯏꯅꯖꯗꯨꯅ ꯏꯪꯉꯦ ꯐꯩꯖꯨꯞ ꯁꯨꯞꯆꯤꯜꯂꯛꯑꯣꯅ ꯍꯥꯏꯔꯝꯒꯗꯣꯏꯅꯣ? ꯅꯣꯡꯊꯥꯡꯅ ꯀꯨꯞꯂꯛꯄ ꯈꯨꯗꯤꯡꯒꯤ ꯅꯪꯅ ꯑꯩꯕꯨ ꯆꯦꯠꯅ ꯀꯣꯟꯁꯤꯟꯗꯨꯅ ꯑꯀꯤꯕ ꯈꯥꯡꯕꯗꯣ ꯏꯆꯦ ꯉꯁꯤꯁꯨ ꯅꯤꯡꯁꯤꯡꯂꯤꯌꯦ, ꯏꯆꯦꯒꯤ ꯂꯩꯁꯤ꯫" ꯂꯤꯛꯂꯥꯏꯅ ꯀꯞꯄꯒꯤ ꯈꯣꯟꯖꯦꯜ ꯑꯁꯤꯗ ꯅꯥꯀꯟꯗ ꯍꯤꯞꯂꯤꯕ ꯂꯣꯌꯨꯝꯕꯁꯨ ꯃꯤꯀꯞ ꯊꯣꯔꯛꯂꯦ꯫ ꯑꯗꯨꯒ ꯀꯔꯤ ꯇꯧꯔꯕꯅꯣ ꯈꯟꯗꯨꯅ ꯃꯍꯥꯛꯅ ꯂꯤꯛꯂꯥꯏꯕꯨ ꯇꯞꯅ ꯀꯧꯏ꯫ "ꯂꯤꯛꯂꯥꯏ!" ꯂꯣꯌꯨꯝꯕꯅ ꯂꯤꯛꯂꯥꯏ ꯍꯥꯏꯅ ꯀꯧꯕꯒꯤ ꯈꯣꯟꯖꯦꯜ ꯑꯗꯨꯕꯨ ꯃꯍꯥꯛꯀꯤ ꯃꯅꯥꯎꯅꯨꯄꯤ ꯂꯩꯁꯤꯔꯦꯜꯅ ꯏꯆꯦ ꯍꯥꯏꯅ ꯀꯧꯔꯤꯕꯣꯏ ꯍꯥꯏꯅ ꯈꯟꯗꯨꯅ ꯂꯤꯛꯂꯥꯏꯅ ꯑꯁꯨꯝꯅ ꯍꯥꯏꯔꯛꯏ, "ꯂꯩꯁꯤ, ꯅꯪꯕꯨ ꯇꯨꯝꯕ ꯌꯥꯗ꯭ꯔꯕꯣ?" ꯂꯣꯌꯨꯝꯕꯅ, "ꯂꯤꯛꯂꯥꯏ, ꯅꯪꯕꯨ ꯀꯩꯗꯧꯔꯒꯦ? ꯀꯗꯥꯏꯗꯒꯤ ꯂꯩꯁꯤꯅꯣ?" ꯂꯤꯛꯂꯥꯏꯗꯨ ꯋꯥꯈꯜ ꯈꯪꯂꯥꯛ ꯂꯥꯛꯇꯨꯅ ꯃꯍꯥꯛ ꯀꯞꯆꯩ꯫ ꯂꯣꯌꯨꯝꯕꯅ ꯅꯨꯡꯉꯥꯏꯇꯅ, "ꯂꯤꯛꯂꯥꯏ꯫" "ꯇꯥ ꯂꯣꯌꯨꯝꯕ, ꯑꯩꯒꯤ ꯏꯅꯥꯎ ꯂꯩꯁꯤꯗꯣ ꯃꯍꯥꯛꯄꯨ ꯀꯝꯗꯧꯔꯝꯒꯅꯤ? ꯅꯣꯡꯃꯇ ꯃꯆꯦ ꯑꯩ ꯌꯥꯎꯗ꯭ꯔꯕꯗꯤ ꯃꯥꯗꯤ ꯆꯥꯛꯁꯨ ꯆꯥꯗꯕꯅꯤ꯫ ꯑꯩ ꯌꯥꯎꯗ꯭ꯔꯕꯗꯤ ꯇꯨꯝꯃꯣ ꯍꯥꯏꯕꯁꯨ ꯌꯥꯗꯕꯅꯤ꯫ ꯑꯩ ꯂꯩꯇꯕꯗ ꯃꯥꯗꯤ ꯌꯥꯝ ꯀꯞꯄꯅꯤ꯫ ꯃꯥꯕꯨ ꯀꯔꯝꯅ ꯂꯦꯜꯂꯝꯒꯅꯤ ꯍꯥꯏꯕ ꯈꯪꯗꯦ꯫ ꯑꯩ ꯃꯥꯕꯨ ꯌꯥꯝ ꯅꯤꯡꯁꯤꯡꯉꯤ꯫ ꯑꯍꯤꯡꯗ ꯅꯣꯡꯊꯥꯡꯅ ꯀꯨꯞꯂꯛꯄꯗ ꯃꯥꯅ ꯀꯤꯗꯨꯅ ꯑꯩꯕꯨ ꯆꯦꯠꯅ ꯀꯣꯟꯁꯤꯟꯕꯗꯣ, ꯉꯁꯤꯒꯤ ꯑꯍꯤꯡ ꯑꯁꯤꯗꯗꯤ ꯃꯥ ꯃꯇꯣꯝꯇ ꯉꯥꯏꯔꯝꯃꯅꯤ꯫ ꯑꯩꯒꯤ ꯏꯅꯥꯎ ꯂꯩꯁꯤꯗꯣ ꯃꯥ ꯀꯤꯗꯨꯅ ꯀꯞꯂꯝꯒꯅꯤ꯫ ꯃꯥꯗꯤ ꯑꯩꯉꯣꯟꯗ ꯌꯥꯝ ꯀꯤꯖꯕꯅꯤ꯫ ꯅꯣꯡꯃꯇꯁꯨ ꯃꯁꯥꯅ ꯐꯩꯖꯨꯞ ꯆꯤꯡꯈꯠꯇꯨꯅ ꯀꯥꯡꯒꯜ ꯊꯥꯗꯨꯅ ꯇꯨꯝꯗꯕꯅꯤ꯫ ꯑꯩꯅ ꯃꯥꯕꯨ ꯁꯤꯟꯅꯗꯨꯅ ꯇꯨꯝꯍꯟꯕꯅꯤ꯫ ꯑꯗꯨꯕꯨ ꯑꯩ ꯂꯩꯇ꯭ꯔꯕꯅꯤꯅ ꯃꯥ ꯀꯩꯗꯧꯔꯝꯗꯣꯏꯅꯣ ꯍꯥꯏꯕ ꯑꯩ ꯈꯪꯗꯤꯌꯦ꯫ ꯃꯥ ꯌꯥꯝ ꯀꯞꯄꯝꯒꯅꯤꯌꯦ꯫ ꯃꯥꯗꯤ ꯌꯥꯝꯅꯁꯨ ꯀꯞꯀꯟꯕꯅꯤ꯫ ꯃꯥꯗꯤ ꯑꯩꯒ ꯂꯥꯞꯅꯔꯅꯤ, ꯃꯁꯤꯗ ꯀꯤꯖꯕꯅꯦ ꯃꯍꯥꯛꯇꯤ꯫ ꯃꯍꯥꯛꯇꯤ ꯑꯩꯕꯨ ꯌꯥꯝ ꯈꯝꯕꯟꯖꯕꯅꯦ꯫" ꯋꯥꯐꯝ ꯑꯁꯤꯕꯨ ꯍꯥꯏꯗꯨꯅ ꯂꯤꯛꯂꯥꯏ ꯀꯞꯄꯤ꯫ ꯂꯣꯌꯨꯝꯕꯅ ꯃꯥꯒꯤ ꯅꯨꯄꯤꯕꯨ ꯊꯦꯝꯖꯤꯟꯕꯤ꯫ "ꯂꯤꯛꯂꯥꯏ, ꯇꯣꯛꯑꯁꯤ꯫ ꯃꯁꯤꯗꯤ ꯅꯤꯡꯉꯣꯜ ꯑꯣꯏꯕꯤ ꯈꯨꯗꯤꯡꯃꯛꯀꯤ ꯍꯧꯅꯁꯥꯅꯤ꯫ ꯅꯪꯅ ꯑꯁꯨꯝꯅ ꯁꯨꯝ ꯀꯞꯂꯕꯗꯤ ꯑꯩꯅ ꯍꯦꯟꯅ ꯅꯨꯡꯉꯥꯏꯇꯦꯕ꯫ ꯑꯩ ꯂꯩꯔꯤꯁꯤꯗꯤ꯫ ꯅꯆꯤꯟ ꯅꯅꯥꯎ ꯑꯅꯤꯕꯨ ꯂꯥꯞꯅꯍꯜꯂꯣꯏ꯫ ꯅꯪꯒ ꯂꯩꯁꯤꯒꯕꯨ ꯑꯩꯅ ꯇꯣꯏꯅ ꯑꯗꯨꯃꯛ ꯎꯅꯍꯟꯗꯣꯏꯅꯤ꯫ ꯅꯪ ꯑꯩꯕꯨꯗꯤ ꯀꯩꯁꯨ ꯅꯨꯡꯁꯤꯗꯕ꯭ꯔꯣ ꯂꯤꯛꯂꯥꯏ? ꯅꯣꯡꯃꯇ ꯑꯩꯕꯨ ꯅꯨꯡꯁꯤꯕꯒꯤ ꯋꯥ ꯍꯥꯏꯗ꯭ꯔꯤꯁꯤ ꯀꯩꯒꯤꯅꯣ?" "ꯇꯥ ꯂꯣꯌꯨꯝꯕ, ꯀꯩꯅꯣ ꯅꯪ ꯍꯥꯏꯗꯨꯕꯣ? ꯅꯪꯇꯕꯨ ꯅꯨꯡꯁꯤꯔꯨꯕꯗꯨꯅ ꯅꯠꯇ꯭ꯔꯣ ꯅꯨꯡꯁꯤꯔꯕ ꯏꯄꯥꯝ ꯂꯝꯗꯝ, ꯏꯆꯤꯜ ꯏꯅꯥꯎ, ꯁꯥꯒꯩ ꯅꯥꯇꯩ, ꯃꯈꯣꯏ ꯄꯨꯝꯕꯕꯨ ꯊꯥꯗꯣꯛꯂꯝꯗꯨꯅ ꯅꯪꯅ ꯍꯦꯜꯂꯤ ꯈꯟꯗꯨꯅ ꯅꯪꯒꯤ ꯅꯥꯛꯇ ꯂꯩꯔꯤꯁꯦ? ꯏꯄꯨꯔꯣꯏꯕꯒꯤ ꯅꯨꯡꯁꯤꯕꯅ ꯅꯨꯡꯁꯤꯕ ꯑꯃ, ꯑꯗꯨꯕꯨ ꯇꯝꯍꯧꯔꯕ ꯏꯄꯥꯝ ꯂꯝꯗꯝꯒꯤ ꯅꯨꯡꯁꯤꯕ ꯑꯗꯨꯕꯨꯁꯨ ꯑꯩꯅ ꯀꯥꯎꯊꯣꯛꯄ ꯉꯝꯗꯦ꯫" "ꯂꯤꯛꯂꯥꯏ, ꯅꯪꯅ ꯁꯨꯝꯅ ꯀꯞꯇꯨꯅ ꯂꯩꯕꯁꯦ ꯑꯩꯁꯨ ꯅꯨꯡꯉꯥꯏꯇꯦꯕ꯫ ꯅꯪꯅꯗꯤ ꯑꯩꯒꯤꯗꯃꯛ ꯄꯨꯝꯅꯃꯛ ꯊꯥꯗꯣꯛꯇꯨꯅ ꯂꯥꯛꯄ ꯉꯝꯂꯤꯁꯤꯗꯤ, ꯑꯩꯅꯁꯨ ꯅꯪꯒꯤꯗꯃꯛ ꯅꯤꯡꯕ ꯊꯨꯡꯍꯟꯕ ꯉꯝꯒꯅꯤ꯫ ꯇꯝꯍꯧꯔꯕ ꯅꯪꯒꯤ ꯅꯄꯥꯝ ꯂꯝꯗꯝ ꯑꯃꯗꯤ ꯅꯆꯤꯜ ꯅꯅꯥꯎꯒꯤ ꯅꯨꯡꯁꯤꯕꯒꯤ ꯃꯔꯤꯕꯨ ꯀꯩꯗꯧꯅꯨꯡꯗ ꯑꯩꯅ ꯇꯠꯍꯜꯂꯣꯏ꯫ ꯑꯩꯕꯨ ꯊꯥꯖꯧ ꯂꯤꯛꯂꯥꯏ꯫" "ꯇꯥ ꯂꯣꯌꯨꯝꯕ꯫" ꯂꯤꯛꯂꯥꯏꯅ ꯃꯥꯒꯤ ꯃꯄꯨꯔꯣꯏꯕ ꯑꯣꯏꯔꯤꯕ ꯂꯣꯌꯨꯝꯕꯒꯤ ꯃꯊꯥꯅꯨꯡ ꯑꯗꯨꯗ ꯀꯞꯆꯩ꯫ ꯑꯁꯨꯝꯅ ꯃꯕꯨꯛꯅꯤꯡ ꯑꯗꯨꯕꯨ ꯅꯨꯡꯁꯤꯅ ꯑꯍꯤꯡ ꯑꯗꯨꯃ ꯂꯣꯏꯁꯤꯟꯈ꯭ꯔꯦ꯫